ꯍꯜꯂꯣ꯫ Hello, hello. ꯍꯌꯥ, ꯍꯌꯥ, ꯍꯩ, ꯍꯌꯥ, ꯍꯦ꯫ ꯍꯩꯗꯤ ꯃꯌꯦꯛ ꯇꯔꯨꯛꯅꯤ, ꯍꯌꯥ ꯃꯌꯦꯛꯁꯨ ꯇꯔꯨꯛꯅꯤ, ꯇꯔꯨꯛ ꯑꯅꯤ 12ꯅꯤꯗꯣ꯫ ꯍꯩ, ꯍꯩ, ꯍꯌꯥ, ꯍꯦ, ꯑꯦ꯫ ꯅꯍꯥꯟ ꯅꯣꯡꯃꯁꯨꯅ ꯇꯥꯏꯕꯪ ꯃꯄꯨꯅ ꯖꯤꯅ ꯃꯥꯂꯦꯝ ꯂꯩꯇ꯭ꯔꯤꯉꯩꯗ ꯃꯥꯂꯦꯝ ꯁꯦꯝꯃꯛꯄ, ꯁꯦꯝꯃꯛꯀꯦ, ꯀꯣꯏꯔꯧ ꯂꯩꯇ꯭ꯔꯤꯉꯩꯗ ꯀꯣꯏꯔꯧ ꯁꯦꯝꯒꯦ, ꯇꯥꯏꯕꯪ ꯂꯩꯇ꯭ꯔꯤꯉꯩꯗ ꯇꯥꯏꯕꯪ ꯁꯦꯝꯒꯦ ꯍꯥꯏꯗꯅ, ꯅꯨꯃꯤꯠꯅꯥ ꯊꯥ ꯄꯨꯝꯅꯃꯛꯄꯨ ꯁꯦꯝꯃꯒꯦ, ꯊꯋꯥꯟꯃꯤꯆꯥꯛ ꯄꯨꯝꯅꯃꯛꯄꯨ ꯁꯦꯝꯃꯒꯦ, ꯂꯥꯏ ꯀꯣꯇꯤ 33 ꯃꯨꯛꯇꯕꯨ ꯄꯨꯊꯣꯛꯂꯒꯦꯗꯅ꯫ ꯉꯁꯤꯒꯤ ꯇꯥꯏꯕꯪ ꯃꯄꯨꯔꯦꯜ ꯁꯤꯗꯕꯅ ꯄꯥꯏꯃ ꯅꯨꯡꯗꯥ ꯈꯜꯂꯛꯄꯕꯨ ꯆꯤꯡꯃꯨ ꯈꯣꯌꯨꯝ꯫ ꯅꯍꯥꯟ ꯅꯣꯡꯒꯤ ꯃꯥꯂꯦꯝ ꯂꯩꯁꯦꯝꯂꯣꯟ ꯂꯩꯅꯨꯡ ꯊꯔꯥꯎꯅꯔꯛꯄ ꯌꯥꯋꯥ ꯈꯣꯟꯖꯦꯜ ꯃꯄꯥꯎ ꯈꯣꯟꯗꯤ ꯉꯝꯃꯨ ꯄꯨꯛꯅꯤꯡ ꯈꯥꯡꯅ ꯄꯨꯛꯁꯧꯕ꯫ ꯍꯥꯎꯔꯝꯅꯤꯅꯦ ꯇꯝꯅꯥ ꯂꯧꯈꯣꯡꯅꯗꯤ ꯐꯨꯅꯥ ꯅꯤꯟꯅ ꯀꯥꯎꯅ ꯂꯛꯇ ꯂꯥꯛꯄ ꯄꯨꯛꯇꯤ꯫ ꯁꯩꯍꯧ ꯏꯁꯩꯅ ꯈꯣꯏꯃꯨ ꯈꯣꯟꯊꯥꯡ ꯃꯥꯟꯕ ꯃꯄꯥꯎ ꯈꯣꯟꯖꯦꯜ ꯑꯊꯨꯝꯕꯕꯨꯅ ꯑꯋꯥꯡꯒꯤ ꯀꯧꯕꯨ ꯌꯥꯔꯛꯇꯒꯤ ꯅꯤꯗꯤ ꯊꯣꯛꯂꯛꯄ ꯈꯣꯟꯖꯦꯜꯅꯤꯗꯣ ꯁꯤꯃꯨ ꯈꯣꯌꯨꯝ ꯂꯩꯔꯤ ꯂꯥꯏꯅꯤꯡꯊꯧ꯫ ꯀꯣꯏꯔꯧꯒꯤ ꯑꯋꯥꯡꯕ ꯊꯛꯇꯁꯨ ꯑꯋꯥꯡ ꯌꯥꯝꯅ ꯅꯨꯡꯉꯥꯏꯔꯕ ꯆꯠꯊꯔꯛꯄ ꯉꯁꯤꯒꯤ ꯂꯣꯏꯁꯪꯁꯤꯗ ꯆꯠꯊꯔꯛꯄ ꯍꯨꯝꯅꯤ ꯆꯟꯕ ꯅꯨꯃꯤꯠꯀꯤ ꯅꯨꯡꯉꯥꯏ ꯌꯥꯏꯐꯔꯕ ꯄꯨꯡꯐꯝꯁꯤꯗ ꯉꯁꯤ ꯑꯩꯍꯥꯛꯅ ꯊꯝꯖꯒꯗꯧꯔꯤꯕ ꯉꯁꯤꯒꯤ ꯇꯣꯄꯤꯛ ꯑꯁꯤ ꯍꯤꯟꯗꯨ ꯙꯔꯃꯒ ꯃꯤꯇꯩ ꯂꯥꯏꯅꯤꯡꯒ ꯀꯔꯤ ꯈꯦꯠꯅꯕꯒꯦ ꯍꯥꯏꯕ ꯇꯣꯄꯤꯛ ꯑꯗꯨꯗ ꯃꯇꯦꯛ ꯈꯔꯇꯪ ꯊꯝꯖꯒꯦ꯫ ꯍꯤꯟꯗꯨꯒ ꯃꯤꯇꯩ ꯂꯥꯏꯅꯤꯡꯒ ꯑꯅꯤꯁꯤꯒꯤ ꯈꯦꯠꯅꯕꯁꯤ ꯑꯍꯥꯟꯕꯃꯛꯇꯗ ꯃꯃꯤꯡꯁꯤꯗꯒꯤ ꯑꯗꯨꯝ ꯈꯦꯠꯅꯕ ꯍꯧꯔꯦ꯫ ꯑꯃꯅ ꯍꯤꯟꯗꯨ ꯙꯔꯃ ꯍꯥꯏꯕꯅꯤ, ꯑꯃꯅ ꯃꯤꯇꯩ ꯂꯥꯏꯅꯤꯡ ꯍꯥꯏꯕꯅꯤ꯫ ꯃꯃꯤꯡ ꯑꯁꯤꯗꯒꯤ ꯍꯦꯛ ꯈꯦꯠꯅꯕ ꯑꯗꯨꯝ ꯍꯧꯕꯁꯤꯅ ꯑꯗꯨꯝ ꯂꯣꯏꯐꯥꯎ ꯈꯦꯠꯅꯈ꯭ꯔꯕꯅꯤ꯫ ꯃꯁꯤꯗ ꯑꯩꯈꯣꯏꯅ ꯌꯥꯝꯅ ꯅꯤꯡꯉꯝꯖꯗ꯭ꯔꯤꯕ, ꯑꯩꯈꯣꯏꯅ ꯌꯥꯝꯅ ꯄꯨꯛꯅꯤꯡꯗ ꯄꯦꯟꯖꯗꯕ ꯑꯃ ꯐꯪꯉꯤꯕꯁꯤꯅ, ꯉꯁꯤꯒꯤ ꯍꯤꯟꯗꯨꯒꯤ ꯏꯄꯥꯛꯇ ꯂꯨꯞꯇꯨꯅ ꯂꯩꯈ꯭ꯔꯕ ꯑꯍꯜ ꯂꯃꯟꯁꯤꯡ ꯀꯌꯥꯅ ꯑꯩꯈꯣꯏꯒꯤꯁꯤꯅ ꯃꯍꯦꯜꯂꯦ ꯍꯥꯏꯕꯒꯤ ꯋꯥꯈꯜꯗ, ꯃꯤꯇꯩ ꯂꯥꯏꯅꯤꯡꯒꯤ ꯑꯣꯏꯕ, ꯃꯤꯇꯩ ꯂꯤꯆꯠꯀꯤ ꯑꯣꯏꯕ ꯋꯥꯈꯜꯂꯣꯟꯗ ꯆꯥꯗ 2 ꯐꯥꯎꯕ ꯊꯝꯕꯤꯗꯕ, ꯃꯥꯒꯤ ꯍꯤꯟꯗꯨꯒꯤ ꯆꯠꯅꯕꯤ, ꯍꯤꯟꯗꯨꯒꯤ ꯍꯧꯅꯕꯤ ꯃꯇꯨꯡ ꯏꯟꯗꯅ ꯑꯗꯨꯝ ꯆꯠꯈꯤꯕꯗꯨꯅ ꯃꯤꯇꯩ ꯃꯔꯣꯟ ꯉꯥꯡꯉꯤ ꯍꯥꯏꯕꯗꯨꯇ ꯉꯥꯏꯔꯕ, ꯑꯇꯩꯗꯤ ꯀꯔꯤꯝꯇ ꯌꯥꯎꯗꯕ꯫ ꯃꯤꯇꯩ ꯑꯣꯏꯅ ꯄꯣꯛꯆꯔꯝꯕꯒꯤ ꯃꯤꯇꯩꯂꯣꯟ ꯉꯥꯡꯕꯗꯨꯇꯅꯤ, ꯑꯇꯩꯗꯤ ꯀꯔꯤꯝꯇ ꯌꯥꯎꯗꯅ ꯍꯤꯟꯗꯨꯒꯤ ꯏꯄꯥꯛꯇ ꯂꯨꯞꯇꯨꯅ ꯂꯩꯕ ꯑꯩꯈꯣꯏꯒꯤ ꯈꯨꯟꯅꯥꯏꯁꯤꯒꯤ ꯃꯅꯨꯡꯗ ꯃꯁꯤꯡ ꯌꯥꯝꯅ ꯂꯩꯈꯤꯕ, ꯃꯁꯤꯅꯤ ꯑꯩꯈꯣꯏꯅ ꯋꯥꯔꯤꯕꯁꯤ꯫ ꯍꯥꯏꯕꯗꯤ ꯂꯨꯈ꯭ꯔꯕ ꯍꯤꯟꯗꯨꯒꯤ ꯏꯔꯩꯅꯨꯡꯗ ꯂꯨꯞꯇꯨꯅ ꯂꯩꯈ꯭ꯔꯕꯁꯤꯡꯗꯨ ꯑꯩꯈꯣꯏꯅ ꯀꯔꯝꯕ ꯄꯥꯝꯕꯩ ꯁꯤꯖꯤꯟꯅꯔꯒ ꯑꯗꯨꯒꯨꯝꯕ ꯃꯤꯑꯣꯏꯁꯤꯡ ꯑꯗꯨꯕꯨ ꯆꯤꯡꯈꯠꯄ ꯉꯝꯒꯗꯒꯦ ꯍꯥꯏꯕꯁꯤ ꯈꯟꯕꯗ ꯋꯥꯈꯜꯅ ꯂꯥꯝꯕ ꯐꯪꯗꯕ, ꯈꯟꯕꯗ ꯋꯥꯅ ꯊꯣꯛꯄ ꯃꯇꯥꯡ ꯑꯗꯨ ꯑꯣꯏꯔꯤꯕꯅꯤ꯫ ꯀꯔꯤꯒꯤꯅꯣ ꯍꯥꯏꯔꯒꯗꯤ, ꯏꯄꯥꯛ ꯑꯗꯨꯗ, ꯏꯔꯩ ꯑꯗꯨꯗ ꯂꯨꯞꯇꯨꯅ ꯂꯩꯔꯤꯕꯁꯤꯡꯗꯨꯅ ꯈꯖꯤꯛꯇꯪ ꯃꯁꯥ ꯃꯁꯥꯅ ꯒ꯭ꯌꯥꯟ ꯇꯥꯗꯅ, "ꯑꯩꯈꯣꯏꯕꯨ ꯆꯤꯡꯈꯠꯄꯤꯌꯨ, ꯑꯩꯈꯣꯏꯕꯨ ꯒ꯭ꯌꯥꯟ ꯄꯤꯕꯤꯌꯨ, ꯑꯩꯈꯣꯏꯁꯨ ꯈꯪꯖꯒꯦ" ꯍꯥꯏꯕ ꯃꯥꯒꯤ ꯃꯤꯑꯣꯏ ꯍꯥꯏꯔꯤꯕ ꯃꯁꯥ ꯃꯁꯥꯒꯤ ꯋꯥꯈꯜ ꯑꯗꯨꯗꯒꯤ ꯐꯥꯎꯔꯛꯇꯅ ꯈꯣꯜꯂꯥꯎ ꯑꯃ ꯂꯥꯛꯄ ꯇꯥꯔꯒꯗꯤ ꯆꯤꯡꯈꯠꯄꯁꯤ ꯏꯂꯥꯏ ꯂꯥꯏꯕ꯫ ꯂꯨꯔꯤꯕꯗꯤ ꯉꯥꯡꯅꯔꯨꯔꯒ ꯃꯣꯏꯗꯨꯅ ꯍꯦꯟꯅ ꯆꯨꯝꯕ, ꯑꯩꯈꯣꯏ ꯆꯨꯝꯅ ꯆꯠꯆꯔꯤꯁꯤꯅ ꯑꯔꯥꯟꯕꯗ ꯁꯤꯔꯛꯄ꯫ ꯃꯁꯤꯅꯤ ꯌꯥꯝ ꯂꯨꯔꯤꯁꯤ꯫ ꯃꯗꯨ ꯁꯦꯡꯅꯗꯤ ꯑꯩꯈꯣꯏꯅ ꯋꯥꯔꯧꯅꯤꯡꯉꯥꯏꯗꯤ ꯑꯣꯏꯗꯦ, ꯋꯥꯔꯧꯕꯁꯨ ꯂꯩꯇꯦ꯫ ꯃꯗꯨ ꯑꯩꯈꯣꯏꯅ ꯈꯪꯗꯕꯗꯒꯤ ꯍꯥꯏꯕꯅꯤ ꯍꯥꯏꯅ ꯑꯩꯈꯣꯏꯅ ꯂꯧꯏ꯫ ꯃꯔꯝꯗꯤ ꯑꯩꯈꯣꯏꯅ ꯈꯟꯅꯗꯨꯅ ꯌꯦꯡꯁꯤ꯫ ꯏꯪ 1716-7 ꯑꯗꯨꯋꯥꯏꯗꯒꯤ ꯑꯩꯈꯣꯏꯅ ꯔꯥꯃꯥꯟꯗꯤ ꯙꯔꯃ ꯂꯧꯗꯨꯅ ꯂꯥꯛꯈꯤꯕꯅꯤ꯫ ꯉꯁꯤ ꯐꯥꯎꯒꯤ ꯃꯇꯝꯁꯤꯗ ꯆꯥꯎꯔꯥꯛꯅ ꯆꯍꯤ 300ꯂꯣꯝ ꯁꯨꯔꯛꯂꯦ ꯍꯥꯏꯕ ꯌꯥꯔꯦ꯫ ꯆꯍꯤ 300 ꯆꯨꯞꯅ ꯂꯥꯏꯆꯨꯈꯤꯕ ꯄꯣꯠ ꯑꯃ ꯑꯣꯏꯕꯅ, ꯄꯣꯠꯁꯤ ꯇꯔꯥꯏ ꯇꯔꯥꯏꯅ ꯍꯦꯛ ꯀꯣꯛꯊꯣꯛꯄꯗꯤ, ꯏꯟꯊꯣꯛꯈꯤꯕꯗꯤ ꯌꯥꯔꯔꯣꯏꯗꯕ, ꯃꯥꯡꯍꯟꯕ ꯌꯥꯔꯔꯣꯏꯗꯕ ꯑꯗꯨꯒꯨꯝꯕ ꯄꯣꯠꯁꯛ ꯑꯃꯅꯤ꯫ ꯑꯗꯨꯝ ꯑꯣꯏꯅꯃꯛ, ꯃꯇꯝ ꯀꯨꯏꯅ ꯐꯦꯡꯗꯗꯅ ꯊꯝꯃꯨꯕ ꯀꯣꯟ, ꯀꯣꯜꯍꯤꯡꯅ ꯃꯛꯁꯟꯈ꯭ꯔꯕꯗꯨ ꯂꯪꯅꯕ ꯍꯣꯠꯅꯕꯗ ꯅꯣꯡꯃ ꯐꯦꯡꯕ, ꯅꯤꯅꯤ ꯐꯦꯡꯕ, ꯍꯨꯝꯅꯤ ꯐꯦꯡꯕꯅꯗꯤ ꯂꯪꯉꯨ ꯍꯥꯏꯕ ꯌꯥꯗꯦ꯫ ꯃꯁꯤ ꯃꯇꯝ ꯈꯔ ꯅꯣꯡꯃꯒꯤ ꯂꯦꯞꯇꯅ ꯐꯦꯡꯕ ꯇꯥꯏ꯫ ꯇꯠꯇꯅ ꯐꯦꯡꯉꯒꯗꯤ ꯍꯥꯟꯅꯒꯤ ꯀꯣꯜ ꯑꯗꯨꯒꯤ ꯆꯞ ꯆꯥꯕ ꯃꯥꯒꯤ ꯃꯉꯥꯜ ꯑꯗꯨ ꯊꯣꯛꯂꯛꯀꯅꯤ, ꯀꯣꯜ ꯑꯃꯅ ꯂꯪꯐꯝ ꯊꯣꯛꯄꯗꯨ ꯂꯪꯉꯛꯀꯅꯤ꯫ ꯑꯗꯨꯅ ꯐꯦꯡꯕꯗꯤ ꯃꯇꯝ ꯈꯔ ꯆꯪꯕ ꯇꯥꯏ꯫ ꯃꯁꯤꯅꯤ ꯑꯩꯈꯣꯏꯅ ꯍꯧꯖꯤꯛ ꯈꯟꯅꯒꯗꯧꯔꯤꯕꯁꯤ꯫ ꯑꯩꯈꯣꯏꯅ ꯊꯝꯖꯅꯤꯡꯉꯤꯕꯗꯤ, ꯃꯌꯥꯝꯗ ꯍꯥꯏꯖꯅꯤꯡꯉꯤꯕ, ꯊꯝꯖꯅꯤꯡꯉꯤꯕ ꯋꯥꯈꯜꯂꯣꯟꯗꯤ, ꯍꯤꯟꯗꯨꯏꯖꯝ ꯑꯣꯏꯔꯕ ꯔꯥꯃꯥꯟꯗꯤ ꯆꯠꯄꯁꯨ ꯑꯣꯏꯁꯅꯨ, ꯅꯠꯇ꯭ꯔꯒ ꯒꯧꯔꯥꯡꯒ ꯙꯔꯃꯕꯨ ꯆꯠꯄ ꯃꯤꯁꯨ ꯑꯣꯏꯁꯅꯨ, ꯑꯗꯨꯒꯨꯝꯕ ꯍꯤꯟꯗꯨꯒꯤ ꯏꯄꯥꯛꯇ ꯂꯨꯞꯇꯨꯅ ꯂꯩꯔꯕꯁꯤꯡꯗꯨꯒꯤ ꯌꯨꯝꯊꯣꯡ ꯈꯨꯗꯤꯡꯃꯛꯇ ꯁꯅꯥꯃꯍꯤꯒꯤ ꯈꯨꯕꯝꯗꯤ ꯑꯗꯨꯃꯛ ꯉꯁꯤꯁꯨ ꯌꯥꯔꯤ꯫ ꯂꯩꯃꯔꯦꯟ ꯈꯨꯕꯝ, ꯑꯄꯣꯛꯄ ꯈꯨꯕꯝ ꯍꯥꯏꯕ ꯂꯥꯏꯐꯝ ꯑꯍꯨꯝꯁꯤꯗꯤ ꯇꯥꯏꯕꯪ ꯌꯨꯝꯊꯣꯡ ꯃꯤꯇꯩ ꯈꯨꯟꯅꯥꯏꯆꯥ ꯄꯨꯝꯅꯃꯛꯀꯤ ꯌꯨꯝꯊꯣꯡꯗ ꯉꯁꯤꯁꯨ ꯂꯩ꯫ ꯃꯁꯤꯗꯤ ꯒꯧꯔꯥ ꯍꯥꯏꯕ ꯂꯩꯇ꯭ꯔꯦ, ꯍꯤꯟꯗꯨ ꯍꯥꯏꯕ ꯂꯩꯇ꯭ꯔꯦ, ꯃꯤꯇꯩ ꯍꯥꯏꯕ ꯂꯩꯇ꯭ꯔꯦ꯫ ꯁꯅꯥꯃꯍꯤ ꯌꯨꯝꯂꯥꯏ ꯍꯥꯏꯕꯁꯤꯗꯤ ꯃꯤꯄꯨꯝ ꯈꯨꯗꯤꯡꯃꯛꯅ ꯂꯥꯠꯂꯤ꯫ ꯈꯟꯊꯔꯨꯔꯒꯗꯤ ꯌꯥꯝꯅ ꯒ꯭ꯌꯥꯟ ꯇꯥꯕ ꯌꯥꯕꯅꯤ꯫ ꯑꯩꯈꯣꯏꯅ ꯍꯤꯟꯗꯨꯏꯖꯝ ꯑꯣꯏꯈ꯭ꯔꯕꯁꯨ, ꯂꯥꯏꯅꯤꯡ ꯂꯥꯏꯁꯣꯟ ꯃꯤꯉꯣꯟꯗ, ꯃꯤꯒꯤ ꯃꯔꯣꯟꯗ ꯁꯣꯟꯈ꯭ꯔꯕꯁꯨ, ꯏꯃꯨꯡꯁꯤꯗ ꯏꯄꯥ ꯏꯄꯨꯅ ꯊꯝꯕꯤꯔꯝꯕ, ꯏꯄꯥ ꯏꯄꯨ ꯍꯥꯛꯇꯛꯇꯒꯤ ꯆꯠꯅꯔꯛꯄ ꯂꯥꯏ ꯑꯃꯗꯤ ꯑꯩꯈꯣꯏꯒ ꯁꯥꯒꯣꯟꯅꯔꯤ ꯍꯥꯏꯕꯁꯦ, ꯑꯩꯈꯣꯏꯅ ꯃꯁꯤ ꯋꯥꯈꯜ ꯈꯟꯕ ꯉꯝꯃꯒꯗꯤ ꯌꯥꯝ ꯂꯥꯏꯅ ꯑꯩꯈꯣꯏꯒꯤ ꯃꯝꯃꯨꯔꯕ, ꯑꯃꯨꯕ ꯐꯤꯖꯪꯅ ꯀꯨꯞꯁꯜꯂꯨꯔꯕ, ꯃꯌꯦꯛ ꯂꯥꯔꯕ ꯃꯤꯇꯩ ꯂꯥꯏꯅꯤꯡꯁꯤ ꯏꯃꯨꯡꯗꯨꯗ ꯂꯤꯡꯉꯤꯕ ꯂꯥꯏꯒꯤ ꯈꯨꯕꯝꯗꯨꯅ ꯃꯔꯝ ꯑꯣꯏꯗꯅ ꯅꯤꯡꯁꯤꯡꯕꯗ ꯂꯥꯏꯅ ꯊꯣꯛꯄ ꯌꯥꯕ, ꯈꯪꯅꯅꯕ ꯊꯤꯔꯛꯄꯗ ꯏꯂꯥꯏ ꯂꯥꯏꯅ ꯐꯪꯕ ꯌꯥꯕꯒꯤ ꯂꯝꯕꯤꯗꯤ ꯆꯥꯎꯅ ꯂꯩꯔꯤꯕꯅꯤ꯫ ꯑꯗꯨꯕꯨ ꯂꯥꯏꯆꯨꯕꯁꯤꯅ ꯍꯦꯟꯃꯟꯈꯤꯕꯗꯒꯤ ꯈꯪꯅ ꯈꯪꯅ ꯎꯅ ꯎꯅ ꯃꯗꯨ ꯈꯜꯂꯨꯕ ꯇꯧꯗ꯭ꯔꯦ, ꯊꯤꯒꯦ ꯍꯥꯏꯅꯁꯨ ꯈꯜꯂꯨꯗ꯭ꯔꯦ꯫ ꯈꯜꯂꯨꯗꯕꯅ, ꯊꯤꯔꯨꯗꯕꯅ ꯃꯤꯇꯩꯒꯤ ꯐꯖꯈ꯭ꯔꯕ ꯏꯅꯥꯠ ꯂꯥꯏꯅꯤꯡ ꯂꯥꯏꯁꯣꯟꯁꯤ ꯇꯨꯡꯑꯣꯏꯅꯔꯝꯂꯒ ꯃꯤꯒꯤ ꯃꯤꯇꯧ ꯇꯝꯕ, ꯃꯤꯒꯤ ꯆꯠꯅꯕꯤꯗ ꯌꯨꯝꯐꯝ ꯑꯣꯏꯗꯅ, ꯃꯤꯒꯤ ꯃꯔꯣꯟꯅ ꯁꯣꯟꯕ, ꯃꯤꯒꯤ ꯃꯔꯣꯟꯅ ꯁꯛꯄ, ꯑꯗꯨꯅ ꯑꯩꯈꯣꯏꯒꯤ ꯑꯊꯣꯏꯕ ꯑꯣꯏꯔꯦ, ꯃꯥꯂꯦꯝꯁꯤꯗ ꯍꯤꯟꯗꯨꯗꯒꯤ ꯍꯦꯟꯕ ꯑꯃ ꯂꯩꯇ꯭ꯔꯦ ꯍꯥꯏꯕ ꯋꯥꯈꯜ ꯑꯗꯨꯅ ꯃꯤ ꯃꯤꯗꯨꯒꯤ ꯃꯁꯥꯗ ꯆꯨꯁꯟꯈꯤꯕꯗꯒꯤ ꯑꯩꯈꯣꯏꯒꯤ ꯏꯅꯥꯠ ꯂꯥꯏꯅꯤꯡ ꯂꯥꯏꯁꯣꯟꯁꯤ ꯉꯁꯤ ꯃꯌꯦꯡ ꯇꯥꯔꯛꯂꯤꯕꯅꯤ꯫ ꯀꯁꯥꯔ ꯂꯝꯗꯝꯗ ꯂꯩꯕ ꯑꯍꯜ ꯂꯃꯟꯁꯤꯡꯒ ꯐꯝꯃꯤꯟꯅꯕꯗ ꯑꯍꯟꯁꯤꯡꯅ ꯍꯥꯏꯔꯛꯄ ꯋꯥ ꯃꯌꯥꯝ ꯑꯃ ꯑꯩꯈꯣꯏ ꯇꯥꯕ ꯐꯪꯉꯤ꯫ ꯖꯒꯠ ꯁꯪꯁꯥꯔꯁꯤꯗ ꯍꯤꯟꯗꯨ ꯙꯔꯃꯗꯒꯤ ꯍꯦꯟꯅ ꯐꯖꯕ ꯀꯔꯤ ꯂꯩ? ꯃꯁꯤꯗꯒꯤ ꯍꯦꯟꯕ ꯑꯃ ꯂꯩꯇ꯭ꯔꯕꯅꯤ꯫ ꯙꯔꯃ, ꯙꯔꯃ ꯍꯥꯏꯗꯅ ꯂꯩꯔꯤꯕ ꯄꯨꯝꯅꯃꯛꯀꯤ ꯃꯅꯨꯡꯗꯒꯤ ꯍꯤꯟꯗꯨ ꯍꯥꯏꯕꯁꯤꯅ ꯄꯨꯝꯅꯃꯛꯀꯤ ꯑꯊꯣꯏꯕꯅꯤ ꯀ ꯍꯥꯏꯗꯅ ꯍꯥꯏꯔꯛꯄ ꯑꯍꯜ ꯂꯃꯟꯁꯤꯡ ꯃꯌꯥꯝ ꯑꯃ ꯑꯩꯈꯣꯏ ꯊꯦꯡꯅꯔꯛꯏ꯫ ꯃꯗꯨ ꯉꯝꯅꯅꯕ ꯑꯍꯟꯁꯤꯡꯗꯨꯒ ꯌꯩꯍꯠꯇꯅ ꯌꯦꯠꯅꯕ ꯇꯥꯔꯒꯗꯤ ꯈꯠꯅꯕ ꯇꯥꯔꯛꯏ꯫ ꯄꯣꯠꯁꯤꯗꯤ ꯈꯠꯅꯔꯒꯗꯤ ꯊꯣꯛꯄ ꯌꯥꯕ ꯄꯣꯠ ꯅꯠꯇꯕꯅꯤꯅ꯫ ꯑꯗꯨꯒ ꯉꯥꯏꯍꯥꯛ ꯄꯨꯡ ꯑꯃ ꯄꯨꯡꯈꯥꯏ ꯑꯃ ꯐꯝꯃꯤꯟꯅꯕꯗ ꯑꯗꯨꯛ ꯊꯤꯅ ꯂꯥꯏꯆꯨꯈ꯭ꯔꯕꯗꯨ ꯀꯣꯛꯍꯟꯕ ꯉꯝꯕꯒꯤ ꯈꯨꯗꯣꯡꯆꯥꯕꯗꯨ ꯂꯩꯇꯕꯅ, ꯑꯩꯈꯣꯏꯅ ꯍꯥꯏꯅꯤꯡꯕ, ꯄꯥꯎꯈꯨꯝ ꯄꯤꯅꯤꯡꯕ ꯀꯌꯥ ꯂꯩꯔꯒꯁꯨ, ꯑꯗꯨꯃꯥꯏꯅ ꯍꯥꯏꯕꯤꯔꯛꯄ ꯑꯍꯜ ꯂꯃꯟꯁꯤꯡꯗꯨꯗ ꯑꯩꯈꯣꯏ ꯃꯇꯤꯛ ꯆꯥꯕ ꯄꯥꯎꯈꯨꯝ ꯄꯤꯔꯝꯗꯦ꯫ ꯑꯩꯈꯣꯏꯅ ꯇꯦꯟꯇꯛꯅ ꯋꯥꯐꯝ ꯈꯔꯗꯤ ꯊꯝꯃꯤ꯫ ꯑꯩꯈꯣꯏꯒꯤ ꯏꯇꯣꯟꯅ ꯄꯣꯛꯄꯤꯔꯛꯄꯗ, ꯏꯄꯟꯅ ꯄꯣꯛꯄꯤꯔꯛꯄ ꯃꯇꯝꯗ ꯃꯤꯇꯩ ꯍꯥꯏꯕ ꯁꯥꯒꯩꯗꯨꯗ ꯄꯣꯛꯂꯛꯄꯅꯤ꯫ ꯕꯪꯒꯥꯂꯤ ꯃꯔꯣꯟꯅ ꯃꯥ ꯍꯥꯏ, ꯏꯪꯒ꯭ꯔꯦꯖꯤꯅ ꯃꯥꯗꯔ ꯍꯥꯏ, ꯑꯩꯈꯣꯏꯅ ꯏꯃꯥ ꯀꯧꯔꯤ꯫ ꯑꯩꯈꯣꯏ ꯏꯇꯣꯟꯈꯣꯏꯁꯨ ꯏꯃꯥ ꯍꯥꯏꯅ ꯑꯗꯨꯝ ꯃꯥꯜꯂꯤ꯫ ꯑꯗꯨꯅ ꯏꯃꯥ ꯍꯥꯏꯕ ꯅꯨꯡꯁꯤꯈ꯭ꯔꯕ ꯃꯤꯡꯒꯧꯗꯨ ꯏꯇꯣꯟꯒꯤ ꯂꯥꯏꯌꯦꯡꯗꯨꯅ ꯀꯧꯕꯤꯔꯤꯕꯅꯤꯅ, ꯏꯃꯥꯒꯤ ꯅꯨꯡꯁꯤꯕ ꯃꯤꯡꯂꯦꯟꯗꯨꯃꯗꯤ ꯊꯥꯗꯣꯛꯄꯤꯅꯨ, ꯑꯩꯈꯣꯏ ꯑꯇꯩ ꯑꯃꯨꯛ ꯍꯥꯏꯖꯅꯤꯡꯉꯥꯏ ꯂꯩꯇꯦ ꯀ ꯍꯥꯏꯔꯒ ꯇꯦꯟꯅ ꯍꯥꯏꯔꯝꯃꯒ, ꯈꯪꯕ ꯌꯥꯔꯒꯅ ꯈꯪꯍꯧꯔꯁꯅꯨ, ꯈꯪꯗ꯭ꯔꯒꯅ ꯃꯪꯗ ꯇꯥꯕꯗꯧꯅ ꯑꯗꯨꯝ ꯂꯩꯍꯧꯔꯁꯅꯨ ꯍꯥꯏꯅ ꯊꯝꯃꯝꯕꯅꯤ꯫ ꯀꯔꯤꯒꯤꯅꯣ ꯍꯥꯏꯔꯒꯗꯤ ꯃꯣꯏꯒ ꯐꯝꯃꯤꯟꯅꯕꯒꯤ, ꯈꯟꯅꯃꯤꯟꯅꯕꯒꯤ ꯃꯇꯝꯗꯨ ꯐꯪꯗꯕꯅ꯫ ꯑꯩꯈꯣꯏꯅ ꯈꯜꯂꯤ ꯃꯇꯝ ꯃꯇꯝꯗ ꯑꯗꯨꯒꯨꯝꯕ ꯑꯍꯜ ꯂꯃꯟꯁꯤꯡꯁꯤ ꯅꯤꯅꯤ ꯑꯃ ꯍꯨꯝꯅꯤ ꯑꯃ ꯐꯝꯃꯤꯟꯅꯗꯅ ꯃꯣꯏꯗ ꯑꯦꯋꯥꯔꯅꯦꯁ ꯄꯤꯗꯅ ꯈꯟꯅ ꯅꯩꯅꯕꯒꯤ ꯇꯥꯡꯀꯛ ꯑꯃ ꯂꯧꯗꯅ ꯑꯋꯥꯠꯄ ꯑꯍꯦꯟꯕ ꯂꯧꯁꯤꯡ ꯄꯤꯊꯣꯛ ꯄꯤꯁꯤꯟ ꯇꯧꯅꯗꯅ ꯑꯍꯜ ꯂꯃꯟꯁꯤꯡꯁꯤꯒ ꯑꯣꯔ ꯂꯝꯗꯝꯗꯨꯒꯤ ꯄ꯭ꯔꯖꯥ ꯃꯤꯌꯥꯝꯒ ꯄꯨꯟꯅ ꯐꯝꯃꯤꯟꯅꯗꯅ ꯋꯥꯈꯜꯂꯣꯟꯁꯤ ꯐꯥꯎꯗꯣꯛ ꯐꯥꯎꯖꯤꯟ ꯇꯧꯅꯕ, ꯅꯣꯂꯦꯖ ꯁꯤꯌꯥꯔ ꯇꯧꯅꯕ, ꯃꯗꯨꯒꯤ ꯇꯉꯥꯏ ꯐꯗꯕ ꯊꯕꯛꯇꯨ ꯑꯩꯈꯣꯏꯒꯤ ꯃꯥꯡꯁꯤꯗ ꯇꯥꯅ ꯂꯩꯔꯕꯅꯤ꯫ ꯑꯗꯨ ꯑꯩꯈꯣꯏꯁꯨ ꯃꯗꯨ ꯉꯛꯇ ꯁꯨꯔꯒ ꯍꯤꯡꯕꯗꯤ ꯅꯠꯇꯕꯅꯤꯅ, ꯃꯗꯨꯃꯛꯅ ꯑꯩꯒꯤ ꯊꯕꯛ ꯑꯃ ꯑꯣꯏꯅ ꯂꯩꯇꯕꯅꯤꯅ, ꯑꯇꯣꯞ ꯑꯇꯣꯞꯄ ꯊꯕꯛ ꯀꯌꯥ ꯑꯃꯁꯨ ꯃꯥꯡꯗ ꯇꯥꯔꯤꯕꯅꯤꯅ, ꯑꯃꯁꯨ ꯑꯃꯁꯨ ꯁꯣꯏꯗꯅꯕ ꯍꯣꯠꯅꯔꯛꯄꯗ ꯍꯥꯏꯔꯤꯕꯗꯨ ꯄꯨꯛꯅꯤꯡꯅ ꯅꯤꯡꯖꯔꯒꯁꯨ, ꯇꯧꯒꯦ ꯍꯥꯏꯅ ꯈꯟꯕ ꯂꯩꯈ꯭ꯔꯒꯁꯨ ꯍꯦꯛꯇ ꯄꯥꯡꯊꯣꯛꯎꯕ ꯉꯝꯗꯦ꯫ ꯃꯇꯝ ꯀꯨꯏꯅ ꯈꯟꯗꯅ ꯂꯥꯛꯄꯅꯤ꯫ ꯁꯨꯃꯥꯏꯅ ꯑꯩꯈꯣꯏꯒꯤ ꯃꯌꯥꯝꯁꯤ ꯄꯨꯟꯅ ꯐꯝꯃꯤꯟꯅꯔꯒ ꯃꯌꯥꯝꯗ ꯑꯩꯈꯣꯏꯒꯤ ꯑꯦꯋꯥꯔꯅꯦꯁ ꯄꯤꯗꯅ, ꯃꯌꯥꯝꯁꯤꯒ ꯐꯝꯃꯤꯟꯅꯗꯅ ꯑꯩꯈꯣꯏꯒꯤ ꯅꯣꯂꯦꯖꯁꯤ ꯁꯤꯌꯥꯔ ꯇꯧꯃꯤꯟꯅꯗꯅ, ꯑꯈꯪ ꯈꯪꯗ ꯄꯨꯝꯅꯃꯛ ꯅꯩꯅꯗꯅ, ꯑꯩꯅ ꯉꯥꯡꯉꯤꯕꯗꯨꯒꯤ ꯃꯅꯨꯡꯗ ꯑꯔꯥꯟ ꯑꯍꯨꯏ ꯀꯌꯥ ꯌꯥꯎꯔꯒꯁꯨ, ꯑꯈꯪ ꯑꯍꯩ ꯇꯥꯕꯤꯔꯤꯕꯁꯤꯡꯗꯨꯒꯤ ꯃꯥꯏꯀꯩꯗꯒꯤ, ꯇꯥꯗꯅ ꯃꯥꯃꯅ ꯉꯥꯡꯕꯤꯔꯤꯕꯗꯨ ꯑꯗꯨ ꯐꯥꯎꯗꯤ ꯐꯖꯩ, ꯑꯗꯨꯃꯗꯤ ꯈꯤꯇꯪ ꯁꯣꯏꯔ ꯃꯥꯜꯂꯦꯀ ꯍꯥꯏꯗꯅ ꯃꯦꯟꯈꯠꯄꯤꯔꯛꯄ, ꯃꯗꯨꯗ ꯑꯩꯒꯤꯁꯨ ꯂꯧꯁꯤꯡ ꯑꯣꯏꯍꯧꯕ, ꯑꯩꯈꯣꯏꯅ ꯉꯥꯡꯖꯗꯧꯔꯤꯁꯤ, ꯉꯥꯡꯖꯔꯤꯕꯁꯤ ꯁꯦꯡꯅ ꯃꯌꯥꯝꯗ ꯀ꯭ꯂꯥꯁ ꯇꯧꯗꯅ ꯇꯥꯛꯄꯤ ꯇꯝꯕꯤꯕ ꯅꯠꯇꯦ꯫ ꯑꯩꯅ ꯈꯪꯖꯕꯗꯨ ꯃꯌꯥꯝꯗ ꯐꯣꯡꯗꯣꯛꯑꯒ, ꯃꯌꯥꯝꯗꯨꯅ ꯇꯥꯕꯤꯔꯒ, ꯇꯥꯔꯤꯕ ꯋꯥꯍꯩꯗꯨꯒꯤ ꯃꯇꯨꯡ ꯏꯟꯅꯅ ꯃꯗꯨꯃꯗꯤ ꯈꯤꯇꯪ ꯁꯣꯏꯔ ꯃꯥꯜꯂꯦ, ꯃꯁꯤꯃꯗꯤ ꯈꯤꯇꯪ ꯆꯤꯡꯅꯩꯒ ꯍꯥꯏꯕꯅꯆꯤꯡꯕ ꯋꯥꯈꯜꯂꯣꯟ ꯊꯝꯕꯤꯔꯛꯇꯅ, ꯑꯩꯈꯣꯏꯗꯁꯨ ꯌꯥꯝꯅ ꯀꯥꯟꯅꯕ ꯄꯔꯥ ꯑꯃ ꯑꯣꯏꯖꯅꯕꯒꯤ ꯋꯥꯈꯜꯂꯣꯟꯅꯤ ꯑꯩꯈꯣꯏꯅ ꯊꯝꯖꯔꯤꯁꯤ꯫ ꯑꯗꯨꯅ ꯑꯩꯅ ꯉꯥꯡꯉꯤꯁꯤꯃꯛꯅ ꯃꯌꯥꯝ ꯄꯨꯝꯅꯃꯛꯇ ꯄꯔꯥ ꯑꯣꯏꯕꯤꯌꯨ, ꯃꯁꯤꯅ ꯑꯔꯦꯞꯄꯅꯤ, ꯃꯁꯤꯃꯛ ꯆꯠꯀꯗꯕꯅꯤ ꯍꯥꯏꯕꯗꯨ ꯅꯠꯇꯦ꯫ ꯑꯩꯅ ꯊꯝꯖꯔꯤꯕ, ꯑꯩꯅ ꯉꯥꯡꯖꯔꯤꯕ, ꯍꯥꯏꯖꯔꯤꯕ ꯃꯌꯥꯝꯁꯤ ꯇꯥꯕꯤꯔꯒ ꯃꯁꯤꯗꯒꯤ ꯑꯋꯥꯠꯄꯗꯨ ꯍꯥꯞꯀꯠꯄꯤꯌꯨ, ꯑꯍꯦꯟꯕꯗꯨꯅ ꯂꯧꯊꯣꯛꯄꯤꯔꯒ ꯃꯆꯤ ꯑꯣꯏꯕꯁꯤꯡꯗꯨ ꯂꯧꯈꯠꯄꯤꯗꯅ ꯑꯩꯈꯣꯏ ꯑꯆꯨꯝꯕ ꯂꯝꯕꯤ ꯂꯝꯗꯥꯡ ꯑꯃꯗ ꯄꯨꯟꯅ ꯆꯠꯃꯤꯟꯅꯁꯤ ꯍꯥꯏꯕ ꯋꯥꯈꯜꯂꯣꯟꯗꯨꯅꯤ ꯑꯩꯈꯣꯏꯅ ꯉꯁꯤ ꯊꯝꯖꯅꯤꯡꯉꯤꯕꯁꯤ꯫ ꯑꯗꯨꯅ ꯑꯁꯤꯒꯨꯝꯕ ꯂꯨꯔꯕ ꯇꯥꯡꯀꯛꯁꯤꯗ ꯑꯩꯈꯣꯏ ꯃꯁꯦꯟ ꯅꯥꯛꯄꯛ ꯇꯥꯟꯅꯗꯅ, ꯃꯥꯅ ꯍꯤꯟꯗꯨꯅꯤ, ꯃꯥꯅ ꯃꯤꯇꯩꯅꯤ ꯀ ꯍꯥꯏꯗꯅ ꯃꯨꯛꯅꯗꯅ ꯂꯩꯔꯒꯗꯤ ꯑꯩꯈꯣꯏ ꯆꯥꯎꯈꯠ ꯂꯝꯗꯥꯡꯗ ꯆꯪꯁꯤꯟꯕꯁꯤ ꯌꯥꯝꯅ ꯂꯨꯏ꯫ ꯑꯩꯈꯣꯏ ꯍꯧꯖꯤꯛ ꯃꯥꯟꯅꯕꯒꯤ ꯃꯊꯧꯅꯤ꯫ ꯑꯗꯨꯅ ꯖꯅꯅꯦꯇꯥ ꯏꯔꯥꯕꯣꯠꯅ ꯃꯥꯅ ꯏꯕ ꯏꯁꯩ ꯑꯃꯗ "ꯖꯣꯏ ꯖꯣꯏ ꯑꯄꯨꯟꯕꯒꯤ ꯖꯣꯏ" ꯍꯥꯏꯕꯁꯤ ꯅꯦꯇꯥ ꯑꯁꯤꯒꯤ ꯏꯁꯩꯅꯤ꯫ ꯖꯣꯏ ꯑꯣꯏꯕ, ꯃꯥꯏ ꯄꯥꯛꯄ ꯍꯥꯏꯕꯁꯤ ꯑꯩꯈꯣꯏ ꯄꯨꯟꯁꯤꯟꯃꯤꯟꯅꯕ ꯇꯥꯏ꯫ ꯑꯄꯨꯟꯕ ꯂꯩꯇ꯭ꯔꯒꯗꯤ ꯃꯥꯏ ꯄꯥꯛꯄ, ꯖꯣꯏ ꯑꯣꯏꯕ ꯍꯥꯏꯕꯗꯨ ꯂꯩꯇꯦ꯫ ꯂꯥꯟꯉꯝ ꯐꯤꯔꯥꯟ ꯊꯦꯠꯀꯦ ꯍꯥꯏꯔꯒꯗꯤ ꯑꯩꯈꯣꯏ ꯄꯨꯟꯕ ꯇꯥꯏ ꯍꯥꯏꯕꯁꯤ ꯖꯅꯅꯦꯇꯥꯒꯤ ꯊꯃꯣꯏꯗꯒꯤ ꯊꯣꯛꯂꯛꯄ ꯌꯥꯝꯅ ꯐꯖꯈ꯭ꯔꯕ ꯂꯥꯏꯋꯥꯒꯨꯝꯕ ꯋꯥꯍꯩꯅꯤ꯫ ꯏꯁꯩ ꯑꯗꯨ ꯉꯁꯤꯅ ꯂꯥꯏꯋꯥ ꯑꯣꯏꯔꯔꯤꯕꯅꯤ꯫ ꯃꯗꯨꯒꯤ ꯅꯦꯇꯥ ꯑꯁꯤꯒꯤ ꯄꯥꯎꯇꯥꯛ ꯑꯩꯈꯣꯏꯅ ꯅꯤꯡꯁꯤꯡꯕ ꯆꯨꯝꯃꯤ꯫ ꯃꯥꯕꯨ ꯇꯨꯡꯑꯣꯏꯅ ꯊꯝꯕꯗꯤ ꯂꯥꯟꯒꯅꯤ꯫ ꯃꯔꯝ ꯑꯗꯨꯅ ꯍꯧꯖꯤꯛ ꯑꯩꯈꯣꯏ ꯑꯃꯨꯛꯇꯪ ꯃꯈꯥ ꯇꯥꯅ ꯅꯩꯅꯗꯨꯅ ꯌꯦꯡꯁꯤ꯫ ꯙꯔꯃꯒꯤ ꯈꯦꯠꯅꯕꯁꯤ ꯌꯥꯝ ꯁꯦꯡꯅ, ꯃꯤ ꯑꯃ ꯁꯤꯔꯦ꯫ ꯃꯤ ꯑꯃ ꯁꯤꯕ ꯃꯇꯝꯗ ꯍꯤꯟꯗꯨꯒꯤ ꯆꯠꯅꯕꯤ ꯃꯇꯨꯡ ꯏꯟꯅ ꯑꯁꯇꯤ ꯆꯟꯆꯣꯟ, ꯁꯟꯖꯣꯏ ꯍꯥꯏꯗꯅ ꯃꯉꯥꯅꯤꯗ ꯃꯉꯥꯅꯤ ꯊꯧꯔꯝ ꯄꯥꯡꯊꯣꯛꯏ꯫ 12ꯅꯤꯗ ꯌꯨꯝ ꯁꯦꯡꯕ, ꯆꯇꯨꯔꯊ ꯁꯥꯟꯇꯤ ꯍꯥꯏꯗꯅ ꯕ꯭ꯔꯥꯍꯃꯟꯁꯤꯡꯅ ꯄꯨꯡ ꯃꯥꯡꯒꯪ ꯌꯥꯎꯅ ꯁꯦꯡꯗꯣꯛꯄꯒꯤ ꯊꯧꯔꯝ ꯑꯃ ꯂꯩ, ꯃꯁꯤꯗ ꯄꯨꯡꯁꯦꯡ ꯁꯦꯡꯉꯦ ꯍꯥꯏꯔꯤ꯫ 13ꯅꯤ ꯁꯨꯕ ꯅꯨꯃꯤꯠꯇ ꯁ꯭ꯔꯥꯙ, ꯃꯤꯇꯩꯅ ꯁꯣꯔꯥꯠ ꯍꯥꯏꯅ ꯁꯝꯅ ꯈꯪꯅꯔꯤꯕ ꯊꯧꯔꯝ ꯑꯁꯤ ꯊꯧꯔꯝꯅꯤ, ꯑꯁꯨꯝꯅ ꯄꯥꯡꯊꯣꯛꯏ꯫ ꯃꯤꯇꯩꯅ ꯑꯁꯤ ꯊꯧꯔꯝꯁꯤ ꯇꯔꯦꯠꯅꯤꯗ ꯌꯨꯝ ꯁꯦꯡꯕ, ꯅꯤꯄꯥꯜꯅꯤꯗ ꯊꯧꯔꯝ ꯇꯧꯕ, 10ꯅꯤꯗ ꯌꯨꯝ ꯁꯦꯡꯕ, 12ꯅꯤꯗ, 11ꯅꯤꯗ ꯊꯧꯔꯝ ꯇꯧꯕ, 12ꯅꯤꯗ ꯁꯦꯡꯕ, 14ꯅꯤꯗ ꯊꯧꯔꯝ ꯇꯧꯕ, ꯁꯨꯃꯥꯏꯅ ꯃꯈꯜ ꯀꯌꯥ ꯊꯣꯛꯅ ꯂꯩ꯫ ꯑꯗꯨ ꯃꯣꯏꯅ ꯁ꯭ꯔꯥꯙ ꯍꯥꯏꯔꯦ, ꯑꯩꯈꯣꯏ ꯃꯤꯇꯩꯅ ꯂꯥꯟꯅ ꯊꯧꯔꯝ ꯍꯥꯏ꯫ ꯂꯥꯟꯅ ꯊꯧꯔꯝꯁꯤ ꯑꯅꯧꯕ ꯂꯣꯟꯗ ꯁꯦꯝꯗꯣꯔꯛꯄ, ꯐꯖꯕ ꯂꯣꯟꯗ ꯁꯦꯝꯕ ꯂꯣꯟꯅꯤ꯫ ꯁꯦꯡꯅꯃꯛ ꯑꯁꯤꯕꯒꯤ ꯊꯧꯔꯝꯁꯤꯗꯤ ꯉꯜꯂꯤꯉꯩ ꯃꯇꯝꯗ ꯂꯥꯟꯅ ꯊꯧꯔꯝ ꯀꯧꯔꯝꯗꯦ, ꯍꯥꯏꯔꯝꯗꯦ꯫ ꯑꯁꯤꯕꯒꯤ ꯊꯧꯔꯝꯁꯤ ꯃꯤꯇꯩ ꯑꯩꯈꯣꯏꯅ ꯃꯉꯝ ꯊꯧꯔꯝ ꯍꯥꯏꯔꯝꯃꯤ꯫ ꯃꯉꯝ ꯊꯧꯔꯝ ꯍꯥꯏꯕꯁꯤ ꯌꯥꯝ ꯂꯤꯔꯕ, ꯌꯥꯝ ꯐꯖꯕ ꯂꯣꯟꯅꯤ꯫ ꯑꯩꯈꯣꯏꯒꯤ ꯂꯣꯟꯒꯤ ꯋꯥꯍꯟꯊꯣꯛ ꯅꯩꯅꯔꯛꯄꯗꯁꯨ ꯌꯥꯝꯅꯃꯛ ꯆꯨꯝꯃꯕ꯫ ꯃꯁꯤ ꯉꯁꯤꯒꯤ ꯃꯤꯇꯩ ꯄꯥꯉꯟ ꯈꯨꯟꯅꯥꯏꯗ ꯃꯉꯝ ꯍꯥꯏꯕ ꯋꯥꯍꯩꯁꯤ ꯉꯁꯤꯁꯨ ꯃꯈꯣꯏꯅ ꯁꯤꯖꯤꯟꯅꯍꯧꯔꯤ꯫ ꯑꯩꯈꯣꯏ ꯃꯤꯇꯩꯅ ꯃꯁꯤ ꯊꯥꯗꯣꯛꯇꯅ ꯁ꯭ꯔꯥꯙ ꯀꯥꯏꯗꯅ ꯂꯥꯛꯈꯤꯕꯗꯒꯤ ꯃꯤꯇꯩꯒꯤ ꯂꯧꯁꯤꯡ, ꯃꯤꯇꯩꯒꯤ ꯒ꯭ꯌꯥꯟꯁꯤ ꯐꯥꯎꯔꯛꯄꯗꯒꯤ ꯑꯃꯨꯛ ꯁꯦꯝꯗꯣꯔꯛꯇꯅ ꯑꯂꯥꯅ ꯊꯧꯔꯝ ꯀꯥꯏꯗꯅ ꯑꯅꯧꯕ ꯑꯃ ꯁꯤꯖꯤꯟꯅꯔꯛꯄꯅꯤ꯫ ꯑꯗꯨꯅ ꯁ꯭ꯔꯥꯙꯁꯤꯗ ꯑꯁꯨꯃꯛ ꯅꯩꯅꯁꯤ꯫ ꯑꯩꯈꯣꯏꯒꯤ ꯍꯤꯟꯗꯨꯅ ꯁꯣꯜꯂꯤꯕ ꯁ꯭ꯔꯥꯙꯁꯤ ꯑꯁꯇꯤ ꯁꯟꯖꯣꯏꯕꯨ ꯑꯣꯏꯔꯁꯨ, ꯁꯣꯔꯥꯠꯄꯨ ꯑꯣꯏꯔꯁꯨ, ꯃꯁꯤꯗ ꯇꯧꯔꯤꯕ ꯅꯤꯌꯣꯝ ꯅꯤꯇꯤ, ꯆꯠꯅꯕ ꯀꯥꯡꯂꯣꯟꯁꯤ, ꯂꯣꯟ ꯏꯁꯩꯁꯤ ꯕꯪꯂꯥ ꯃꯔꯣꯟꯗ ꯁꯛꯏ꯫ ꯕꯪꯂꯥ ꯃꯔꯣꯟꯅ ꯁꯣꯜꯂꯤ, ꯁꯣꯜꯂꯤꯕꯗꯨ ꯁꯪꯁꯀ꯭ꯔꯤꯠꯅꯤ, ꯁꯛꯏꯕꯗꯨꯅ ꯕꯪꯂꯥꯅꯤ꯫ ꯕꯪꯂꯥ ꯁꯪꯁꯀ꯭ꯔꯤꯠ ꯍꯥꯏꯁꯤ ꯈꯦꯠꯅꯕ ꯂꯩꯇꯦ꯫ ꯀꯔꯤꯒꯤꯅꯣ ꯍꯥꯏꯔꯒꯗꯤ ꯁꯪꯁꯀ꯭ꯔꯤꯠꯅ ꯃꯄꯥ ꯑꯣꯏꯔꯒ ꯁꯪꯁꯀ꯭ꯔꯤꯠꯅ ꯂꯣꯟ ꯈꯔ ꯄꯣꯛꯏ꯫ ꯀꯔꯝ ꯀꯔꯝꯕ ꯂꯣꯟ ꯄꯣꯛꯏ? ꯍꯤꯟꯗꯤ, ꯕꯪꯂꯥ, ꯇꯥꯃꯤꯜ, ꯇꯦꯂꯨꯒꯨ, ꯃꯂꯌꯥꯂꯝ, ꯃꯟꯗ꯭ꯔꯥꯖꯤ ꯑꯁꯤꯅꯆꯤꯡꯕ, ꯄꯥꯔꯁꯤ, ꯄꯥꯅꯤꯅꯤꯅꯆꯤꯡꯕ ꯂꯣꯟ ꯃꯌꯥꯝꯁꯤ ꯁꯪꯁꯀ꯭ꯔꯤꯠꯅ ꯌꯨꯝꯐꯝ ꯑꯣꯏꯔꯒ ꯁꯟꯗꯣꯔꯛꯄꯅꯤ꯫ ꯑꯗꯨꯅ ꯁꯪꯁꯀ꯭ꯔꯤꯠꯅ ꯁꯣꯜꯂꯒ ꯕꯪꯂꯥꯅ ꯁꯛꯄ ꯍꯥꯏꯕꯁꯤ ꯇꯧꯔꯤꯕ ꯊꯧꯔꯝꯗꯨ ꯃꯄꯥ ꯃꯆꯥꯒꯤ ꯊꯧꯔꯝꯅꯤ ꯍꯥꯏꯅ ꯊꯝꯖꯒꯦ꯫ ꯁꯪꯁꯀ꯭ꯔꯤꯠꯅ ꯃꯄꯥꯅꯤ, ꯕꯪꯂꯥꯅ ꯃꯆꯥꯅꯤ꯫ ꯑꯗꯨꯅ ꯑꯗꯨꯒꯨꯝꯕ ꯑꯁꯤ ꯑꯅꯥꯒꯤ ꯊꯧꯔꯝ, ꯂꯨꯍꯣꯡ ꯈꯣꯡꯗꯣꯡꯕꯒꯤ ꯊꯧꯔꯝ ꯑꯣꯏꯔꯁꯨ, ꯁꯪꯁꯀ꯭ꯔꯤꯠꯅ ꯁꯣꯟꯕ, ꯕꯪꯂꯥꯅ ꯁꯛꯄ, ꯃꯁꯤ ꯍꯤꯟꯗꯨꯒꯤ ꯆꯠꯅꯕꯤꯅꯤ꯫ ꯃꯁꯤꯗ ꯑꯃꯨꯛ ꯑꯩꯈꯣꯏꯅ ꯌꯥꯝꯅ ꯀꯨꯞꯅ ꯅꯩꯅꯅꯤꯡꯉꯥꯏ ꯑꯣꯏꯔꯤꯕ, ꯃꯌꯥꯝꯗ ꯃꯁꯤꯒꯤ ꯑꯀꯨꯞꯄ ꯋꯥꯈꯜꯂꯣꯟ ꯑꯃ ꯊꯝꯖꯅꯤꯡꯉꯤꯕꯅ, ꯂꯨꯍꯣꯡꯕꯒꯤ ꯑꯣꯏꯅꯗꯤ ꯑꯃꯨꯛ ꯌꯥꯈ꯭ꯔꯁꯅꯨ, ꯃꯗꯨꯒꯤ ꯋꯥꯐꯝꯗꯣ ꯑꯩ ꯃꯈꯥꯗ ꯁꯦꯡꯗꯣꯛꯆꯒꯦ꯫ ꯑꯁꯤꯕꯒꯤ ꯊꯧꯔꯝ, ꯑꯩꯒꯤ ꯏꯆꯥ ꯑꯃ ꯅꯠꯇ꯭ꯔꯒ ꯏꯌꯥꯝꯕ ꯑꯃ, ꯏꯃꯥ ꯅꯠꯇ꯭ꯔꯒ ꯏꯄꯥ, ꯀꯅꯥꯒꯨꯝꯕ ꯑꯃ ꯂꯩꯈꯤꯗꯕꯁꯤꯗ, ꯃꯁꯤꯗ ꯁꯛ ꯁꯣꯜꯂꯤꯕꯁꯤ ꯀꯔꯤ ꯑꯣꯏꯅ ꯁꯛꯏ ꯍꯥꯏꯔꯒꯗꯤ, ꯔꯥꯙꯥ ꯀ꯭ꯔꯤꯁꯅ ꯑꯅꯤꯒꯤ ꯄ꯭ꯔꯦꯝ ꯔꯣꯁ, ꯃꯈꯣꯏ ꯑꯅꯤꯒꯤ ꯅꯨꯡꯁꯤ ꯋꯥꯔꯤ, ꯔꯥꯙꯥꯅ ꯀ꯭ꯔꯤꯁꯅꯕꯨ ꯀꯌꯥꯒꯤ ꯃꯇꯤꯛ ꯅꯤꯡꯖꯕ, ꯀ꯭ꯔꯤꯁꯅꯅ ꯔꯥꯙꯥꯕꯨ ꯀꯌꯥꯝꯅ ꯅꯨꯡꯁꯤꯕ, ꯃꯗꯨꯗ ꯔꯥꯙꯥꯒꯤ ꯈꯣꯡꯂꯣꯏ ꯑꯣꯏꯕꯤ ꯂꯣꯂꯤꯇꯥ, ꯕꯤꯁꯥꯈꯥ, ꯆꯤꯇ꯭ꯔꯥ, ꯆꯝꯄꯀꯂꯇꯥ ꯀ ꯍꯥꯏꯔꯤꯕ, ꯇꯨꯡꯒꯕꯤꯗ꯭ꯌꯥ, ꯏꯟꯗꯨꯔꯦꯈꯥ ꯀ ꯍꯥꯏꯕꯤ ꯁꯈꯤꯁꯤꯡꯗꯨꯅ ꯔꯥꯙꯥꯒꯤ ꯄꯥꯝꯕꯩ ꯑꯣꯏꯔꯒ ꯀ꯭ꯔꯤꯁꯅꯒꯤ ꯃꯅꯥꯛ ꯌꯧꯅꯅꯕ ꯍꯣꯠꯅꯕꯗ ꯀꯌꯥꯝꯅ ꯃꯇꯦꯡ ꯄꯥꯡꯈꯤꯕ, ꯁꯈꯤꯁꯤꯡꯗꯨꯅ ꯔꯥꯙꯥꯒꯤ ꯃꯇꯦꯡ ꯄꯥꯡꯗꯨꯅ ꯍꯣꯠꯅꯕꯗ ꯂꯣꯂꯤꯇꯥ ꯁꯈꯤꯅ ꯑꯁꯤꯟ ꯑꯔꯥꯡ ꯑꯣꯏꯗꯅ ꯕꯦꯝꯃ ꯔꯥꯙꯥꯕꯨ ꯀ꯭ꯔꯤꯁꯅ ꯐꯪꯅꯅꯕ ꯂꯝꯕꯤ ꯁꯤꯟꯕꯤꯕ, ꯑꯁꯤꯒꯨꯝꯕꯅꯆꯤꯡꯕ ꯔꯥꯙꯥ ꯀ꯭ꯔꯤꯁꯅ ꯑꯅꯤꯒꯤ ꯑꯄꯥꯝ ꯅꯨꯡꯁꯤꯒꯤ ꯐꯖꯈ꯭ꯔꯕ ꯄ꯭ꯔꯦꯝ ꯔꯣꯁꯀꯤ ꯋꯥꯔꯤ ꯑꯁꯤꯅ ꯑꯩꯒꯤ ꯏꯌꯥꯝꯕ ꯅꯠꯇ꯭ꯔꯒ ꯏꯄꯥ ꯅꯠꯇ꯭ꯔꯒ ꯏꯃꯥ ꯁꯤꯕꯒꯤ ꯁꯣꯔꯥꯠ ꯅꯨꯃꯤꯠ ꯑꯁꯤ ꯊꯧꯔꯝꯗꯨꯗ ꯃꯗꯨꯅ ꯁꯩꯔꯦꯡ ꯑꯣꯏꯅ ꯂꯦꯡꯉꯒ ꯑꯣꯖꯥꯁꯤꯡꯅ ꯁꯛꯆꯟꯕꯤꯔꯦ꯫ ꯃꯁꯤꯗ ꯑꯩꯅ ꯉꯛꯏꯕꯗꯤ, ꯑꯩꯒꯤꯗꯤ ꯀꯅꯥꯒꯨꯝꯕ ꯑꯃ ꯂꯩꯈꯤꯗꯕꯗꯨꯒꯤ ꯄꯨꯛꯅꯤꯡꯁꯤ ꯅꯨꯡꯁꯤ ꯅꯨꯡꯉꯣꯟꯅ ꯂꯩꯕ ꯃꯇꯝꯅꯤ꯫ ꯃꯥꯅ ꯈꯝꯅꯨꯡ ꯁꯋꯥ ꯇꯥꯟꯈꯤꯕꯒꯤ ꯅꯨꯡꯁꯤ ꯅꯨꯡꯉꯣꯟꯗꯅ ꯂꯩꯈꯤꯗꯕ ꯏꯃꯨꯡꯁꯤꯗ ꯂꯩꯃꯤꯟꯅꯔꯝꯕ ꯃꯤꯍꯨꯠ ꯑꯃ, ꯃꯤꯀꯣꯛ ꯑꯃ ꯋꯥꯠꯈꯤꯕꯒꯤ ꯑꯋꯥꯠꯄ ꯑꯃ ꯏꯑꯣꯏꯇ ꯑꯣꯏꯔꯕ ꯊꯃꯣꯏꯁꯤꯗ ꯑꯗꯨꯃꯥꯏꯅ ꯑꯋꯥꯕ ꯋꯥꯈꯜ ꯈꯟꯗꯨꯅ ꯂꯩꯔꯤꯉꯩꯗꯨꯗ ꯔꯥꯙꯥ ꯀ꯭ꯔꯤꯁꯅ ꯑꯅꯤꯒꯤ ꯅꯨꯡꯁꯤꯅꯕꯒꯤ ꯋꯥꯔꯤ, ꯔꯥꯙꯥꯅ ꯌꯥꯝꯅ ꯀꯦꯅ ꯃꯧꯅ ꯐꯖꯈ꯭ꯔꯕ ꯁꯥꯔꯤ ꯁꯦꯠꯇꯅ, ꯃꯗꯨꯗ ꯑꯩꯈꯣꯏꯒꯤ ꯐꯖꯈ꯭ꯔꯕ ꯁꯅꯥꯒꯤ ꯂꯤꯛꯂꯥꯡ ꯄꯔꯦꯡꯒꯥꯛ ꯁꯤꯗꯅ, ଝାପ ꯍꯥꯏꯕꯗꯤ ꯁꯝꯖꯤꯔꯩꯒ ꯍꯨꯛꯇꯅ, ꯁꯅꯥ ꯈꯨꯖꯤꯒ ꯁꯤꯗꯅ ꯀꯦꯅ ꯃꯧꯅ ꯂꯥꯛꯄ ꯕ꯭ꯔꯤꯟꯗꯥꯕꯣꯟꯒꯤ ꯂꯝꯕꯤꯗꯨꯗ, ꯃꯗꯨꯗ ꯀ꯭ꯔꯤꯁꯅꯅ ꯕꯥꯁꯤ ꯄꯥꯏꯔꯒ ꯈꯔ ꯋꯥꯡꯇꯛ ꯇꯧꯕ ꯂꯩꯄꯨꯡ ꯑꯃꯗ ꯐꯝꯃꯒ ꯏꯕꯦꯝꯃ ꯔꯥꯙꯥꯅ ꯂꯥꯛꯄꯗꯨ ꯆꯦꯞꯇꯛ ꯆꯦꯞꯇꯛ ꯌꯦꯡꯕ, ꯆꯤꯝꯕꯥꯟꯗ ꯕꯥꯁꯤ ꯊꯝꯃꯒ ꯔꯥꯙꯥꯅ ꯈꯤꯇꯪ ꯍꯦꯛ ꯂꯥꯞꯊꯣꯛꯈꯤꯕꯗ ꯃꯨꯔꯂꯤ ꯕꯥꯁꯤꯗꯨꯗ ꯃꯔꯣꯟ ꯍꯥꯞꯇꯅ "ꯔꯥꯙꯥ, ꯔꯥꯙꯥ" ꯀꯥꯏꯅ ꯍꯦꯛ ꯀꯧꯍꯟꯕ꯫ ꯑꯁꯤꯒꯨꯝꯕ ꯏꯁꯩ ꯄꯔꯤꯡꯁꯤꯅꯤ ꯁ꯭ꯔꯥꯙ ꯀꯔꯃꯗ ꯁꯛꯏꯗꯨꯅꯤ꯫ বিপিনে গমন কালে বাঁকা নয়নে চায় ꯀꯥꯏꯅ ꯁꯛꯏꯕ ꯑꯣꯖꯥꯁꯤꯡꯅ "আমায় পানে চেয়ে গেল" ꯀ ꯍꯥꯏꯔꯤꯕꯁꯤ꯫ ꯍꯥꯏꯗꯤ "আমায় পানে চেয়ে গেল", ꯑꯩꯉꯣꯟꯂꯣꯝꯗ ꯆꯤꯡꯅ ꯆꯤꯡꯅ ꯌꯦꯡꯕꯤꯔꯝꯗꯅ, "বিপিনে গমন কালে", ꯑꯩꯅ ꯂꯝꯕꯤꯗ ꯆꯠꯄ ꯃꯇꯝꯗꯨꯗ, "বাঁকা নয়নে চায়", ꯁꯦꯞꯇꯛ ꯇꯧꯕ ꯃꯃꯤꯠꯅ ꯆꯤꯡꯅ ꯆꯤꯡꯅ ꯌꯦꯡꯍꯧꯏ꯫ "অধরে মুরলী থয়ে", ꯆꯤꯝꯕꯥꯟꯗ ꯃꯨꯔꯂꯤ ꯕꯥꯁꯤ ꯊꯝꯃꯗꯅ "ꯔꯥꯙꯥ, ꯔꯥꯙꯥ" ꯀꯧꯍꯧꯏ ꯀꯥꯏꯗꯅ ꯁꯛꯏꯕꯅꯤ꯫ ꯁꯣꯝꯗ ꯇꯧꯔꯤꯕ ꯊꯕꯛꯁꯤ ꯑꯁꯤ ꯇꯧꯔꯝꯅꯤ꯫ ꯃꯁꯤꯒꯨꯝꯕ ꯄꯥꯡꯊꯣꯛꯏꯕ ꯊꯧꯔꯝꯗꯨꯒ ꯁꯛ ꯁꯣꯜꯂꯤꯕꯗꯨꯒ ꯏꯆꯥꯟ ꯆꯥꯟꯅꯗꯕ ꯍꯥꯏꯕ ꯇꯥꯔꯦ꯫ ꯌꯥꯝ ꯅꯨꯡꯉꯥꯏꯖꯗꯕ꯫ ꯃꯁꯤ ꯑꯩꯈꯣꯏꯅ ꯇꯛꯈꯠꯂꯨꯔꯒꯅ ꯀꯔꯤ ꯍꯥꯏꯒꯦ ꯍꯥꯏꯕꯨ, ꯁꯪꯁꯥꯔ ꯍꯥꯏꯕꯁꯤ ꯅꯨꯄꯤ ꯅꯤꯄꯥ ꯑꯅꯤꯅ ꯄꯨꯜꯂꯒ ꯇꯥꯏꯕꯪ ꯁꯦꯝꯃꯤꯕꯅꯤ꯫ ꯑꯗꯨꯅ ꯁꯤꯈ꯭ꯔꯕ ꯃꯥꯒꯤ ꯄꯨꯟꯁꯤꯒꯤ ꯇꯨꯡꯒꯤ ꯌꯥꯏꯐꯅꯕꯒꯤꯗꯃꯛ ꯇꯥꯏꯕꯪ ꯁꯦꯝꯅꯅꯕꯒꯤ ꯃꯆꯥꯛ ꯑꯣꯏꯕ ꯋꯥꯔꯤꯁꯤꯡꯗꯨ ꯂꯤꯔꯒ ꯁꯛꯇꯅ ꯁꯣꯟꯗꯅ ꯇꯥꯍꯜꯂꯤꯃꯤ ꯀꯥꯏꯗꯅ ꯌꯥꯝ ꯂꯥꯏꯅ ꯈꯨꯝꯃꯛꯑꯦ꯫ ꯃꯁꯤꯗꯤ ꯁꯨꯛꯆꯥꯟ ꯆꯥꯟꯅꯗꯕ ꯋꯥꯅꯤ꯫ ꯑꯩꯈꯣꯏꯅ ꯇꯥꯕꯗ ꯅꯨꯡꯉꯥꯏꯖꯗꯕ ꯍꯥꯏꯕ ꯇꯥꯔꯦ꯫ ꯂꯨꯍꯣꯡ ꯈꯣꯡꯗꯣꯡꯕꯗ ꯔꯥꯙꯥ ꯀ꯭ꯔꯤꯁꯅꯒꯤ ꯑꯄꯥꯝ ꯅꯨꯡꯁꯤꯒꯤ ꯋꯥꯔꯤꯗꯨ ꯁꯛ ꯁꯣꯟꯕꯗꯤ ꯑꯩꯈꯣꯏꯒꯤꯃꯛ ꯅꯠꯇ꯭ꯔꯁꯨ, ꯂꯨꯍꯣꯡꯕ ꯍꯥꯏꯕꯁꯤ ꯁꯪꯁꯥꯔꯒꯤ ꯌꯨꯝꯕꯥꯜ ꯂꯝꯕꯤꯗ ꯈꯣꯡꯗꯥꯔꯛꯄ ꯅꯤꯉꯣꯜ ꯄꯤꯕꯥ ꯑꯅꯤꯒꯤ ꯌꯥꯏꯐ ꯊꯧꯔꯥꯡ ꯇꯧꯕꯅꯤ꯫ ꯃꯗꯨꯗ ꯔꯥꯙꯥ ꯀ꯭ꯔꯤꯁꯅꯒꯤ ꯑꯄꯥꯝ ꯅꯨꯡꯁꯤꯒꯤ ꯁꯛꯆꯟꯕꯗꯨꯗꯤ ꯑꯗꯨꯝ ꯌꯥꯍꯜꯂꯁꯤ꯫ ꯄꯨꯛꯅꯤꯡꯅ ꯌꯥꯔꯦꯅ ꯂꯧꯕ ꯌꯥꯏ꯫ ꯑꯗꯨꯒ ꯁꯣꯔꯥꯠ ꯀꯔꯃꯗ ꯑꯄꯥꯝ ꯅꯨꯡꯁꯤꯒꯤ ꯔꯥꯙꯥ ꯀ꯭ꯔꯤꯁꯅꯒꯤ ꯅꯨꯡꯁꯤ ꯅꯨꯡꯉꯣꯟꯒꯤ ꯁꯛꯆꯟꯕꯁꯤꯃꯗꯤ ꯁꯨꯛꯆꯥꯟ ꯆꯥꯟꯅꯗ꯭ꯔꯦ ꯍꯥꯏꯕꯁꯤꯃꯗꯤ ꯌꯦꯠꯅꯅꯤꯡꯉꯥꯏ ꯂꯩꯇ꯭ꯔꯕ ꯋꯥꯐꯝꯅꯤ ꯍꯥꯏꯅ ꯑꯩ ꯍꯥꯏꯖꯅꯤꯡꯏ꯫ ꯃꯁꯤꯅꯤ ꯑꯩꯈꯣꯏꯅ ꯑꯍꯥꯟꯕꯗ ꯈꯦꯠꯅꯔꯤꯕ꯫ ꯑꯗꯨꯕꯨ ꯍꯥꯏꯔꯤꯕ ꯁꯣꯔꯥꯠ ꯀꯔꯃꯁꯤꯗ ꯃꯣꯏ ꯒꯧꯔꯥꯡꯒ ꯙꯔꯃ ꯑꯣꯏꯈ꯭ꯔꯕꯅꯤ ꯍꯥꯏꯗꯅ ꯃꯤꯇꯩꯒꯤ ꯄꯣꯠꯁꯤ ꯁꯨꯡꯌꯥꯎꯃꯛ ꯌꯥꯎꯈꯤꯗ꯭ꯔꯕ꯭ꯔꯥ? ꯃꯤꯇꯩꯁꯤ ꯄꯨꯡꯀꯥꯎ ꯀꯥꯎꯊꯣꯛꯈ꯭ꯔꯕ꯭ꯔꯥ, ꯄꯨꯡꯊꯥ ꯊꯥꯗꯣꯛꯈ꯭ꯔꯕ꯭ꯔꯥ ꯍꯥꯏꯕꯁꯨ ꯃꯇꯥꯡꯁꯤꯗ ꯈꯟꯅꯅꯤꯡꯉꯥꯏ ꯑꯣꯏꯔꯤ꯫ ꯇꯁꯦꯡꯅꯃꯛ ꯍꯤꯟꯗꯨ ꯒꯧꯔꯥꯡꯒꯗ ꯂꯩꯕꯤꯔꯤꯕ ꯒꯧꯔ ꯁꯝꯄ꯭ꯔꯗꯥꯒꯤ ꯏꯄꯥ ꯏꯇꯣꯟꯁꯤꯡ, ꯑꯍꯜ ꯂꯃꯟꯁꯤꯡꯅ ꯍꯤꯟꯗꯨꯒꯤ ꯂꯤꯆꯠ ꯆꯠꯇꯅ ꯕ꯭ꯔꯥꯍꯃꯟꯁꯤꯡꯒꯤ ꯂꯥꯏꯅꯤꯡ ꯂꯥꯏꯁꯣꯟ ꯃꯈꯥꯗ ꯆꯪꯈ꯭ꯔꯕꯁꯨ ꯃꯤꯇꯩꯒꯤ ꯑꯣꯏꯕ ꯈꯔꯗꯤ ꯑꯗꯨꯝ ꯄꯛꯇꯅ ꯂꯩ꯫ ꯀꯔꯤ ꯍꯥꯏꯅ ꯄꯛꯇꯅ ꯂꯩ? ꯁꯣꯔꯥꯠ ꯑꯃ ꯁꯣꯟꯕꯗ ꯑꯊꯦꯟ ꯄꯣꯠ ꯑꯃ ꯁꯦꯝꯃꯤ, ꯁꯤꯙꯥ ꯍꯥꯏꯕꯗꯣ꯫ ꯃꯗꯨ ꯍꯧꯖꯤꯛꯀꯤ ꯃꯇꯝꯗ ꯂꯥꯏꯅꯤꯡꯊꯧꯒꯤ ꯁꯤꯙꯥ ꯍꯥꯏꯅ ꯈꯪꯅꯩ꯫ ꯁꯤꯙꯥ ꯑꯃ ꯁꯦꯝꯗꯅ ꯑꯊꯦꯟ ꯄꯣꯠ ꯑꯃ ꯁꯦꯝꯃꯒ ꯃꯗꯨ ꯂꯥꯏ ꯀꯥꯗ, ꯍꯥꯏꯕꯗꯤ ꯏꯃꯨꯡꯗ ꯂꯥꯏꯅꯤꯡꯊꯧ ꯀꯥꯗ ꯀꯠꯂꯤ꯫ ꯑꯗꯨꯒ ꯊꯥꯡꯃꯩ ꯑꯃ ꯆꯝꯃꯒ ꯊꯝꯃꯤ, ꯁꯣꯔꯥꯠꯁꯤ ꯂꯣꯏꯗ꯭ꯔꯤꯕ ꯐꯥꯎ ꯃꯩ ꯃꯨꯠꯄ ꯇꯧꯍꯩꯗꯦ ꯍꯥꯏꯗꯅ ꯊꯝꯃꯤ꯫ ꯁꯣꯜꯂꯤꯕꯗꯨꯗꯤ ꯁꯪꯁꯀ꯭ꯔꯤꯠꯅ ꯁꯣꯜꯂꯤꯕꯅꯤ, ꯕ꯭ꯔꯥꯍꯃꯟꯅ ꯁꯣꯜꯂꯤꯕꯅꯤ, ꯁꯛꯏꯗꯨꯅ ꯕꯪꯂꯥꯅ ꯁꯛꯏꯕꯅꯤ꯫ ꯁꯣꯝꯗ ꯌꯨꯝꯒꯤ ꯑꯣꯏꯕ ꯂꯥꯏꯅꯤꯡꯊꯧ ꯀꯥꯗꯨꯗ ꯑꯊꯦꯟ ꯄꯣꯠ ꯑꯃꯗꯤ ꯀꯥꯔꯦ ꯍꯥꯏꯔꯒ ꯃꯩ ꯑꯃ ꯃꯨꯠꯇꯅ ꯊꯝꯃꯤꯕꯁꯦ, ꯃꯁꯤ ꯍꯤꯟꯗꯨ ꯒꯧꯔꯥꯡꯒ ꯀꯥꯡꯕꯨꯁꯨ ꯑꯩꯈꯣꯏꯒꯤ ꯃꯤꯇꯩ ꯂꯥꯏꯅꯤꯡ ꯆꯠꯂꯤ ꯍꯥꯏꯔꯤꯕꯅꯤ꯫ ꯃꯁꯤ ꯆꯠꯇꯦ ꯇꯧꯗꯦ ꯍꯥꯏꯕ ꯁꯨꯡꯌꯥ ꯌꯥꯔꯔꯣꯏꯗꯕ ꯋꯥꯅꯤ꯫ ꯑꯩꯈꯣꯏꯗꯤ ꯑꯗꯨꯝ ꯁꯣꯔꯥꯠꯇ ꯁꯣꯟꯕꯅꯤ, ꯂꯥꯏꯗ, ꯌꯨꯝ ꯂꯥꯏꯗ ꯑꯊꯦꯟ ꯄꯣꯠ ꯀꯥꯗꯦ ꯀꯥꯏꯕꯁꯦ ꯍꯥꯏꯕ ꯉꯝꯃꯔꯣꯏꯗꯕ ꯂꯣꯟꯗꯥꯅꯤ꯫ ꯃꯔꯝꯗꯤ ꯈꯨꯟꯅꯥꯏꯅ ꯆꯠꯅꯔꯤꯕ ꯄꯣꯠꯂꯝ ꯑꯃ ꯑꯣꯏꯕꯅ ꯃꯁꯤ ꯌꯥꯜꯂꯒ ꯂꯩꯔꯤꯕꯅꯤ꯫ ꯍꯥꯏꯗꯤ ꯍꯤꯟꯗꯨꯒꯤ ꯃꯔꯛꯇꯨꯗ ꯌꯦꯞꯇꯅ ꯈꯖꯤꯛ ꯈꯔꯥꯛ ꯂꯧꯔꯒ ꯂꯩꯔꯤꯕꯅꯤ ꯃꯤꯇꯩꯒꯤ ꯏꯄꯥ ꯏꯄꯨꯒꯤ ꯆꯠꯅꯕꯤꯁꯤ꯫ ꯑꯁꯤꯇꯁꯨ ꯅꯠꯇ꯭ꯔꯤ, ꯍꯧꯖꯤꯛ ꯑꯩꯈꯣꯏꯒꯤ ꯍꯧꯖꯤꯛ ꯍꯧꯖꯤꯛꯁꯤ ꯑꯃꯨꯛ ꯀꯃꯥꯏꯅ ꯇꯧꯔꯦ? ꯆꯥꯎꯈꯠꯂꯛꯄꯁꯤꯗ ꯑꯩꯈꯣꯏꯒꯤ ꯃꯤꯇꯩ ꯂꯩꯕꯥꯛꯇ ꯄꯣꯛꯈꯤꯕ ꯁꯩꯁꯛꯄ ꯑꯣꯖꯥꯁꯤꯡ, ꯃꯔꯨꯑꯣꯏꯅ ꯑꯣꯖꯥ ꯒꯨꯂꯥꯄꯤ, ꯍꯥꯏꯅ ꯁꯤꯡꯊꯥꯖꯒꯦ꯫ ꯑꯇꯩ ꯑꯣꯖꯥ ꯀꯌꯥꯁꯨ ꯃꯊꯪ ꯃꯊꯪ ꯊꯣꯛꯂꯛꯈ꯭ꯔꯦ꯫ ꯍꯥꯏꯔꯤꯕ ꯑꯣꯖꯥꯁꯤꯡꯁꯤꯒꯤ ꯃꯊꯪꯗ ꯃꯇꯝꯗ ꯃꯪꯂꯥ ꯃꯔꯨꯅ ꯁꯛꯑꯝꯕ ꯏꯁꯩꯁꯤ ꯃꯤꯇꯩꯂꯣꯟꯗ ꯍꯟꯗꯣꯛꯇꯅ ꯁꯛꯅꯔꯛꯄꯗꯒꯤ ꯍꯧꯖꯤꯛꯇꯤ ꯒꯧꯔꯥꯡꯒꯒꯤ ꯏꯁꯩ ꯑꯣꯏꯔꯒꯁꯨ ꯏꯁꯩꯁꯤ ꯆꯥꯎꯔꯥꯛꯄꯗ ꯃꯤꯇꯩꯂꯣꯟꯗ ꯍꯟꯗꯣꯛꯑꯒ ꯁꯛꯅꯕꯒꯤ ꯆꯠꯅꯕꯤꯁꯤ ꯑꯩꯈꯣꯏ ꯃꯤꯇꯩ ꯂꯩꯕꯥꯛꯇ ꯌꯥꯝꯅ ꯃꯄꯨꯡ ꯑꯣꯏꯅ ꯂꯩꯔꯦ ꯍꯥꯏꯕ ꯇꯥꯔꯦ꯫ ꯑꯗꯨ ꯍꯟꯗꯣꯛꯆꯔꯒꯁꯨ ꯁꯛꯏꯕꯗꯨꯗꯤ ꯉꯁꯥꯏ ꯑꯄꯥꯝ ꯅꯨꯡꯁꯤꯗꯨꯗꯤ ꯑꯗꯨꯝ ꯑꯄꯥꯝ ꯅꯨꯡꯁꯤ ꯍꯥꯏꯗꯨꯝꯗꯤ ꯊꯩꯕ ꯌꯥꯗ꯭ꯔꯦ꯫ ꯔꯥꯙꯥ ꯀ꯭ꯔꯤꯁꯅ ꯑꯅꯤꯒꯤ ꯀꯣꯏꯅꯕꯒꯤ, ꯅꯨꯡꯁꯤꯅꯕꯒꯤ, ꯄꯥꯝꯅꯕꯒꯤ ꯄꯔꯤꯡꯁꯤꯃꯗꯤ ꯑꯗꯨꯝ ꯌꯥꯎꯔꯕꯅꯤ꯫ ꯍꯟꯗꯣꯛꯏꯗꯣ ꯃꯤꯇꯩꯂꯣꯟꯗ ꯑꯗꯨꯃꯥꯏꯅ ꯑꯗꯨꯝ ꯍꯜꯂꯤꯕꯅꯤ꯫ ꯑꯗꯣ ꯋꯥꯍꯟꯊꯣꯛꯇꯨ ꯂꯣꯟꯗꯨ ꯃꯤꯇꯩꯂꯣꯟ ꯑꯣꯏꯍꯜꯂꯤ ꯍꯥꯏꯕꯒꯤ ꯋꯥꯇꯅꯤ꯫ ꯑꯁꯤꯅꯤ ꯇꯧꯔꯤꯁꯦ꯫ ꯑꯗꯨꯅ ꯑꯩꯈꯣꯏꯒꯤ ꯁꯣꯔꯥꯠ ꯀꯔꯃꯁꯤꯗ ꯁꯨꯃꯥꯏꯅ ꯇꯧꯏ꯫ ꯑꯗꯨꯒꯤ ꯁꯨꯝ ꯌꯦꯡꯁꯤ, ꯃꯤꯇꯩꯒꯤ ꯆꯠꯅꯕꯤꯗ ꯑꯩꯈꯣꯏꯒꯤ ꯈꯨꯂꯣꯟ ꯑꯃ ꯂꯩꯔꯤ꯫ ꯑꯩꯈꯣꯏꯒꯤ ꯀꯔꯤꯒꯨꯝꯕ ꯎꯁꯣꯞ ꯑꯃ, ꯀꯔꯤꯒꯨꯝꯕ ꯆꯥꯛꯆꯥ ꯍꯩꯖꯥꯟꯅꯕ ꯑꯃ ꯕ꯭ꯔꯥꯍꯃꯟꯁꯤꯡꯅ ꯊꯣꯡ ꯊꯥꯛꯇꯅ ꯍꯦꯛ ꯇꯧꯕꯗ, ꯁꯣꯔꯥꯠ ꯀꯔꯃꯕꯨ ꯑꯣꯏꯔꯁꯨ, ꯇꯔꯄꯣꯟꯒꯤ ꯎꯁꯣꯞꯄꯨ ꯑꯣꯏꯔꯁꯨ, ꯀꯥꯡꯒꯤ ꯎꯁꯣꯞꯄꯨ ꯑꯣꯏꯔꯕꯁꯨ, ꯁꯨꯃꯥꯏꯅ ꯁꯃꯥꯖ ꯄꯨꯟꯅ ꯆꯥꯕꯁꯤꯗ ꯆꯥꯔꯝꯗꯥꯏꯗ ꯕ꯭ꯔꯥꯍꯃꯟꯁꯤꯡꯁꯤꯅ "ꯃꯍꯥꯄ꯭ꯔꯁꯥꯗ ꯂꯦ ꯑꯥꯅꯟꯗꯦ ꯕꯂ ꯍꯔꯤ ꯕꯣꯂꯣ" ꯍꯥꯏꯕꯁꯤ ꯕ꯭ꯔꯥꯍꯃꯟꯁꯤꯡꯒꯤ ꯈꯣꯜꯂꯥꯎ ꯑꯁꯤ ꯐꯪꯉꯀꯥꯟꯗ ꯃꯌꯥꯝꯁꯤꯡ ꯆꯥꯔꯤ꯫ ꯃꯌꯥꯝꯁꯤꯅ ꯆꯥꯏ꯫ ꯑꯗꯨꯒꯤ ꯆꯠꯅꯕꯤꯗꯣ ꯃꯐꯝ ꯄꯨꯝꯅꯃꯛꯇ ꯂꯩꯕ ꯌꯥꯔꯗꯤ ꯂꯩꯇꯕ ꯃꯐꯝꯁꯨ ꯌꯥꯎꯔꯤ꯫ ꯀꯔꯝꯕ ꯃꯐꯝꯗ ꯂꯩꯇꯦ ꯍꯥꯏꯔꯒꯗꯤ ꯒ꯭ꯌꯥꯇꯤ ꯚꯣꯖꯣꯟ ꯍꯥꯏꯕꯗꯤ ꯁꯥꯒꯩ ꯉꯥꯇꯪꯕ꯫ ꯁꯤꯕ ꯂꯣꯏꯔꯒ ꯁꯣꯔꯥꯠꯀꯤ ꯉꯥꯍꯦꯟ ꯆꯥꯍꯦꯜꯂꯨꯕꯒꯤ ꯃꯇꯨꯡꯗ ꯁꯥꯒꯩ ꯉꯥꯇꯪꯕ ꯍꯥꯏꯕ ꯊꯧꯔꯝ ꯑꯁꯤꯗꯗꯤ ꯉꯁꯥꯏꯒꯤ ꯎꯁꯣꯞ ꯈꯨꯗꯤꯡꯃꯛꯇ, ꯆꯥꯛꯆꯥ ꯍꯩꯖꯥꯟꯅꯕ ꯈꯨꯗꯤꯡꯃꯛꯇ ꯕ꯭ꯔꯥꯍꯃꯟꯁꯤꯡꯅ ꯂꯥꯎꯔꯤꯕ "ꯃꯍꯥꯄ꯭ꯔꯁꯥꯗ ꯂꯦ ꯑꯥꯅꯟꯗꯦ ꯕꯣꯂꯣ ꯍꯔꯤ ꯕꯣꯂꯣ" ꯁꯤ ꯂꯥꯎꯕ ꯌꯥꯗꯦ꯫ ꯃꯇꯝꯗꯨꯗꯗꯤ ꯑꯌꯨꯝꯕꯨꯒꯤ ꯀꯅꯥꯒꯨꯝꯕ ꯑꯃꯒ ꯃꯥꯏꯕ ꯑꯃꯒ ꯑꯅꯤꯗꯨ ꯂꯦꯞꯃꯤꯟꯅꯔꯒ ꯑꯃꯥꯏꯕꯗꯨꯅ ꯍꯪꯉꯤ, "ꯉꯁꯤ ꯅꯣꯏꯅ ꯁꯤꯜꯂꯤꯕ ꯆꯥꯛꯁꯤ ꯀꯔꯤꯒꯤ ꯆꯥꯛꯅꯣ?" ꯍꯪꯕꯗ ꯌꯨꯝꯕꯨꯗꯨꯅ, "ꯉꯁꯤꯗꯤ ꯑꯩꯈꯣꯏ ꯏꯌꯥꯝꯕ ꯑꯃ, ꯏꯄꯜ ꯑꯃ, ꯏꯄꯥ ꯑꯃ ꯂꯩꯈꯤꯗꯕꯒꯤ, ꯅꯍꯥꯟꯈꯩ ꯉꯥꯍꯦꯟ ꯆꯥꯍꯦꯜꯂꯨꯕꯒꯤ ꯉꯁꯤꯁꯤ ꯁꯥꯒꯩ ꯉꯥꯇꯪꯕꯒꯤ ꯅꯨꯃꯤꯠ ꯊꯣꯛꯑꯗꯅ ꯉꯥ ꯆꯥꯛꯁꯦ ꯊꯣꯡꯗꯅ ꯁꯤꯟꯖꯕ ꯆꯥꯛꯅꯤ, ꯃꯌꯥꯝ ꯆꯥꯅꯕ ꯁꯤꯟꯖꯕ ꯆꯥꯛꯅꯤ" ꯍꯥꯏꯅ ꯈꯨꯝꯃꯛꯄꯗ, "ꯑꯗꯨꯗꯤ ꯃꯁꯤꯗꯤ ꯅꯣꯏ ꯁꯥꯒꯩꯇꯒꯤ ꯆꯥꯛꯅꯤ, ꯑꯩꯈꯣꯏ ꯃꯌꯥꯝꯗꯤ ꯆꯥꯕ ꯌꯥꯗꯦ" ꯍꯥꯏꯔꯛꯑꯕꯗꯨꯗ ꯌꯨꯝꯕꯨꯗꯨꯅ, "ꯑꯗꯨꯗꯤ ꯃꯁꯤ ꯀꯔꯤ ꯇꯧꯔꯒ ꯆꯥꯕ ꯌꯥꯅꯤ? ꯀꯔꯝ ꯇꯧꯔꯒ ꯌꯥꯒꯗꯒꯦ? ꯑꯣꯖꯥꯅ ꯑꯃꯨꯛꯇ ꯇꯥꯛꯄꯤꯌꯨ" ꯍꯥꯏꯕꯗ, "ꯑꯣ, ꯅꯪꯅ ꯍꯥꯏꯔꯕꯅꯤꯅ ꯑꯗꯨꯗꯤ ꯃꯁꯤꯒꯤ ꯁꯤꯒꯨꯝꯕ ꯆꯥꯛꯁꯦ ꯃꯇꯨꯡ ꯃꯅꯥꯎ ꯑꯃꯨꯛ ꯍꯟꯅ ꯇꯧꯈꯤꯗ꯭ꯔꯥ? ꯇꯧꯔꯔꯣꯏ ꯍꯥꯏꯌꯨ꯫ ꯃꯇꯨꯡ ꯃꯅꯥꯎ ꯇꯧꯈꯤꯗ꯭ꯔꯥ? ꯑꯃꯨꯛ ꯍꯟꯅ ꯇꯧꯖꯔꯔꯣꯏ꯫ ꯑꯗꯨꯗꯤ ꯇꯧꯔꯔꯣꯏꯅ ꯋꯥꯀꯣꯡ ꯁꯦꯟ ꯊꯥꯎ ꯍꯥꯏꯅ ꯋꯥꯀꯣꯡ ꯁꯦꯟ ꯊꯥꯔꯕ ꯃꯇꯨꯡꯗ ꯉꯥꯇꯪꯕꯒꯤ ꯆꯥꯛꯁꯤ ꯃꯌꯥꯝꯅ ꯆꯥꯅꯩ꯫ ꯀꯔꯤꯒꯤꯅꯣ ꯍꯥꯏꯕ, ꯆꯥꯛꯆꯥ ꯍꯩꯖꯥꯟꯅꯕ ꯎꯁꯣꯞ ꯕꯥꯁꯣꯞ ꯈꯨꯗꯤꯡꯃꯛꯇ ꯃꯍꯥꯄ꯭ꯔꯁꯥꯗ ꯂꯦꯑꯣ ꯑꯥꯅꯟꯗꯦ ꯕꯂ ꯍꯔꯤ ꯕꯣꯂꯣ ꯍꯥꯏꯔꯒ ꯁꯤꯖꯤꯟꯅꯔꯒ ꯉꯥꯇꯪꯕꯗꯅ ꯂꯥꯎꯔꯝꯗ꯭ꯔꯤꯁꯦ? ꯃꯁꯤ ꯑꯩꯈꯣꯏꯒꯤ ꯍꯤꯟꯗꯨꯒꯤ ꯂꯤꯛꯂꯝꯗ ꯆꯠꯂꯤꯕ ꯒꯧꯔꯥꯡꯒ ꯁꯝꯄ꯭ꯔꯗꯥꯒꯤ ꯃꯅꯨꯡꯗ ꯃꯤꯇꯩꯒꯤ ꯑꯣꯏꯕ ꯄꯣꯠ ꯈꯔ ꯈꯔ, ꯃꯆꯦꯠ ꯃꯆꯦꯠ ꯈꯔ ꯈꯔ ꯂꯧꯔꯒ ꯂꯩꯍꯧꯔꯤꯕꯅꯤ, ꯄꯨꯡꯅꯥꯟ ꯅꯥꯟꯊꯣꯛꯄ ꯉꯝꯗꯗꯅ꯫ ꯃꯁꯤ ꯄꯨꯡꯅꯥꯟ ꯅꯥꯟꯊꯣꯛꯑꯝꯃꯒꯗꯤ ꯃꯤꯇꯩꯁꯤ ꯄꯨꯡꯃꯨꯠ ꯃꯨꯠꯈ꯭ꯔꯗꯕꯅꯤ꯫ ꯃꯨꯠꯇꯗꯅ ꯃꯆꯦꯠ ꯈꯔ ꯈꯔ ꯂꯧꯍꯧꯕꯗꯨꯅ ꯃꯩꯔꯤꯛꯄꯤꯅ ꯃꯩꯖꯥꯎꯕꯤ ꯑꯣꯏꯔꯛꯏꯅꯤ ꯍꯧꯖꯤꯛ꯫ ꯁꯨꯝ ꯇꯧꯗꯅ ꯑꯩꯈꯣꯏꯒꯤ ꯍꯤꯟꯗꯨ ꯂꯥꯏꯅꯤꯡꯒꯤ ꯃꯅꯨꯡꯁꯤꯗ ꯃꯤꯇꯩꯒꯤ ꯂꯤꯆꯠ ꯀꯌꯥ ꯑꯃ ꯃꯔꯛꯁꯤꯗ ꯂꯧꯔꯒ ꯂꯩꯔꯤ꯫ ꯑꯗꯩ ꯑꯃꯨꯛ ꯅꯩꯅꯔꯒ ꯌꯦꯡꯁꯤ, ꯂꯨꯍꯣꯡꯕ꯫ ꯂꯨꯍꯣꯡꯕꯁꯤꯗ ꯑꯩꯈꯣꯏꯅ ꯀꯨꯞꯅ ꯅꯩꯅꯕꯗ ꯍꯤꯟꯗꯨꯒꯤ ꯂꯥꯏꯁꯣꯟꯅꯤ, ꯁꯪꯁꯀ꯭ꯔꯤꯠꯅ ꯁꯣꯜꯂꯤ, ꯕ꯭ꯔꯥꯍꯃꯟꯅ ꯕꯣꯔ ꯀꯩꯅꯥ ꯅꯤꯉꯣꯟ ꯄꯤꯕ ꯑꯅꯤꯒꯤ ꯃꯪꯒꯣꯜꯒꯤꯗꯃꯛ꯫ ꯕꯪꯂꯥꯅ ꯅꯠꯇ꯭ꯔꯒ ꯃꯤꯇꯩꯂꯣꯟꯅ ꯔꯥꯙꯥ ꯀ꯭ꯔꯤꯁꯅꯒꯤ ꯄ꯭ꯔꯦꯝ ꯔꯣꯁꯇ ꯁꯛꯏ꯫ ꯕ꯭ꯔꯥꯍꯃꯟꯁꯤꯡꯅ ꯕꯣꯔꯅ ꯐꯝꯒꯗꯧꯔꯤꯕ ꯇꯥꯡꯕꯟꯗꯨꯒꯤ ꯃꯅꯥꯛꯇ ꯄꯤꯊ ꯑꯃ ꯌꯦꯛꯏ꯫ ꯌꯥꯝꯅ ꯌꯦꯛꯏꯕꯗꯨ ꯃꯗꯨ ꯑꯅꯥꯔꯖꯒꯤ ꯃꯌꯦꯛꯅꯤ꯫ ꯑꯟꯖꯤ ꯃꯌꯦꯛꯇꯒꯤ ꯊꯣꯛꯄ ꯑꯅꯥꯔꯖ ꯃꯌꯦꯛꯅꯤ, ꯇꯥꯟꯇ꯭ꯔꯤꯛꯅꯤ꯫ ꯑꯩꯈꯣꯏꯒꯤ ꯃꯤꯇꯩꯒꯤ ꯑꯣꯏꯕ ꯄꯂꯥꯟꯗꯕꯤꯒꯨꯝꯕ, ꯑꯗꯨꯗꯒꯤ ꯆꯌꯣꯜ ꯇꯔꯦꯠꯀꯨꯝꯕ, ꯊꯋꯥꯟꯃꯤꯆꯥꯛꯀꯨꯝꯕ ꯑꯗꯨꯒꯨꯝꯕ ꯃꯌꯦꯛ ꯅꯠꯇꯦ꯫ ꯑꯗꯨꯃꯥꯏꯅ ꯇꯧꯗꯅ ꯂꯨꯍꯣꯡꯕꯒꯤ ꯊꯧꯔꯝꯁꯦ ꯃꯄꯨꯡ ꯑꯣꯏꯅ ꯍꯤꯟꯗꯨꯏꯖꯝꯒꯤ ꯄꯊꯥꯞꯇ ꯍꯣꯡꯉꯤꯕꯅꯤ꯫ ꯍꯤꯟꯗꯨꯏꯖꯝꯗ ꯍꯣꯡꯉꯤꯕ ꯑꯗꯨꯒꯨꯝꯕ ꯂꯨꯍꯣꯡꯕꯗꯣ, ꯃꯗꯨꯒꯤ ꯃꯅꯨꯡꯗꯁꯨ ꯃꯤꯇꯩ ꯊꯧꯔꯝ ꯈꯔ ꯌꯥꯎꯔꯤ, ꯃꯤꯇꯩꯒꯤ ꯑꯣꯏꯕ ꯂꯤꯆꯠ ꯈꯔ ꯌꯥꯎꯔꯤ꯫ ꯃꯗꯨꯗꯤ ꯀꯔꯝꯕꯅꯣ? ꯀꯔꯤꯅꯣ ꯃꯤꯇꯩ ꯂꯤꯆꯠꯇꯨꯗ ꯌꯥꯎꯔꯤꯕꯁꯦ ꯍꯥꯏꯕ ꯇꯥꯔꯒꯗꯤ, ꯂꯨꯍꯣꯡꯕꯗ ꯄꯨꯔꯛꯏꯕ ꯍꯩꯖꯤꯡ ꯈꯔꯥꯏ, ꯑꯗꯨꯒ ꯆꯦꯡꯂꯨꯞ ꯅꯨꯡꯁꯥꯡ ꯍꯥꯏꯅ ꯄꯨꯔꯛꯏꯕ ꯑꯦꯟꯁꯥꯡ ꯅꯥꯄꯤ, ꯉꯥꯃꯨ ꯃꯤꯇꯝ ꯉꯥ ꯍꯥꯏꯔꯤꯕ ꯄꯣꯠ ꯈꯔꯁꯤꯗꯤ ꯃꯁꯤ ꯒꯧꯔꯥꯡꯒꯒꯤ ꯆꯠꯅꯕꯤ ꯅꯠꯇꯦ꯫ ꯃꯁꯤ ꯃꯤꯇꯩ ꯏꯄꯥ ꯏꯄꯨꯅ ꯆꯠꯅꯔꯝꯕ ꯑꯗꯨꯒꯨꯝꯕ ꯀꯥꯡꯂꯣꯟꯗꯨꯒꯤ ꯃꯈꯥ ꯄꯣꯟꯅ, ꯃꯗꯨꯒꯤ ꯃꯇꯨꯡ ꯏꯟꯅ ꯉꯁꯤꯐꯥꯎ ꯂꯤꯛꯂꯝꯗꯨꯗ ꯀꯥꯏꯗꯅ ꯂꯥꯛꯄ ꯄꯣꯠꯁꯛꯅꯤ꯫ ꯉꯥꯃꯨ ꯃꯤꯇꯝ ꯉꯥꯁꯤꯗ ꯌꯦꯡꯀꯥꯟꯗ ꯋꯥꯔꯤ ꯇꯥꯕꯤ ꯏꯃꯥ ꯏꯟꯗꯣꯟꯁꯤꯡꯅ ꯃꯁꯤꯒꯤ ꯅꯨꯄꯤ ꯅꯤꯄꯥ ꯑꯅꯤꯁꯦ ꯅꯨꯄꯤꯅ ꯉꯝꯅ ꯄꯥꯟꯒꯅꯤ, ꯅꯤꯄꯥꯅ ꯈꯔ ꯉꯝꯗꯧꯔꯤ, ꯅꯨꯄꯤꯅ ꯈꯔ ꯉꯝꯗꯧꯔꯤ, ꯅꯨꯄꯤꯒꯤ ꯈꯨꯗꯣꯝꯕꯤꯗ ꯂꯩꯗꯧꯔꯤ ꯀꯥꯏꯁꯤ ꯉꯝꯃꯨ ꯃꯤꯇꯝꯉꯥ ꯌꯦꯡꯉ ꯍꯥꯏꯅꯔꯤꯕꯅꯤ ꯋꯥꯔꯤ ꯇꯥꯕ ꯏꯃꯥ ꯏꯟꯗꯣꯟꯁꯤꯡꯅ꯫ ꯃꯁꯤ ꯃꯤꯇꯩ ꯈꯨꯂꯣꯟꯅꯤ, ꯃꯁꯤ ꯒꯧꯔꯥꯡꯒꯒꯤ ꯆꯠꯅꯕꯤ ꯅꯠꯇꯦ꯫ ꯑꯗꯨ ꯒꯧꯔꯥꯡꯒ ꯙꯔꯃ ꯆꯠꯂꯕꯁꯤꯡꯅꯁꯨ ꯃꯁꯤ ꯌꯥꯎꯗꯅ ꯅꯣꯡꯃꯇ ꯍꯣꯡꯈꯤꯕ ꯂꯩꯇꯦ꯫ ꯆꯠꯅꯕꯤꯁꯤ ꯁꯨꯀꯥꯏ ꯀꯥꯏꯍꯟꯗꯅ ꯂꯨꯍꯣꯡꯕ ꯑꯃ ꯇꯥꯞꯇ ꯍꯣꯡꯕ ꯇꯥꯔꯒꯗꯤ ꯃꯁꯤꯒꯤ ꯍꯣꯡꯕꯒꯤ ꯆꯠꯅꯕꯤ, ꯆꯦꯡꯂꯨꯞ ꯅꯨꯡꯁꯥꯡ ꯄꯨꯕ, ꯍꯩꯖꯤꯡ ꯈꯔꯥꯏ ꯄꯨꯕ, ꯂꯥꯏꯄꯣꯠ ꯄꯨꯕ, ꯑꯗꯨꯒ ꯑꯩꯈꯣꯏ ꯉꯥꯃꯨ ꯃꯤꯇꯝꯉꯥ ꯍꯥꯏꯕꯁꯤꯃ ꯑꯗꯨꯝ ꯌꯥꯎꯔꯒ ꯂꯥꯛꯈ꯭ꯔꯕꯅꯤ꯫ ꯃꯁꯤ ꯒꯧꯔꯥꯡꯒ ꯀꯥꯡꯕꯨꯅ ꯑꯗꯨꯝ ꯉꯁꯤꯐꯥꯎ ꯁꯤꯖꯤꯟꯅꯔꯒ ꯂꯥꯛꯏ꯫ ꯍꯥꯏꯕ ꯌꯥꯔꯔꯣꯏꯗꯕ, ꯀꯅꯥꯅꯁꯨ ꯇꯧꯗꯦ ꯍꯥꯏꯔꯒꯁꯨ ꯃꯗꯨ ꯃꯌꯥꯝꯅ ꯌꯥꯔꯔꯣꯏꯗꯕ ꯋꯥꯅꯤ꯫ ꯃꯔꯝꯗꯤ ꯈꯨꯟꯅꯥꯏꯅ ꯇꯧꯅꯔꯤ ꯄꯣꯠꯅꯤꯅ꯫ ꯃꯁꯤ ꯑꯩꯈꯣꯏꯒꯤ ꯃꯔꯛꯁꯤꯗ ꯌꯦꯞꯄꯒ ꯂꯥꯛꯏ꯫ ꯑꯩꯈꯣꯏ ꯃꯔꯛꯁꯤꯗ ꯃꯁꯤ ꯊꯥꯗꯣꯛꯄ ꯉꯝꯗꯅ ꯂꯥꯛꯑꯕꯅꯤ ꯂꯨꯍꯣꯡꯕꯗꯁꯨ꯫ ꯑꯗꯨꯅ ꯄꯣꯛꯄꯗ ꯁꯤꯕꯗ ꯍꯥꯏꯕ ꯇꯥꯔꯦ, ꯁꯔꯥꯠꯇ ꯂꯨꯍꯣꯡꯕꯗ ꯒꯧꯔꯤꯖꯝꯒꯤ ꯆꯠꯊꯔꯤꯕ ꯊꯕꯛ ꯊꯧꯔꯝꯁꯤꯡꯒꯤ ꯃꯅꯨꯡꯗ ꯑꯩꯅ ꯃꯥꯡꯗ ꯊꯝꯖꯈ꯭ꯔꯤꯕ ꯃꯤꯇꯩꯒꯤ ꯑꯣꯏꯕ ꯄꯣꯠꯂꯝ ꯈꯔꯁꯦ ꯃꯁꯤ ꯂꯧꯗꯨꯅ ꯌꯦꯠꯇꯨꯅ ꯑꯗꯨꯝ ꯂꯥꯛꯈ꯭ꯔꯕꯅꯤ꯫ ꯆꯟꯗꯣꯟ ꯊꯤꯟꯕ, ꯆꯟꯗꯣꯟ ꯊꯤꯟꯕꯒꯤ ꯃꯇꯥꯡꯁꯤꯗ ꯉꯁꯤꯒꯤ ꯑꯍꯜ ꯂꯃꯟꯁꯤꯡ, ꯒꯧꯔꯥꯡꯒꯒꯤ ꯒꯧꯔꯤꯌꯥꯗ ꯂꯩꯕ ꯑꯍꯜ ꯂꯃꯟꯁꯤꯡꯅ ꯆꯟꯗꯣꯟꯁꯤ ꯄꯥꯛꯅ ꯄꯥꯛꯅ ꯃꯐꯝ ꯃꯐꯝ ꯀꯌꯥꯗ ꯅꯝꯗꯅ ꯇꯧꯔꯒ ꯃꯗꯨ ꯌꯥꯝꯅ ꯁꯦꯡꯉꯦ ꯍꯥꯏꯅ ꯂꯧꯏ꯫ ꯆꯟꯗꯣꯟꯁꯤ ꯍꯦꯛ ꯎꯕꯗ ꯃꯥꯗꯤ ꯏꯔꯨꯖꯔꯝꯃꯅꯤ꯫ ꯆꯟꯗꯣꯟ ꯆꯋꯥ ꯉꯧꯔꯣꯛ ꯉꯧꯅ ꯊꯤꯟꯕ ꯂꯥꯛꯑꯦ꯫ ꯑꯣꯟꯊꯣꯛꯅ ꯒꯧꯔꯤꯌꯥ ꯇꯧꯏꯗ ꯃꯁꯤ ꯑꯍꯟꯁꯦ꯫ ꯁꯨꯃꯥꯏꯅ ꯎꯅꯩ꯫ ꯀꯔꯤꯒꯤ ꯃꯥꯅ ꯏꯔꯨꯖꯒꯦ, ꯏꯔꯨꯖꯧ, ꯏꯔꯨꯖꯔꯣꯏ ꯇꯣꯛꯎ, ꯃꯄꯥꯟꯗꯕꯨ ꯑꯗꯨꯝ ꯅꯣꯡ ꯊꯤꯜꯂꯛꯑꯗꯤ ꯃꯥ ꯁꯦꯡꯉꯦ, ꯂꯨꯖ ꯃꯥꯏꯊꯔꯒ ꯂꯥꯛꯄꯅꯤ ꯍꯥꯏꯅ ꯃꯤꯌꯥꯝꯅ ꯂꯧꯅꯩ꯫ ꯆꯟꯗꯣꯟꯒꯤ ꯀꯥꯟꯅꯕ ꯍꯥꯏꯕꯨ ꯃꯁꯨ ꯃꯉꯥꯏ꯫ ꯑꯗꯨꯒ ꯆꯟꯗꯣꯟ ꯊꯤꯜꯂꯤꯕꯁꯤꯒꯤ ꯀꯥꯟꯅꯕꯗꯤ ꯀꯔꯤꯅꯣ ꯍꯥꯏꯕꯁꯤ ꯃꯇꯥꯡꯁꯤꯗ ꯅꯩꯅꯅꯤꯡꯉꯥꯏ ꯑꯣꯏꯔꯤ꯫ ꯆꯟꯗꯣꯟ ꯊꯤꯟꯕꯒꯤ ꯂꯥꯏꯔꯤꯛꯁꯤ ꯚꯛꯇꯤ ꯇꯠꯇꯁꯥꯔ ꯀꯧꯏ꯫ ꯆꯟꯗꯣꯟ ꯊꯤꯟꯕꯒꯤ ꯃꯔꯝꯗ ꯏꯕ ꯂꯥꯏꯔꯤꯛꯁꯤ ꯚꯛꯇꯤ ꯇꯠꯇꯁꯥꯔ ꯀꯧꯕ ꯆꯟꯗꯣꯟ ꯊꯤꯟꯕꯒꯤ ꯃꯔꯝ ꯇꯥꯛꯄ ꯂꯥꯏꯔꯤꯛꯁꯦ, ꯃꯁꯤꯗ ꯇꯤꯂꯣꯛ ꯙꯥꯔꯣꯟ ꯍꯥꯏꯗꯅ ꯆꯟꯗꯣꯟ ꯊꯤꯟꯕꯒꯤ ꯋꯥꯉꯨꯂꯣꯟ ꯍꯥꯏꯗꯅ ꯂꯥꯏꯔꯤꯛꯁꯤꯗ ꯌꯥꯎꯔꯤ꯫ ꯂꯥꯏꯔꯤꯛꯁꯤꯗ ꯇꯥꯛꯏꯕꯁꯤ ꯆꯟꯗꯣꯟ ꯊꯤꯟꯒꯗꯕꯁꯤ ꯍꯛꯆꯥꯡꯒꯤ ꯃꯐꯝꯗ ꯃꯐꯝ 12 ꯇꯥꯛꯏ, ꯗ꯭ꯋꯥꯗꯁ ꯇꯤꯂꯣꯛ ꯍꯥꯏꯅ꯫ ꯍꯥꯏꯕꯗꯤ ꯄꯥꯝꯕꯣꯝ ꯑꯅꯤꯗ ꯑꯃꯃꯝ, ꯅꯥꯛꯊꯪ ꯑꯅꯤꯗ ꯑꯃꯃꯝ, ꯊꯕꯥꯛꯇ ꯑꯃ, ꯈꯧꯔꯤ ꯆꯔꯝꯗ ꯑꯃ, ꯂꯥꯏꯕꯛ ꯃꯌꯥꯏꯗ ꯁꯤꯔꯤ ꯆꯩꯅ ꯁꯤꯔꯤ ꯀꯥꯡꯅ ꯆꯤꯡꯈꯠꯄ ꯑꯃ, ꯅꯥꯇꯣꯟꯗ ꯕꯥꯅꯥ ꯀꯣꯊꯔꯛꯄ ꯑꯃ, ꯅꯥꯀꯟ ꯅꯥꯀꯟꯗ ꯁꯥꯄꯥ ꯅꯠꯇ꯭ꯔꯒ ꯁꯤꯔꯤꯅ ꯅꯝꯕ ꯑꯃ, ꯁꯨꯝ ꯇꯧꯗꯅ ꯅꯪꯒꯜ ꯆꯀꯣꯠ ꯑꯅꯤꯗ ꯑꯃꯃꯝ, ꯁꯨꯝ ꯇꯧꯗꯅ ꯑꯩꯈꯣꯏꯒꯤ ꯆꯟꯗꯣꯟ ꯊꯤꯟꯕꯒꯤ ꯄꯊꯥꯞꯁꯤꯗ ꯚꯛꯇꯤ ꯇꯠꯇꯁꯥꯔ ꯀꯧꯕ ꯂꯥꯏꯔꯤꯛ ꯑꯁꯤꯅ ꯗ꯭ꯋꯥꯗꯁ ꯇꯤꯂꯣꯛ, ꯆꯟꯗꯣꯟꯒꯤ ꯃꯐꯝ 12 ꯍꯥꯏꯗꯅ ꯎꯄꯅꯤꯁꯠ ꯑꯁꯤꯗ ꯌꯥꯝꯅ ꯀꯨꯞꯅ ꯅꯩꯅꯔꯤ꯫ ꯑꯗꯨꯅ ꯍꯥꯏꯔꯤꯕ ꯆꯟꯗꯣꯟ ꯊꯤꯟꯕꯁꯤꯒꯤ ꯃꯇꯥꯡꯗ ꯌꯥꯝꯅ ꯀꯨꯞꯄꯤ꯫ ꯃꯁꯤ ꯆꯟꯗꯣꯟ ꯕꯤꯆꯥꯔ ꯍꯥꯏꯅ ꯇꯣꯉꯥꯟꯅ ꯂꯩ꯫ ꯃꯁꯤ ꯑꯩꯈꯣꯏ ꯌꯥꯝ ꯅꯩꯅꯅꯤꯡꯉꯥꯏ ꯑꯣꯏ꯫ ꯆꯟꯗꯣꯟ ꯊꯤꯟꯕꯒꯤ ꯃꯥꯡꯖꯕ ꯀꯥꯟꯅꯕ ꯅꯩꯅꯗꯣꯔꯤꯕꯅꯤ ꯃꯇꯥꯡꯁꯤꯗ꯫ ꯑꯗꯨꯅ ꯆꯟꯗꯣꯟ ꯊꯤꯜꯂꯤꯕꯁꯤꯒꯤ ꯀꯥꯟꯅꯕꯗꯨ ꯀꯔꯤꯅꯣ, ꯃꯥꯡꯖꯕꯗꯨ ꯀꯔꯤꯅꯣ? ꯃꯁꯤꯅꯤ ꯑꯩꯈꯣꯏꯅ ꯌꯥꯝ ꯅꯩꯅꯗꯣꯔꯤꯁꯤ꯫ ꯆꯟꯗꯣꯟ ꯊꯤꯟꯕꯒꯤ ꯀꯥꯟꯅꯕꯁꯤ ꯑꯃ ꯂꯩ꯫ ꯁꯥꯔꯕ ꯃꯇꯝꯗ ꯆꯟꯗꯣꯟ ꯄꯛꯄ ꯃꯐꯝꯁꯤꯡꯗꯣ ꯁꯥꯒꯠꯄ ꯋꯥꯠꯂꯤ, ꯆꯟꯗꯣꯟꯅ ꯍꯛꯆꯥꯡꯁꯤ ꯈꯔ ꯃꯈꯩ ꯏꯪꯊꯍꯟꯕ ꯉꯝꯃꯤ꯫ ꯃꯁꯤꯃ ꯆꯟꯗꯣꯟ ꯊꯤꯟꯕꯒꯤ ꯀꯥꯟꯅꯕꯅꯤ꯫ ꯑꯗꯨꯅ ꯀꯅꯥꯒꯨꯝꯕ ꯑꯍꯜ ꯂꯃꯟꯁꯤꯡꯅ ꯆꯟꯗꯣꯟꯁꯤ ꯅꯩꯔꯒ ꯍꯛꯆꯥꯡꯗ ꯇꯩꯔꯤꯅꯤ ꯁꯥꯕ ꯃꯇꯝꯗ꯫ ꯍꯨꯃꯥꯡ ꯁꯧꯕ ꯋꯥꯠꯂꯤ, ꯅꯨꯡꯁꯥꯒꯤ ꯃꯩꯁꯥꯗꯒꯤ ꯈꯤꯇꯪ ꯏꯪꯊꯍꯟꯕ ꯉꯝꯃꯤ꯫ ꯃꯁꯤ ꯆꯟꯗꯣꯟꯒꯤ ꯀꯥꯟꯅꯕꯅꯤ꯫ ꯑꯗꯨꯒ ꯇꯁꯦꯡꯅꯃꯛ ꯆꯟꯗꯣꯟꯒꯤ ꯃꯐꯝ ꯃꯐꯝ ꯍꯛꯆꯥꯡ ꯀꯌꯥꯠꯀꯤ, ꯑꯩꯅ ꯃꯥꯡꯗ ꯍꯥꯏꯖꯈꯤꯕ ꯃꯐꯝ ꯀꯌꯥꯠꯁꯤꯡꯁꯤꯗ ꯆꯟꯗꯣꯟ ꯊꯤꯜꯂꯤꯕꯁꯤꯒꯤ ꯀꯥꯟꯅꯕꯗꯤ, ꯃꯣꯏꯅ ꯍꯥꯏꯔꯤꯕꯁꯤ, ꯍꯥꯏꯔꯤꯕ ꯃꯐꯝ ꯃꯐꯝꯁꯤꯡꯁꯤ ꯏꯁꯣꯔꯒꯤ ꯂꯩꯐꯝꯅꯤ꯫ ꯑꯗꯨꯅ ꯏꯁꯣꯔ ꯏꯕꯨꯡꯉꯣ ꯃꯥꯒꯤ ꯂꯩꯐꯝꯗꯨꯗ ꯑꯩꯈꯣꯏꯅ ꯆꯟꯗꯣꯟ ꯑꯁꯤ ꯊꯧꯒꯟ ꯇꯧꯔꯤꯕꯅꯤ ꯍꯥꯏꯅ ꯍꯥꯏ꯫ ꯑꯗꯨ ꯑꯣꯏꯔꯒꯗꯤ ꯑꯩꯅ ꯍꯥꯏꯖꯅꯤꯡꯉꯤꯕꯅ, ꯍꯛꯆꯥꯡ ꯀꯌꯥꯁꯤꯗ ꯏꯁꯣꯔ ꯂꯩꯇꯕ ꯃꯐꯝ ꯀꯗꯥꯏ ꯂꯩꯒꯦ ꯍꯥꯏꯕꯁꯤꯃ ꯑꯩ ꯍꯪꯖꯅꯤꯡꯉꯤ꯫ ꯍꯛꯆꯥꯡ ꯀꯌꯥꯁꯤꯗ ꯈꯨꯗꯣꯝꯕꯤ ꯃꯇꯣꯟꯗ ꯇꯛ ꯍꯦꯛ ꯊꯦꯡꯉꯨ, ꯄꯤꯛꯈ꯭ꯔꯕ ꯇꯨꯝ ꯑꯃ ꯍꯦꯛꯇ ꯅꯥꯕ ꯐꯥꯎꯕꯅꯤ꯫ ꯀꯔꯤꯒꯤꯅꯣ ꯍꯥꯏꯕꯗꯤ ꯏꯁꯣꯔ, ꯊꯋꯥꯏ ꯑꯣꯏꯔꯤꯕ ꯏꯁꯣꯔꯁꯦ ꯈꯨꯗꯣꯝ ꯃꯇꯣꯟꯁꯤꯒꯁꯨ ꯂꯩꯌꯦꯕ꯫ ꯁ꯭ꯋꯥꯏꯁꯤꯒ ꯀꯛ ꯍꯦꯛ ꯊꯤꯜꯂꯨ ꯍꯦꯛꯇ ꯅꯥꯏ, ꯁꯤꯒꯁꯨ ꯏꯁꯣꯔ ꯂꯩ꯫ ꯈꯨꯎꯁꯤꯒ ꯇꯛ ꯍꯦꯛ ꯊꯥꯎ ꯍꯦꯛꯇ ꯅꯥꯏ, ꯁꯤꯒꯁꯨ ꯏꯁꯣꯔ ꯂꯩ꯫ ꯑꯗꯨꯅ ꯍꯛꯆꯥꯡ ꯀꯌꯥꯠꯀꯤ ꯃꯐꯝ ꯁꯤꯟꯕ ꯊꯨꯡꯅ ꯊꯋꯥꯏ ꯀꯧꯕ ꯏꯁꯣꯔꯁꯤꯅ ꯃꯐꯝ ꯄꯨꯝꯅꯃꯛꯇ ꯁꯤꯟꯕ ꯊꯨꯡꯅ ꯂꯩ꯫ ꯃꯔꯝ ꯑꯗꯨꯅ ꯑꯩꯒꯤ ꯍꯛꯆꯥꯡ ꯀꯌꯥꯠ ꯑꯁꯤꯒꯤ ꯃꯅꯨꯡꯗ ꯂꯥꯏ ꯂꯩꯇꯕ ꯃꯐꯝꯗꯤ ꯑꯃꯠꯇ ꯌꯥꯎꯗꯦ ꯍꯥꯏꯅ ꯑꯩ ꯍꯥꯏꯖꯒꯦ꯫ ꯃꯐꯝ ꯄꯨꯝꯅꯃꯛꯇ ꯂꯥꯏ ꯂꯩ꯫ ꯍꯛꯆꯥꯡ ꯀꯌꯥꯠꯁꯤꯒꯤ ꯃꯅꯨꯡꯗ ꯊꯋꯥꯏꯅ ꯁꯝꯅꯗꯕ ꯄꯣꯠ ꯈꯔ ꯌꯥꯎꯏ꯫ ꯃꯗꯨꯗꯤ ꯀꯔꯤꯅꯣ ꯍꯥꯏꯔꯒꯗꯤ ꯈꯨꯖꯤꯟꯒꯨꯝꯕ, ꯇꯨꯒꯨꯝꯕ, ꯁꯝꯒꯨꯝꯕ ꯀꯛꯑꯒ ꯅꯥꯗ꯭ꯔꯤꯕꯁꯦ, ꯃꯁꯤ ꯊꯋꯥꯏꯅ ꯁꯝꯅꯗꯦ ꯍꯥꯏꯔꯤꯕꯅꯤ꯫ ꯑꯗꯨꯕꯨ ꯃꯔꯨ ꯂꯦꯝꯐꯨꯗꯨꯗꯗꯤ ꯊꯋꯥꯏ ꯂꯩ꯫ ꯃꯔꯨ ꯂꯦꯝꯐꯨꯗꯨꯗ ꯊꯋꯥꯏ ꯂꯩꯕꯗꯒꯤ ꯀꯛꯊꯠꯈ꯭ꯔꯒ ꯁꯥꯡꯗꯣꯛꯄ ꯅꯥꯏꯔꯤꯕ, ꯆꯥꯎꯈꯠꯂꯛꯄ ꯅꯥꯏꯔꯤꯕꯁꯦ ꯊꯋꯥꯏꯗꯨꯅ ꯄꯥꯝꯕꯩ ꯑꯣꯏꯔꯒ ꯃꯥ ꯆꯥꯎꯔꯛꯄꯅꯤ, ꯁꯥꯡꯉꯛꯄꯅꯤ꯫ ꯑꯗꯨ ꯃꯍꯥꯛꯃꯛꯀꯤ ꯃꯐꯝꯗꯗꯤ ꯊꯋꯥꯏꯅ ꯅꯞꯇꯅ ꯂꯩꯇꯦ, ꯑꯗꯨꯅ ꯀꯛꯄꯗ ꯅꯥꯗ꯭ꯔꯤꯕꯅꯤ꯫ ꯑꯇꯩ ꯑꯇꯩꯁꯤꯗꯤ ꯊꯋꯥꯏꯅ ꯃꯐꯝ ꯄꯨꯝꯅꯃꯛꯇ ꯁꯤꯟꯕ ꯊꯨꯡꯅ ꯅꯞꯇꯅ ꯂꯩꯈ꯭ꯔꯕꯅꯤ꯫ ꯊꯦꯡꯉꯨꯕꯗ ꯅꯥꯔꯤꯕ, ꯁꯣꯛꯎꯕꯗ ꯅꯥꯔꯤꯕ, ꯀꯛꯍꯟꯅꯤꯡꯗ꯭ꯔꯤꯕ, ꯁꯣꯛꯍꯟꯅꯤꯡꯗ꯭ꯔꯤꯕ, ꯊꯦꯡꯍꯟꯅꯤꯡꯗ꯭ꯔꯤꯕꯁꯦ ꯑꯗꯨꯒꯤꯅꯤ꯫ ꯑꯗꯨꯅ ꯍꯛꯆꯥꯡ ꯀꯌꯥꯠꯁꯤꯒꯤ ꯃꯐꯝ ꯄꯨꯝꯅꯃꯛꯇ ꯂꯥꯏ ꯂꯩ ꯍꯥꯏꯕꯁꯤꯃ ꯑꯩ ꯊꯝꯖꯒꯦ꯫ ꯑꯗꯨꯅ ꯑꯍꯜ ꯂꯃꯟꯁꯤꯡꯅ ꯃꯐꯝ 12ꯁꯤ ꯏꯁꯣꯔꯒꯤ ꯂꯩꯐꯝꯅꯤ ꯍꯥꯏꯗꯨꯅ ꯃꯐꯝꯁꯤꯗ ꯆꯟꯗꯣꯟ ꯊꯤꯜꯂꯤꯕꯅꯤ ꯍꯥꯏꯕꯁꯤ ꯃꯣꯏꯔꯣꯝꯒꯤ ꯑꯣꯏꯅꯗꯤ ꯆꯨꯝꯃꯝꯕ ꯌꯥꯏ, ꯃꯁꯤ ꯑꯩꯈꯣꯏꯔꯣꯝꯒꯤ ꯑꯣꯏꯅꯗꯤ ꯁꯨꯛꯆꯨꯝ ꯆꯨꯝꯗꯦ꯫ ꯃꯔꯝꯗꯤ ꯂꯥꯏ ꯂꯩꯇꯕ ꯃꯐꯝꯗꯤ ꯂꯩꯇꯦ꯫ ꯃꯐꯝ 12ꯗ ꯂꯥꯏ ꯂꯩꯔꯕꯗꯤ ꯃꯐꯝ ꯄꯨꯝꯅꯃꯛꯇ ꯂꯥꯏ ꯂꯩ ꯍꯥꯏꯅ ꯑꯩꯈꯣꯏ ꯊꯝꯖꯒꯦ꯫ ꯃꯁꯤꯅꯤ ꯆꯟꯗꯣꯟ ꯊꯤꯟꯕꯒꯤ ꯋꯥꯉꯨꯂꯣꯟꯁꯦ꯫ ꯑꯗꯨꯅ ꯑꯃꯅ ꯀꯔꯤ? ꯆꯟꯗꯣꯟꯁꯤ ꯑꯩꯈꯣꯏꯅ ꯀꯗꯥꯏꯗꯒꯤ ꯀꯝꯗꯧꯅ ꯊꯤꯜꯂꯤꯅꯣ ꯍꯥꯏꯔꯒꯗꯤ, ꯆꯟꯗꯣꯟꯁꯤꯗꯤ ꯃꯨꯔꯇꯤꯀꯥ ꯍꯥꯏꯕ ꯆꯟꯗꯣꯟ ꯑꯃ ꯂꯩ, ꯀꯦꯁꯣꯔ ꯆꯟꯗꯣꯟ ꯍꯥꯏꯕ ꯑꯃ ꯂꯩ, ꯒꯣꯄꯤ ꯆꯟꯗꯣꯟ ꯍꯥꯏꯕ ꯑꯃ ꯂꯩ꯫ ꯆꯟꯗꯣꯟꯁꯤ ꯃꯈꯜ ꯑꯍꯨꯝ ꯃꯔꯤꯅꯤ꯫ ꯑꯗꯨ ꯃꯨꯔꯇꯤꯀꯥ ꯍꯥꯏꯕ ꯆꯟꯗꯣꯟꯁꯤꯅꯤ ꯂꯥꯏꯅꯤꯡꯕ ꯑꯩꯈꯣꯏꯒꯤ ꯒꯧꯔꯥꯡꯒꯗ ꯂꯩꯔꯤꯕ ꯑꯍꯜ ꯂꯃꯟꯁꯤꯡꯅ ꯊꯤꯟꯒꯗꯧꯔꯤꯕ ꯆꯟꯗꯣꯟꯁꯤ ꯃꯨꯔꯇꯤꯀꯥꯅꯤ꯫ ꯃꯨꯔꯇꯤꯀꯥꯁꯤ ꯑꯩꯈꯣꯏꯒꯤ ꯇꯨꯜꯁꯤ ꯃꯈꯣꯡꯗꯒꯤ, ꯇꯨꯜꯁꯤꯕꯣꯡꯗꯒꯤ ꯂꯧꯔꯒ ꯊꯤꯟꯕꯁꯤꯅ ꯍꯦꯟꯅ ꯁꯦꯡꯉꯤ ꯍꯥꯏꯔꯤꯕꯅꯤ꯫ ꯑꯗꯨꯕꯨ ꯕ꯭ꯔꯤꯟꯗꯥꯕꯣꯟ ꯆꯠꯄꯁꯤꯡꯅ ꯃꯨꯔꯇꯤꯀꯥ ꯍꯥꯏꯅ ꯆꯟꯗꯣꯟ ꯑꯃꯨꯕꯁꯤ ꯄꯨꯅꯔꯛꯏ, ꯑꯉꯧꯕꯁꯤꯅ ꯒꯣꯄꯤ ꯆꯟꯗꯣꯟ ꯍꯥꯏꯔꯤꯕꯁꯤꯅꯤ, ꯌꯥꯏꯉꯪ ꯃꯆꯨ ꯃꯥꯟꯕꯗꯨꯅ ꯀꯦꯁꯣꯔ ꯆꯟꯗꯣꯟ ꯍꯥꯏꯔꯤꯁꯤꯅꯤ꯫ ꯍꯥꯏꯔꯤꯕ ꯆꯟꯗꯣꯟꯁꯤꯡꯁꯤ ꯄꯨꯅꯔꯛꯏ꯫ ꯆꯟꯗꯣꯟꯁꯤꯡꯁꯤ ꯄꯨꯔꯛꯑꯒ ꯃꯨꯔꯇꯤꯀꯥꯁꯤ ꯑꯍꯜ ꯂꯃꯟꯁꯤꯡꯅ ꯊꯤꯜꯂꯤ꯫ ꯑꯗꯨꯒ ꯍꯧꯖꯤꯛꯀꯥꯟꯒꯤ ꯑꯍꯜ ꯂꯃꯟꯁꯤꯡꯗꯤ ꯃꯨꯔꯇꯤꯀꯥ ꯅꯠꯇꯕꯗ ꯒꯣꯄꯤ ꯆꯟꯗꯣꯟ ꯊꯤꯟꯕꯁꯨ ꯑꯗꯨꯝ ꯌꯥꯎꯏ꯫ ꯑꯗꯣ ꯇꯁꯦꯡꯅꯗꯤ ꯒꯣꯄꯤ ꯆꯟꯗꯣꯟꯁꯤꯗꯤ ꯑꯍꯜ ꯂꯃꯟꯁꯤꯡꯅ ꯊꯤꯟꯒꯗꯕ ꯅꯠꯇꯦ꯫ ꯑꯍꯜ ꯂꯃꯟꯁꯤꯡꯅ ꯒꯣꯄꯤ ꯆꯟꯗꯣꯟ ꯊꯤꯜꯂꯒꯗꯤ ꯃꯥꯅ ꯆꯠꯆꯔꯤꯕ ꯍꯤꯟꯗꯨ ꯙꯔꯃꯒꯤ ꯄꯊꯥꯞ ꯑꯗꯨꯗ ꯌꯥꯝ ꯆꯥꯎꯅ ꯀꯥꯏꯕ ꯂꯩ꯫ ꯀꯔꯤꯒꯤꯅꯣ ꯍꯥꯏꯔꯒꯗꯤ ꯒꯣꯄꯤ ꯆꯟꯗꯣꯟ ꯍꯥꯏꯕꯁꯤ ꯀꯗꯥꯏꯗꯒꯤ ꯄꯨꯔꯛꯄꯅꯣ ꯍꯥꯏꯕꯗ ꯒꯣꯄꯤ ꯇꯂꯥꯎ ꯍꯥꯏꯕ ꯄꯨꯈ꯭ꯔꯤ ꯑꯗꯨꯗꯒꯤ ꯄꯦꯛꯂꯛꯄꯅꯤ꯫ ꯃꯔꯨꯑꯣꯏꯅ ꯒꯣꯄꯤ ꯇꯂꯥꯎ ꯍꯥꯏꯕꯁꯤ ꯒꯣꯄꯤꯁꯤꯡꯅ ꯏꯐꯨ ꯅꯥꯗꯅ ꯆꯣꯡꯗꯅ ꯁꯥꯟꯅꯐꯝꯅꯤ꯫ ꯏꯁꯤꯡꯗꯨꯒꯤ ꯃꯅꯨꯡꯗ, ꯏꯁꯤꯡ ꯄꯨꯈ꯭ꯔꯤꯗꯨꯒꯤ ꯃꯅꯨꯡꯗ ꯒꯣꯄꯤ ꯃꯌꯥꯝꯒꯤ ꯁꯥꯟꯅꯐꯝ ꯑꯣꯏꯕ, ꯑꯃꯥꯡꯕꯤ ꯁꯥꯟꯅꯐꯝ, ꯏꯔꯨꯖꯐꯝ, ꯏꯔꯨ ꯃꯥꯏꯊꯐꯝ ꯑꯣꯏꯕ ꯑꯗꯨꯒꯨꯝꯕ ꯄꯨꯈ꯭ꯔꯤꯗꯨꯒꯤ ꯃꯅꯨꯡꯗꯒꯤ ꯄꯦꯛꯂꯛꯄ ꯂꯩꯈꯣꯝꯅꯤ꯫ ꯑꯗꯨꯅ ꯒꯣꯄꯤꯁꯤꯡꯒꯤ ꯃꯆꯨꯝ, ꯒꯣꯄꯤꯁꯤꯡꯒꯤ ꯈꯨꯌꯥꯒꯤ ꯎꯐꯨꯟꯅ ꯇꯥꯗꯨꯅ ꯁꯥꯕ ꯆꯟꯗꯣꯟꯅꯤ꯫ ꯃꯁꯤꯒꯤ ꯆꯟꯗꯣꯟ ꯑꯁꯤ ꯑꯩꯈꯣꯏꯒꯤ ꯃꯔꯨꯑꯣꯏꯕ ꯂꯥꯏꯅꯤꯡ ꯑꯍꯟꯁꯤꯡꯅ ꯒꯣꯄꯤ ꯆꯟꯗꯣꯟ ꯊꯤꯟꯕ ꯌꯥꯗꯦ ꯍꯥꯏꯅ ꯊꯤꯟꯗ꯭ꯔꯤꯕꯁꯦ ꯑꯗꯨꯒꯤ ꯃꯔꯝꯒꯤꯅꯤ꯫ ꯑꯗꯨꯅ ꯈꯪꯗꯕꯁꯤꯡꯅ ꯒꯣꯄꯤ ꯆꯟꯗꯣꯟꯁꯦ ꯑꯗꯨꯝ ꯊꯤꯟꯖꯤꯟꯕꯩ ꯋꯥꯅꯤ꯫ ꯍꯧꯖꯤꯛꯇꯤ ꯁꯪꯀ꯭ꯔꯤꯇꯣꯟꯒꯤ ꯂꯩ ꯆꯟꯗꯣꯟ ꯇꯧꯕꯗ ꯒꯣꯄꯤ ꯆꯟꯗꯣꯟꯒ ꯅꯩꯁꯟꯗꯅ ꯁꯤꯖꯤꯟꯅꯕ ꯐꯥꯎ ꯌꯥꯎꯔꯦ꯫ ꯃꯁꯤ ꯌꯥꯝꯅ ꯇꯧꯍꯩꯗꯕ ꯄꯣꯠꯅꯤ, ꯆꯠꯅꯗꯕ ꯄꯣꯠꯅꯤ, ꯇꯧꯕ ꯌꯥꯗꯕ꯫ ꯖꯥ ꯆꯟꯗꯣꯟ, ꯂꯩ ꯆꯟꯗꯣꯟ ꯍꯥꯏꯕꯁꯤꯗꯤ ꯃꯅꯝ ꯅꯨꯡꯁꯤꯕ ꯖꯥ ꯆꯟꯗꯣꯟꯅ, ꯎꯒꯤ ꯆꯟꯗꯣꯟ ꯑꯁꯤꯅ ꯇꯛꯇꯅ ꯁꯦꯝꯃꯒ ꯇꯧꯒꯗꯕꯅꯤ꯫ ꯃꯗꯨꯕꯨ ꯂꯩ ꯆꯟꯗꯣꯟ ꯀꯧꯏ꯫ ꯃꯗꯨ ꯃꯤ ꯑꯗꯨ ꯑꯩꯈꯣꯏ ꯆꯟꯗꯣꯟꯅ ꯇꯧꯕꯁꯤꯗꯤ, ꯒꯣꯄꯤ ꯆꯟꯗꯣꯟꯅꯒ ꯇꯧꯕꯁꯤꯗꯤ, ꯃꯁꯤꯗꯤ ꯈꯤꯇꯪ ꯂꯥꯟꯕ ꯂꯩ꯫ ꯑꯗꯨꯒ ꯇꯧꯇ ꯇꯧꯒꯦ ꯍꯥꯏꯔꯒꯅ ꯉꯁꯥꯏꯒꯤ ꯑꯃꯨꯕ ꯆꯟꯗꯣꯟ, ꯃꯨꯔꯇꯤꯀꯥꯁꯦ, ꯃꯁꯤꯅ ꯅꯩꯕꯗꯤ ꯑꯗꯨꯃꯛ ꯌꯥꯏ꯫ ꯒꯣꯄꯤ ꯆꯟꯗꯣꯟꯅ ꯇꯧꯕꯗꯤ ꯁꯨꯡꯌꯥ ꯌꯥꯗꯦ, ꯆꯠꯅꯕꯤꯅ ꯄꯤꯗꯦ꯫ ꯑꯗꯨꯒ ꯀꯦꯁꯣꯔ ꯆꯟꯗꯣꯟ ꯍꯥꯏꯕꯁꯤ, ꯃꯁꯤꯅ ꯀꯔꯝꯍꯥꯏꯅ ꯇꯧꯒꯦ ꯍꯥꯏꯗ, ꯀꯦꯁꯣꯔ ꯆꯟꯗꯣꯟꯁꯤ ꯅꯥꯄꯨ ꯃꯆꯨ ꯆꯟꯗꯣꯟꯁꯤꯅꯤ꯫ ꯃꯁꯤꯅ ꯁꯪꯀ꯭ꯔꯤꯇꯣꯟ ꯋꯥꯂꯥ, ꯑꯩꯈꯣꯏꯒꯤ ꯀꯤꯔꯇꯣꯅꯤꯌꯥꯁꯤꯡ, ꯁꯛ ꯁꯣꯟꯕꯁꯤꯡꯅ ꯃꯁꯤ ꯐꯩꯅ ꯂꯥꯏꯕꯛꯇ ꯃꯆꯦꯠ ꯈꯤꯇꯪꯒ ꯀꯥꯞꯄꯗꯅ ꯊꯤꯟꯅꯩ꯫ ꯑꯗꯨ ꯀꯦꯁꯣꯔ ꯆꯟꯗꯣꯟꯁꯤ ꯑꯩꯈꯣꯏꯒꯤ ꯃꯍꯥꯚꯥꯔꯠꯀꯤ ꯑꯥꯗꯤ ꯄꯔꯕꯗꯒꯤ ꯑꯩꯈꯣꯏꯅ ꯅꯩꯅꯔꯒ ꯌꯦꯡꯕ ꯃꯇꯝꯗ ꯀꯔꯝꯍꯥꯏꯅ ꯑꯣꯏꯔꯤꯕꯅꯣ ꯍꯥꯏꯕ ꯃꯇꯝꯗ, ꯚꯤꯝ ꯍꯥꯏꯕ ꯅꯤꯄꯥꯁꯤꯅ ꯆꯥꯛ ꯂꯥꯝꯃꯟꯈꯤꯗꯅ ꯀꯩꯂꯥꯁꯇ ꯃꯍꯥꯗꯦꯕꯗ ꯆꯥꯛ ꯆꯔꯥ ꯑꯃꯇꯪ ꯄꯤꯖꯧ, ꯆꯥꯛ ꯆꯔꯥ ꯑꯃꯇꯪꯒꯤ ꯄꯨꯛ ꯊꯟꯅ ꯆꯥꯖꯈꯤꯒꯦ ꯍꯥꯏꯗꯨꯅ ꯅꯤꯕ ꯆꯠꯂꯦ ꯍꯥꯏꯌꯦ꯫ ꯃꯍꯥꯗꯦꯕꯅ ꯄꯦꯟꯕꯤꯗꯨꯅ, "ꯏꯕꯨꯡꯉꯣ, ꯏꯄꯥꯒꯤ ꯀꯩꯂꯥꯁꯇ ꯅꯪꯅ ꯂꯥꯛꯄꯁꯤꯗꯤ ꯑꯣꯟꯊꯣꯛꯅ ꯅꯨꯡꯉꯥꯏꯔꯦ, ꯂꯩꯌꯨ, ꯂꯩꯌꯨ" ꯍꯥꯏꯗꯅ ꯗꯦꯕꯤꯕꯨ ꯆꯥꯛ ꯏꯁꯤꯡ ꯊꯣꯡꯍꯟꯗꯨꯅ ꯚꯤꯝꯕꯨ ꯃꯕꯨꯛ ꯊꯟꯅ ꯄꯤꯖꯩ꯫ ꯃꯁꯤ ꯋꯥꯔꯤ ꯌꯥꯝ ꯁꯥꯡꯉꯤ, ꯑꯗꯨꯕꯨ ꯃꯍꯥꯚꯥꯔꯠ ꯂꯤꯒꯦ ꯍꯥꯏꯅ ꯂꯤꯕꯗꯤ ꯅꯠꯇꯕꯅꯤꯅ ꯃꯗꯨ ꯑꯩ ꯈꯤꯇꯪ ꯆꯤꯡꯁꯤꯟꯖꯕꯅꯤ꯫ ꯑꯗꯨꯗ ꯚꯤꯝꯕꯨ ꯆꯥꯛ ꯄꯤꯖꯕ ꯃꯇꯝꯁꯤꯗ ꯃꯕꯨꯛ ꯊꯟꯅ ꯆꯥꯔꯕ ꯃꯇꯨꯡꯗ, ꯆꯥꯛ ꯇꯣꯛꯑꯒ ꯆꯠꯂꯒꯦ ꯍꯥꯏꯗ ꯕꯤꯗꯥꯏ ꯂꯧꯔꯒ ꯊꯣꯛꯂꯛꯄꯗ, ꯃꯥꯒꯤ ꯂꯨꯝꯊꯔꯛꯄꯅ ꯍꯦꯜꯂꯕ ꯆꯥꯁꯤꯟꯈꯤꯕꯗꯨꯅ꯫ ꯑꯗꯨꯅ ꯃꯥꯁꯤ ꯀꯩꯂꯥꯁ ꯂꯥꯟꯊꯣꯛꯄ ꯌꯥꯗꯗꯅ ꯂꯣꯛꯆꯞ ꯑꯃꯗ ꯃꯥꯒꯤ ꯑꯔꯤ ꯑꯅꯧ ꯁꯤꯟꯗꯣꯛꯑꯦ꯫ ꯑꯔꯤ ꯑꯅꯧ ꯁꯤꯟꯗꯣꯛꯁꯦ ꯂꯣꯛꯇꯨ ꯃꯃꯥꯏ ꯇꯨꯏ ꯍꯥꯏꯔꯤꯌꯦ, ꯗꯣꯖꯔꯅꯒ ꯃꯦꯟꯕꯗꯨ ꯉꯥꯏ ꯍꯥꯏꯅꯦ꯫ ꯑꯗꯨꯝ ꯇꯧꯗꯅ ꯃꯥꯁꯤ ꯑꯔꯤ ꯑꯅꯧ ꯁꯤꯟꯗꯣꯛꯑꯝꯃꯤ꯫ ꯑꯗꯨꯗꯤ ꯃꯍꯥꯗꯦꯕꯅ ꯇ꯭ꯔꯤꯁꯨꯜ ꯄꯥꯏꯗꯅ ꯑꯩꯒꯤ ꯂꯥꯏꯐꯝꯗꯕꯨ ꯂꯥꯛꯑꯒ ꯃꯥꯅ ꯁꯨꯃꯥꯏꯅ ꯇꯧꯕꯁꯤ ꯍꯥꯠꯂꯒꯦ ꯍꯥꯏꯗꯅ ꯇꯥꯟꯅꯔꯛꯄꯗ, ꯂꯥꯏꯅꯤꯅ ꯈꯪꯗꯅ ꯃꯁꯤꯗꯤ ꯏꯁꯣꯔꯒꯤ ꯀ꯭ꯔꯤꯁꯅꯒꯤ ꯃꯅꯥꯏ ꯑꯆꯥꯟꯕꯅꯤ, ꯍꯥꯠꯂꯨꯔꯒꯗꯤ ꯋꯥꯌꯥꯝꯅꯕ ꯇꯥꯔꯦ, ꯀꯩꯗꯧꯔꯨꯅꯤ, ꯕꯩꯁꯅꯣꯞꯀꯤ ꯕꯁꯇꯨꯁꯤ ꯃꯥꯡꯉꯅꯨꯀꯣ, ꯅꯪ ꯉꯁꯤꯗꯩ ꯍꯧꯅ ꯀꯦꯁꯣꯔ ꯆꯟꯗꯣꯟ ꯑꯣꯏꯔꯣ ꯍꯥꯏꯗꯅ ꯃꯍꯥꯗꯦꯕꯅ ꯕꯣꯔ ꯄꯤꯈꯤꯕꯅꯦ꯫ ꯑꯗꯨꯒꯨꯝꯕ ꯚꯤꯝꯒꯤ ꯑꯗꯨꯒꯨꯝꯕ ꯕꯁꯇꯨꯗꯨꯗꯒꯤ ꯑꯣꯏꯔꯛꯄꯅꯤ ꯀ ꯍꯥꯏꯅꯁꯨ ꯃꯍꯥꯚꯥꯔꯠꯀꯤ ꯋꯥꯔꯤ ꯂꯤꯕ ꯑꯣꯖꯥꯁꯤꯡꯅꯁꯨ ꯍꯥꯏꯅꯔꯤ꯫ ꯑꯗꯨꯒꯨꯝꯕ ꯆꯟꯗꯣꯟ ꯑꯗꯨꯅꯤ ꯍꯔꯤ ꯁꯪꯀ꯭ꯔꯤꯇꯣꯟꯗ ꯃꯄꯨꯡ ꯑꯣꯏꯅ ꯁꯤꯖꯤꯟꯅꯔꯤꯕꯁꯦ꯫ ꯁꯨꯃꯥꯏꯅ ꯇꯧꯗꯅ ꯆꯟꯗꯣꯟꯁꯤ ꯃꯈꯜ ꯑꯍꯨꯝ ꯂꯩ ꯂꯩꯄꯥꯛꯀꯤ ꯆꯟꯗꯣꯟꯁꯤꯗ꯫ ꯑꯁꯤꯒꯤ ꯃꯈꯜ ꯑꯍꯨꯝꯁꯤ ꯅꯠꯇꯕ ꯊꯥꯏꯅꯒꯤ ꯌꯥꯝꯅ ꯈꯪꯕ, ꯌꯥꯝꯅ ꯑꯩꯈꯣꯏꯒꯤ ꯂꯥꯏꯅꯤꯡ ꯂꯝꯕꯤꯁꯤꯗ ꯈꯔ ꯀꯨꯞꯅ ꯎꯕꯁꯤꯡꯗꯤ ꯍꯥꯏꯔꯤꯕ ꯂꯩꯄꯥꯛꯀꯤ ꯆꯟꯗꯣꯟꯁꯤꯡꯁꯤ ꯑꯃꯠꯇ ꯁꯤꯖꯤꯟꯅꯗꯕ ꯑꯍꯜ ꯂꯃꯟꯁꯤꯡ ꯂꯩ꯫ ꯃꯗꯨꯗꯤ ꯎꯒꯤ ꯆꯟꯗꯣꯟ, ꯎꯅꯨꯡꯁꯤ, ꯍꯥꯏꯗꯤ ꯖꯥ ꯆꯟꯗꯣꯟꯁꯤ ꯃꯤꯇꯩꯅ ꯎꯅꯨꯡꯁꯤ ꯀꯧꯏ꯫ ꯖꯥ ꯆꯟꯗꯣꯟ ꯍꯥꯏꯕ ꯆꯟꯗꯣꯟꯁꯤꯇ ꯊꯤꯟꯕ, ꯇꯩꯔꯕꯁꯨ ꯃꯁꯤꯅ ꯇꯩꯕ, ꯊꯤꯜꯂꯁꯨ ꯃꯁꯤꯅ ꯊꯤꯟꯕ, ꯃꯁꯤꯒꯤ ꯑꯁꯤꯒꯨꯝꯕ ꯑꯍꯜ ꯂꯃꯟ ꯈꯔꯁꯨ ꯂꯩꯇꯕꯗꯤ ꯅꯠꯇꯦ꯫ ꯃꯗꯨ ꯌꯥꯝ ꯇꯥꯡꯅ ꯊꯣꯛꯏ꯫ ꯃꯣꯏꯗꯨ ꯈꯔ ꯈꯪꯉꯕ ꯑꯍꯟꯁꯤꯡꯅꯤ꯫ ꯑꯗꯨꯅ ꯍꯧꯖꯤꯛ ꯑꯩꯈꯣꯏꯅ ꯅꯩꯅꯗꯧꯔꯤꯕꯁꯤ ꯆꯟꯗꯣꯟ ꯊꯤꯟꯕꯒꯤ ꯃꯇꯥꯡ ꯑꯁꯤꯗ ꯁꯤꯖꯤꯟꯅꯔꯤꯕ ꯆꯟꯗꯣꯟꯒꯤ ꯁꯤꯔꯤ ꯆꯩ꯫ ꯆꯟꯗꯣꯟꯒꯤ ꯁꯤꯔꯤ ꯆꯩꯁꯤ ꯃꯁꯤ ꯃꯇꯝꯗ ꯅꯣꯡꯆꯨꯞ ꯂꯝꯗꯒꯤ ꯀꯥꯔꯛꯄ ꯕ꯭ꯔꯥꯍꯃꯟꯁꯤꯡꯅ ꯏꯠꯇꯨꯅ ꯇꯥꯛꯄꯤꯔꯒ ꯑꯁꯨꯝ ꯁꯦꯝꯒꯗꯕꯅꯤ ꯍꯥꯏꯅ ꯇꯥꯛꯄꯤꯔꯒ ꯃꯗꯨꯗꯒꯤ ꯆꯟꯗꯣꯟꯒꯤ ꯁꯤꯔꯤ ꯆꯩꯁꯤ ꯑꯩꯈꯣꯏꯅ ꯁꯦꯝꯃꯒ ꯃꯥꯟꯅꯕ ꯁꯦꯝꯃꯒ ꯊꯤꯟꯅꯔꯤꯕꯅꯤ꯫ ꯌꯥꯝ ꯁꯦꯡꯅ ꯑꯩꯈꯣꯏꯒꯤ ꯃꯤꯇꯩ ꯃꯔꯨꯞ ꯆꯪꯕ ꯑꯄꯣꯛꯄ ꯃꯔꯨꯞꯀꯤ ꯀꯥꯡꯕꯨꯁꯤꯡꯅ ꯌꯥꯝ ꯍꯥꯏꯅꯩ, ꯆꯟꯗꯣꯟꯒꯤ ꯁꯤꯔꯤ ꯆꯩꯁꯤ ꯇꯦꯝꯅꯤ ꯍꯥꯏꯗꯅ, ꯑꯩꯈꯣꯏꯒꯤ ꯐꯤꯁꯥ ꯇꯦꯝꯗꯣ꯫ ꯁꯦꯡꯅꯃꯛꯁꯨ ꯆꯟꯗꯣꯟꯒꯤ ꯁꯤꯔꯤ ꯆꯩꯁꯤ ꯐꯤꯁꯥ ꯇꯦꯝꯗꯤ ꯑꯗꯨꯝ ꯃꯥꯟꯕꯅꯤ, ꯃꯑꯣꯡ ꯃꯇꯧꯁꯦ ꯑꯃꯅ ꯄꯤꯛꯏ ꯑꯃꯅ ꯆꯥꯎꯏ ꯍꯥꯏꯕꯒꯤ ꯋꯥꯅꯤ꯫ ꯑꯗꯨꯕꯨ ꯇꯦꯝꯅ ꯈꯖꯤꯛ ꯈꯔꯥꯛ ꯊꯦꯡꯈꯤ ꯈꯣꯠꯈꯤꯕꯁꯦ ꯑꯍꯜ ꯂꯃꯟꯁꯤꯡ, ꯏꯃꯥ ꯏꯟꯗꯣꯟꯁꯤꯡꯅ ꯑꯉꯥꯡꯁꯤꯡꯗ ꯇꯦꯝꯅꯒ ꯊꯦꯡꯉꯗꯤ ꯍꯥꯏ ꯍꯥꯏ, "ꯃꯁꯤ ꯇꯦꯝꯅ ꯊꯤꯡꯉꯤꯅꯦ, ꯃꯇꯨ ꯃꯆꯥ ꯊꯤ ꯐꯪꯉꯔꯣꯏ, ꯇꯦꯝꯅ ꯊꯦꯡꯈ꯭ꯔꯕꯅꯤ", ꯁꯨꯃꯥꯏꯅ ꯍꯥꯏꯅꯩ꯫ ꯑꯗꯨꯅ ꯇꯥꯛꯄꯗꯤ ꯇꯦꯝꯅ ꯍꯛꯆꯥꯡꯗ ꯁꯣꯛꯄ ꯊꯦꯡꯕꯁꯤ ꯈꯤꯇꯪ ꯃꯥꯡꯖꯕ, ꯃꯤꯑꯣꯏꯕꯒꯤ ꯈꯔ ꯒꯨꯟ ꯃꯌꯦꯡ ꯇꯥꯕꯅꯆꯤꯡꯕ ꯈꯔ ꯂꯩꯔꯝꯕꯗꯤ ꯇꯥꯏ ꯍꯥꯏꯅ ꯈꯜꯂꯤ꯫ ꯍꯥꯏꯗꯤ ꯏꯃꯥ ꯏꯕꯦꯟꯁꯤꯡꯅ ꯃꯃꯥꯡꯉꯩꯗꯒꯤ ꯇꯦꯝꯅ ꯍꯦꯛ ꯁꯣꯛꯎꯕꯗ ꯃꯥꯗꯤ ꯇꯦꯝ ꯊꯤꯡꯉꯝꯅꯤ, ꯃꯇꯨ ꯊꯤ ꯐꯪꯉꯔꯣꯏꯗꯕꯅꯤꯒ ꯍꯥꯏꯅꯔꯝꯃꯤꯕꯁꯦ, ꯃꯁꯤ ꯇꯦꯝꯁꯤꯅ ꯁꯣꯛꯄꯗ ꯃꯥꯡꯖꯕ ꯈꯔ ꯂꯩꯌꯦꯅ ꯂꯧꯏ꯫ ꯀꯔꯤ ꯃꯥꯡꯕꯅꯣ ꯍꯥꯏꯕꯁꯤ ꯌꯥꯝ ꯀꯨꯞꯅꯗꯤ ꯑꯩꯈꯣꯏꯁꯨ ꯈꯪꯗꯦꯀꯣ꯫ ꯑꯗꯨꯕꯨ ꯏꯃꯥ ꯏꯟꯗꯣꯟꯁꯤꯡ ꯂꯥꯏ ꯍꯥꯛꯇꯛꯇꯒꯤ ꯉꯥꯡꯅꯔꯛꯄꯅꯤꯅ ꯑꯃꯥꯡꯕ ꯑꯃꯗꯤ ꯂꯩꯔꯝꯒꯅꯤ ꯍꯥꯏꯁꯤ ꯁꯣꯏꯗ꯭ꯔꯦ꯫ ꯑꯗꯨꯒ ꯆꯞ ꯃꯥꯟꯅꯕ ꯇꯦꯝꯒꯤ ꯁꯥꯏꯖꯇ ꯃꯑꯣꯡ ꯃꯇꯧꯗ ꯑꯃ ꯁꯥꯔꯒ, ꯄꯤꯛꯆꯕꯩ ꯋꯥꯇꯅꯤ, ꯁꯤꯔꯤ ꯆꯩ ꯍꯥꯏꯅ ꯑꯃ ꯁꯥꯔꯒ ꯂꯥꯏꯕꯛꯁꯤꯗ ꯌꯥꯜꯍꯟꯕ ꯍꯥꯏꯕꯁꯤ ꯍꯛꯆꯥꯡꯗ ꯊꯦꯡꯕ ꯐꯥꯎ ꯐꯠꯇꯦ ꯍꯥꯏꯔꯤꯕꯅꯤ꯫ ꯂꯥꯏꯕꯛ ꯍꯥꯏꯁꯤꯗꯤ ꯃꯤ ꯍꯛꯆꯥꯡ ꯀꯌꯥꯗ ꯈ꯭ꯋꯥꯏꯗꯒꯤ ꯂꯨꯈ꯭ꯔꯕ ꯂꯥꯏꯒꯤ ꯂꯩꯐꯝ, ꯂꯥꯏꯅ ꯄꯛꯇꯨꯅ ꯂꯩ ꯍꯥꯏꯅ ꯂꯥꯏꯄꯛ ꯀꯧꯔꯤꯕ ꯑꯗꯨꯒꯨꯝꯕ ꯃꯐꯝꯗꯨꯗ ꯁꯣꯛꯄꯗ ꯃꯥꯡꯖꯅꯤꯡꯉꯥꯏ ꯑꯣꯏꯕ ꯇꯦꯝ꯫ ꯂꯥꯏꯕꯛ ꯍꯥꯏꯁꯤꯗꯤ ꯃꯤꯉꯣꯟꯗ ꯀꯩꯒꯨꯝꯕ ꯑꯩꯈꯣꯏꯅ ꯈꯣꯡ ꯈꯨꯠꯅ ꯈꯤꯇꯪ ꯈꯪꯗꯅ ꯁꯣꯛꯎꯔꯕꯁꯨ ꯈꯨꯠꯅ ꯂꯧꯔꯒ ꯂꯥꯏꯕꯛ ꯀꯠꯅꯔꯤꯕꯅꯤ, ꯗꯣꯁꯇꯣ ꯃꯥꯒꯤ ꯑꯔꯥꯟꯕꯗꯨ ꯀꯣꯛꯆꯅꯕ, ꯂꯪꯖꯕꯗꯨ ꯀꯣꯛꯅꯕ ꯍꯥꯏꯅ꯫ ꯑꯗꯨꯒꯨꯝꯕ ꯑꯔꯥꯜ ꯑꯍꯨꯏ ꯀꯣꯛꯐꯝ ꯑꯣꯏꯔꯤꯕ ꯂꯥꯏꯐꯝ ꯂꯥꯏꯕꯛ ꯈꯦꯂꯥꯏ ꯊꯣꯡ ꯍꯥꯏꯕ ꯃꯐꯝꯁꯤꯗ ꯁꯣꯛꯄꯗ ꯃꯥꯡꯖꯅꯤꯡꯉꯥꯏ ꯑꯣꯏꯕ ꯇꯦꯝꯗꯨꯅ ꯄꯨꯈꯠꯂꯒ ꯊꯤꯜꯍꯟꯕꯁꯦ, ꯃꯁꯤ ꯑꯄꯣꯛꯄ ꯃꯔꯨꯞꯅ ꯇꯦꯝꯅ ꯌꯥꯜꯂꯤꯕꯅꯤ ꯀꯥꯏꯗꯅ ꯀꯪꯉꯥꯡ ꯉꯥꯡꯕꯗꯨꯗꯤ ꯃꯤꯅ ꯌꯥꯝ ꯇꯥꯅꯤꯡꯗꯦ꯫ ꯃꯤꯅꯁꯨ ꯎꯁꯤꯠꯇꯕ ꯃꯥꯜꯂꯤ, ꯀꯔꯦꯝꯅꯕꯁꯨ ꯃꯥꯜꯂꯤ꯫ ꯑꯗꯨꯃꯥꯏꯅꯗꯤ ꯍꯥꯏꯐꯝ ꯊꯣꯛꯇꯦ꯫ ꯑꯗꯨꯅ ꯅꯩꯅꯔꯒ ꯍꯥꯏꯕ ꯇꯥꯏ ꯋꯥꯁꯦ꯫ ꯑꯗꯨ ꯉꯁꯥꯏꯒꯤ ꯇꯦꯝ ꯃꯥꯟꯕꯗꯨꯅ, ꯇꯦꯝꯗꯨꯅ ꯍꯛꯆꯥꯡꯗ ꯁꯣꯛꯄꯗ ꯑꯃꯥꯡ ꯑꯇꯥ ꯑꯣꯏ ꯍꯥꯏꯔꯤꯕꯗꯨ, ꯇꯦꯝꯒ ꯆꯞ ꯃꯥꯟꯅꯕ, ꯃꯑꯣꯡ ꯃꯥꯟꯅꯕ ꯑꯃꯈꯛ ꯁꯥꯔꯒ, ꯃꯗꯨꯅ ꯂꯥꯏꯕꯛꯇ ꯊꯤꯜꯂꯝꯃꯒꯗꯤ, ꯃꯗꯨꯅ ꯂꯥꯏꯕꯛꯇ ꯊꯦꯡꯉꯗꯤ, ꯑꯩꯈꯣꯏꯁꯤ ꯃꯥꯡꯉꯝꯒꯗ꯭ꯔꯥ, ꯐꯔꯝꯒꯗ꯭ꯔꯥ ꯍꯥꯏꯕꯁꯤ ꯑꯩꯈꯣꯏ ꯏꯁꯥ ꯏꯁꯥꯅ ꯏꯇꯣꯝꯇ ꯅꯩꯅꯖꯒꯗꯕꯅꯤ꯫ ꯆꯨꯝꯕ ꯂꯥꯟꯕ ꯄꯨꯝꯅꯃꯛ꯫ ꯑꯆꯨꯝ ꯑꯔꯥꯟ ꯍꯥꯏꯕꯁꯤ ꯃꯤꯅꯇ ꯍꯥꯏꯔꯒ ꯌꯥꯗꯦ꯫ ꯑꯩꯒꯤ ꯋꯥꯈꯜ ꯆꯪꯉꯤ꯫ ꯃꯤꯅ ꯐꯅ ꯍꯥꯏꯔꯁꯨ, ꯃꯥꯅ ꯍꯥꯏꯔꯤꯁꯤꯕꯨ ꯀꯌꯥꯝ ꯆꯨꯝꯃꯕ, ꯀꯌꯥꯝ ꯂꯥꯜꯂꯤꯕ ꯍꯥꯏꯕꯁꯤ ꯑꯩꯒꯤ ꯑꯣꯏꯕ ꯇꯣꯞ ꯇꯣꯞꯄ ꯏꯁꯥꯒꯤ ꯋꯥꯈꯜꯂꯣꯟ ꯑꯃ ꯑꯩꯉꯣꯟꯗ ꯂꯩꯖꯒꯗꯕꯅꯤ꯫ ꯃꯗꯨ ꯂꯩꯇ꯭ꯔꯒꯗꯤ, ꯃꯤꯅ ꯉꯥꯡꯉꯒꯇ, ꯃꯤꯅ ꯇꯥꯛꯑꯒꯇ ꯇꯧꯅꯤ ꯍꯥꯏꯔꯒꯗꯤ, ꯃꯗꯨꯅꯗꯤ ꯌꯨꯝ ꯄꯥꯟꯕ ꯌꯥꯔꯣꯏ, ꯄꯨꯟꯁꯤꯗꯨ ꯂꯦꯟꯕ ꯌꯥꯔꯣꯏ꯫ ꯑꯩꯒꯤ ꯑꯣꯏꯕ ꯇꯣꯞ ꯇꯣꯞꯄ ꯋꯥꯈꯜ ꯑꯃ ꯂꯩꯖꯒꯗꯕꯅꯤ꯫ ꯑꯈꯪ ꯑꯍꯩꯒꯤ ꯄꯥꯎꯇꯥꯛꯁꯨ ꯂꯧꯒꯗꯕꯅꯤ꯫ ꯑꯍꯜ ꯃꯅꯥꯛꯇ ꯐꯝꯗꯅ ꯑꯍꯜ ꯂꯃꯟꯁꯤꯡꯒꯤ ꯋꯥꯔꯤꯁꯨ ꯇꯥꯒꯗꯕꯅꯤ꯫ ꯑꯩꯒꯤ ꯑꯣꯏꯕ ꯐꯤꯔꯦꯞ ꯑꯃꯁꯨ ꯂꯩꯖꯒꯗꯕꯅꯤ꯫ ꯏꯁꯥꯒꯤ ꯑꯣꯏꯕ ꯄꯣꯠ ꯑꯃ ꯂꯩꯇ꯭ꯔꯒꯗꯤ, ꯃꯤꯇꯅ ꯇꯥꯛꯄꯤꯔꯒ, ꯃꯤꯇꯅ ꯍꯥꯏꯔꯒ, ꯃꯤꯇꯅ ꯇꯧꯔꯒ ꯑꯗꯨꯝ ꯇꯧꯅꯤ ꯍꯥꯏꯕꯁꯦ, ꯃꯁꯤꯗꯤ ꯃꯗꯨ ꯃꯤꯒꯤ ꯋꯥꯈꯜ ꯅꯠꯇꯦ, ꯃꯗꯨꯗꯤ ꯁꯥꯒꯤ ꯋꯥꯈꯜꯅꯤ꯫ ꯁꯥꯅ ꯑꯔ ꯑꯔꯒ ꯑꯣꯏꯔꯣꯝ ꯍꯦꯛ ꯆꯠꯄ, ꯇꯤꯇꯤ ꯍꯥꯏꯔꯒ ꯌꯦꯠꯂꯣꯝ ꯆꯠꯄ, ꯃꯁꯥꯅ ꯈꯪ ꯆꯠꯇꯕꯗꯣ꯫ ꯑꯗꯨꯅ ꯑꯁꯤꯒꯨꯝꯕ ꯑꯩꯈꯣꯏꯒꯤ ꯆꯟꯗꯣꯟ ꯊꯤꯟꯕꯒꯤ ꯃꯇꯥꯡꯁꯤꯗ ꯁꯨꯃꯥꯏꯅ ꯑꯩꯈꯣꯏꯗ ꯃꯥꯡꯖꯕ ꯈꯔꯁꯨ ꯑꯗꯨꯃꯛ ꯂꯩꯇꯕ ꯅꯠꯇꯦ꯫ ꯆꯟꯗꯣꯟ ꯊꯤꯟꯕꯒꯤ ꯀꯥꯟꯅꯕ ꯍꯥꯏꯕꯕꯨ ꯑꯩꯈꯣꯏꯒꯤ ꯂꯩꯄꯥꯛꯁꯤꯅ ꯍꯛꯆꯥꯡꯗ ꯇꯩꯕ ꯈꯣꯠꯄꯗ ꯑꯏꯪꯕ ꯐꯥꯎꯕ ꯁꯥꯒꯠꯍꯟꯗꯕ, ꯃꯁꯤꯃ ꯀꯥꯟꯅꯩ꯫ ꯑꯃꯅ ꯀꯔꯤ, ꯙꯔꯃꯒꯤ ꯃꯇꯨꯡ ꯏꯟꯅ ꯆꯟꯗꯣꯟꯁꯤ ꯙꯔꯃꯗꯨꯒꯤ ꯃꯇꯨꯡ ꯏꯟꯅ ꯂꯩꯇꯦꯡ ꯑꯃꯁꯨ ꯑꯣꯏ, ꯂꯩꯇꯦꯡ ꯑꯣꯏꯕꯒꯤ ꯀꯥꯟꯅꯕ ꯑꯃꯁꯨ ꯐꯪꯉꯤ꯫ ꯑꯗꯨ ꯑꯁꯨꯃꯉꯥꯏ꯫ ꯑꯗꯨꯒ ꯉꯁꯥꯏꯒꯤ ꯂꯥꯏꯕꯛꯇ ꯑꯩꯈꯣꯏꯒꯤ ꯆꯟꯗꯣꯟꯖꯩ, ꯁꯤꯔꯤꯖꯩꯅ ꯊꯤꯟꯕꯒꯤ ꯃꯥꯡꯖꯕ ꯈꯔꯗꯤ ꯑꯗꯨꯃꯛ ꯑꯩꯈꯣꯏ ꯃꯤꯑꯣꯏꯕꯗ ꯂꯩꯇꯕ ꯅꯠꯇꯦ꯫ ꯃꯔꯝ ꯑꯗꯨꯅ ꯑꯩꯈꯣꯏꯅ ꯍꯤꯟꯗꯨ ꯆꯠꯂꯤꯕ ꯏꯆꯤꯜ ꯏꯅꯥꯎꯁꯤꯡ ꯅꯠꯇ꯭ꯔꯒ ꯏꯃꯥ ꯏꯕꯦꯜꯁꯤꯡꯗ, ꯏꯃꯥ ꯍꯣꯏ, ꯏꯟꯗꯣꯜ ꯍꯣꯏ, ꯏꯆꯦ ꯍꯣꯏ, ꯏꯆꯜ ꯍꯣꯏꯅ ꯇꯧꯕꯤꯔꯤꯕ ꯁꯤꯔꯤ ꯀꯥꯡꯅ ꯊꯤꯜꯂꯤꯕ, ꯅꯥꯇꯣꯟꯗ ꯕꯥꯅꯥ ꯍꯥꯞꯄꯤꯕ, ꯃꯗꯨꯅ ꯀꯔꯤ ꯀꯥꯟꯅꯔꯤꯒꯦ? ꯃꯗꯨ ꯍꯛꯆꯥꯡꯗ ꯀꯩꯁꯨ ꯀꯥꯟꯅꯕ ꯂꯩꯇꯕꯅꯤ, ꯇꯣꯛꯑꯣ, ꯃꯗꯨ ꯊꯤꯜꯂꯨꯅꯨ ꯀꯥꯏꯅ ꯍꯥꯏꯕꯗꯨꯗꯤ ꯑꯩꯈꯣꯏ ꯋꯥꯗꯨ ꯆꯠꯂꯣꯏꯕ꯫ ꯑꯗꯨꯅ ꯆꯞ ꯆꯥꯕ ꯃꯅꯨꯡꯗ ꯂꯩꯔꯤꯕ ꯏꯆꯦꯜꯗꯨ ꯐꯣꯡꯗꯣꯛꯑꯒ ꯃꯁꯤ ꯃꯁꯤ ꯑꯣꯏꯔꯝꯕ ꯌꯥꯏ ꯍꯥꯏꯕ ꯀꯨꯞꯅ ꯅꯩꯅꯔꯒ ꯃꯅꯨꯡꯒꯤ ꯏꯆꯦꯜꯗꯨ ꯐꯣꯡꯗꯣꯛꯇꯅ ꯍꯥꯏꯔꯒꯗꯤ ꯋꯥꯈꯜ ꯈꯟꯕ ꯉꯝꯕ ꯏꯕꯨꯡ ꯏꯕꯦꯝꯃꯁꯤꯡꯗꯤ ꯁꯣꯏꯗꯅ ꯋꯥꯈꯜ ꯇꯥꯔꯛꯀꯅꯤ ꯅꯤꯡꯏ꯫ ꯁꯣꯏꯗꯅ ꯑꯆꯨꯝꯕ ꯍꯥꯏꯕꯁꯤ ꯆꯨꯝꯅ ꯑꯗꯨꯝ ꯇꯥꯕꯅꯤ, ꯑꯔꯥꯟꯕꯅ ꯂꯥꯟꯅ ꯑꯗꯨꯝ ꯇꯥꯕꯅꯤ꯫ ꯑꯉꯥꯡ ꯄꯤꯛꯈ꯭ꯔꯕ ꯀꯥꯐꯩ ꯀꯥꯐꯩ ꯆꯠꯄ ꯃꯔꯣꯟ ꯁꯨꯗ꯭ꯔꯤꯕ ꯑꯃꯅ ꯅꯣꯡꯃꯪꯈꯥ ꯍꯥꯏꯗꯨ ꯌꯥꯝꯅ ꯈꯥꯕꯅꯤ ꯍꯥꯏꯕꯗꯨꯗ ꯑꯉꯥꯡ ꯃꯋꯥꯅꯤ ꯃꯗꯨ ꯂꯥꯜꯂꯤ ꯍꯥꯏꯕ ꯌꯥꯕ ꯍꯧꯅꯗꯦ꯫ ꯑꯗꯨꯝ ꯆꯨꯝꯒꯗꯕꯅꯤ꯫ ꯑꯈꯥꯕꯕꯨ ꯈꯥꯏ ꯍꯥꯏꯕꯅꯤ꯫ ꯑꯗꯨꯅ ꯑꯆꯨꯝꯕ ꯍꯥꯏꯁꯤ ꯆꯨꯝꯅ ꯆꯠꯂꯤ, ꯑꯔꯥꯟꯕꯅ ꯂꯥꯟꯅ ꯂꯩꯍꯧꯒꯅꯤ꯫ ꯑꯗꯨꯅ ꯆꯟꯗꯣꯟꯒꯤ ꯃꯇꯥꯡꯁꯤꯗ ꯒꯧꯔ ꯁꯝꯄ꯭ꯔꯗꯥꯒꯤ ꯆꯟꯗꯣꯟ ꯈꯨꯊꯤꯟ ꯃꯣꯏꯅ ꯊꯤꯜꯂꯤꯕꯒꯤ ꯑꯃꯥꯡ ꯑꯇꯣꯡꯒꯤ ꯃꯇꯥꯡꯁꯤꯗ ꯑꯩ ꯁꯨꯃꯥꯏꯅ ꯊꯝꯖꯒꯦ꯫ ꯃꯁꯤꯅꯤ ꯒꯧꯔꯒꯤ ꯆꯟꯗꯣꯟꯁꯦ꯫ ꯑꯗꯣ ꯑꯩꯈꯣꯏ ꯃꯤꯇꯩꯅ ꯊꯤꯜꯂꯤꯁꯤꯒꯤ ꯃꯇꯥꯡꯗ ꯑꯃꯨꯛ ꯈꯤꯇꯪ ꯊꯝꯖꯔꯒꯦ꯫ ꯃꯤꯇꯩꯅ ꯃꯣꯏꯅ ꯆꯟꯗꯣꯟ ꯊꯤꯟꯕ ꯍꯥꯏꯔꯦ, ꯃꯤꯇꯩꯅ ꯀꯔꯤ ꯍꯥꯏ? ꯄꯥꯛꯂꯩ ꯅꯝꯁꯥ ꯀꯧꯏ꯫ ꯃꯤꯇꯩꯅ ꯊꯤꯜꯂꯤꯁꯤ꯫ ꯃꯤꯇꯩꯅ ꯊꯤꯜꯂꯤꯁꯤ ꯀꯔꯤꯒꯤ ꯄꯥꯛꯂꯩ ꯅꯝꯁꯥ ꯀꯧꯔꯤꯅꯣ, ꯀꯃꯥꯏꯅ ꯇꯧꯅ ꯀꯧꯕꯅꯣ ꯍꯥꯏꯕꯒꯤ ꯃꯤꯡꯊꯣꯜ ꯑꯁꯤꯒꯤ ꯃꯇꯥꯡꯁꯨ ꯑꯩ ꯑꯃꯨꯛꯇꯪ ꯁꯦꯡꯗꯣꯛꯆꯒꯦ꯫ ꯑꯩꯈꯣꯏꯒꯤ ꯁꯅꯥꯃꯍꯤ ꯄꯥꯈꯪꯕꯕꯨ ꯃꯄꯥ ꯁꯂꯥꯏꯂꯦꯟꯅ ꯀꯪꯂꯥ ꯎꯇ꯭ꯔꯥꯃꯥꯡꯗ ꯄꯥꯔꯤ ꯑꯅꯤ ꯂꯥꯎ, ꯏꯄꯥ ꯋꯥ ꯍꯥꯏꯒꯦ ꯍꯥꯏꯅ ꯀꯧꯈꯠꯄꯤꯕꯗ, ꯃꯄꯥꯔꯤ ꯑꯅꯤ ꯀꯧꯈꯠꯂꯒ ꯅꯣꯡꯈꯣꯡ ꯀꯣꯏꯔꯣ, ꯑꯉꯝꯕꯗ ꯐꯝꯕꯥꯜ ꯁꯤꯟꯅꯒꯦ ꯇꯥꯛꯄꯤꯔꯒ ꯁꯅꯥꯃꯍꯤꯅ ꯅꯣꯡꯈꯣꯡ ꯀꯣꯏꯈꯤꯕ, ꯄꯥꯈꯪꯕꯅ ꯃꯃꯥ ꯂꯩꯃꯔꯦꯟ ꯁꯤꯗꯕꯤꯒꯤ ꯃꯅꯥꯛꯇ ꯍꯜꯂꯛꯄ꯫ ꯃꯗꯨꯗ ꯃꯃꯥꯅ ꯎꯕ ꯃꯇꯝꯗ, "ꯏꯕꯨꯡꯉꯣ, ꯏꯆꯥꯒꯤ ꯊꯥꯖꯒꯨꯝꯅ ꯂꯪꯂꯕ ꯃꯥꯏꯊꯣꯡꯗ ꯂꯩꯕꯥꯛ ꯈꯔ ꯄꯛꯄꯁꯤꯗꯤ ꯀꯔꯤꯒꯤꯅꯣ?" ꯍꯥꯏꯅ ꯃꯃꯥ ꯂꯩꯃꯔꯦꯟꯕꯤꯅ ꯄꯥꯈꯪꯕꯗ ꯍꯪꯕ ꯃꯇꯝꯗ, "ꯏꯃꯥ, ꯑꯩꯅ ꯉꯁꯥꯏ ꯄꯥꯕꯨꯡꯒꯤ ꯉꯥꯡꯂꯧ ꯈꯥꯗ ꯄꯨꯅꯦꯝꯖꯕ ꯃꯇꯝꯗ ꯂꯥꯏꯄꯛꯅ ꯂꯩꯕꯥꯛ ꯁꯣꯛꯅ ꯈꯨꯔꯨꯝꯖꯩ, ꯃꯇꯝ ꯑꯗꯨꯗ ꯄꯛꯂꯛꯄ ꯂꯩꯕꯥꯛ ꯑꯣꯏꯔꯝꯒꯅꯤ" ꯍꯥꯏꯅ ꯈꯨꯝꯃꯤ ꯍꯥꯏꯌꯦ꯫ ꯂꯩꯃꯔꯦꯟ ꯁꯤꯗꯕꯤꯅ ꯃꯗꯨ ꯎꯕ ꯃꯇꯝꯗ, "ꯅꯨꯡꯁꯤꯗꯥ ꯏꯕꯨꯡꯉꯣ, ꯏꯆꯥꯒꯤ ꯃꯇꯥ ꯐꯔꯕ, ꯉꯧꯅ ꯂꯪꯅ ꯅꯤꯡꯊꯤꯖꯔꯕ ꯂꯥꯏꯕꯛ ꯑꯗꯨꯗ ꯂꯩꯕꯥꯛ ꯈꯔꯗꯪ ꯄꯛꯄꯁꯤꯗꯤ ꯑꯣꯟꯊꯣꯛꯅ ꯐꯖꯈ꯭ꯔꯦꯗ ꯄꯥꯔꯤ꯫ ꯑꯗꯨꯅꯅꯦ, ꯍꯌꯦꯡ ꯇꯨꯡꯂꯝꯆꯠꯇ ꯄꯥꯔꯤ ꯅꯪꯒꯤ ꯆꯥꯗꯥ ꯅꯥꯎꯗꯥ ꯄꯨꯝꯅꯃꯛꯅ ꯃꯔꯥꯏꯕꯛ ꯃꯌꯥꯏ ꯑꯁꯦ ꯁꯤꯗꯅꯦ, ꯏꯆꯥꯒꯤ ꯂꯥꯏꯕꯛꯇ ꯂꯩꯕꯥꯛ ꯄꯛꯄꯁꯦ ꯁꯨꯝ ꯇꯧꯗꯅ ꯅꯪꯒꯤ ꯁꯂꯥꯏ ꯃꯆꯥ, ꯅꯪꯒꯤ ꯅꯆꯥ ꯅꯁꯨ ꯋꯥꯉꯝ ꯆꯥꯗꯣꯟ ꯁꯨꯗꯣꯟ ꯄꯨꯝꯅꯃꯛꯅ ꯄꯥꯛꯂꯩ ꯅꯝꯁꯥ ꯍꯥꯏꯗꯅ ꯃꯔꯥꯏꯕꯛꯇ ꯂꯩꯄꯥꯛ ꯈꯔ ꯈꯔ ꯊꯤꯟꯕ ꯑꯣꯏꯔꯁꯅꯨ" ꯍꯥꯏꯗꯅ ꯂꯩꯃꯔꯦꯟ ꯁꯤꯗꯕꯤꯅ ꯇꯥꯛꯄꯤꯔꯝꯃꯤ꯫ ꯃꯔꯝ ꯑꯗꯨꯅ ꯂꯥꯏꯕꯛ ꯑꯁꯤꯗ ꯄꯥꯛꯂꯩ ꯅꯝꯁꯥ ꯊꯤꯟꯕꯅꯤ ꯍꯥꯏꯔꯤ꯫ ꯑꯁꯤꯇꯁꯨ ꯅꯠꯇ꯭ꯔꯤ, ꯄꯥꯛꯂꯩ ꯅꯝꯁꯥꯁꯤꯒꯤ ꯃꯔꯝꯗ ꯀꯌꯥ ꯊꯣꯛꯅ ꯅꯩꯅꯕ ꯌꯥꯕ ꯂꯝꯕꯤ ꯈꯔ ꯂꯩꯔꯤ꯫ ꯍꯟꯗꯛ ꯄꯥꯛꯂꯩ ꯅꯝꯁꯥꯁꯤꯒꯤ ꯃꯇꯥꯡꯗ ꯅꯩꯅꯒꯗꯧꯔꯤꯕꯁꯤ ꯃꯔꯝ ꯑꯃꯗꯅ ꯀꯔꯤꯅꯣ ꯍꯥꯏꯔꯒꯗꯤ, ꯑꯩꯈꯣꯏ ꯇꯥꯏꯕꯪ ꯃꯤꯑꯣꯏꯕꯅ ꯅꯣꯡ ꯍꯦꯛ ꯉꯥꯟꯕꯗꯒꯤ ꯅꯨꯃꯤꯗꯥꯡ ꯋꯥꯏ ꯑꯍꯤꯡꯒꯤ ꯇꯨꯝꯕꯒꯤ ꯃꯇꯝ ꯌꯧꯗ꯭ꯔꯤ ꯐꯥꯎꯒꯤ ꯃꯅꯨꯡꯁꯤꯗ ꯂꯩꯄꯥꯛ ꯃꯥꯂꯦꯝ ꯏꯃꯥꯁꯤꯒꯤ ꯃꯊꯛꯇ ꯆꯠꯂꯤꯕ, ꯆꯥꯔꯤꯕ, ꯆꯦꯜꯂꯤꯕ ꯆꯣꯡꯉꯤꯕ, ꯃꯍꯩ ꯃꯔꯣꯡ ꯀꯌꯥ ꯊꯥꯅꯅꯕꯒꯤꯗꯃꯛ ꯌꯩꯈꯥꯏꯔꯤꯕ, ꯇꯧꯈꯥꯏꯔꯤꯕ, ꯊꯤꯡꯒꯥꯏꯔꯤꯕ, ꯃꯤꯑꯣꯏꯕꯅꯤꯅ ꯑꯃꯥꯡ ꯑꯁꯣꯏ ꯀꯌꯥ ꯇꯧꯔꯤꯕ, ꯃꯁꯤ ꯏꯃꯥꯁꯤꯒꯤ ꯃꯊꯛꯇ ꯑꯣꯠꯄꯤ ꯅꯩꯕꯤꯔꯤꯕꯅꯤ꯫ ꯑꯗꯨꯒꯨꯝꯕ ꯇꯥꯏꯕꯪ ꯃꯆꯥ ꯑꯩꯕꯨ ꯃꯊꯥꯅꯨꯡꯗ ꯆꯥꯎꯔꯛꯄ ꯑꯩꯅ ꯄꯤꯛꯏꯉꯩꯗꯒꯤꯁꯨ, ꯆꯥꯎꯔꯛꯑꯒꯁꯨ, ꯁꯤꯔꯒꯁꯨ ꯃꯥꯏ ꯍꯛꯆꯥꯡꯗ ꯑꯗꯨꯝ ꯇꯤꯟꯈꯤꯗꯣꯔꯤꯕ ꯑꯗꯨꯒꯨꯝꯕꯤ, ꯄꯣꯛꯄꯗꯒꯤꯅ ꯁꯤꯕ ꯐꯥꯎꯒꯤ ꯃꯅꯨꯡꯗ ꯇꯠꯅ ꯊꯥꯅꯕ ꯌꯥꯗ꯭ꯔꯕꯤ ꯃꯥꯂꯦꯝ ꯏꯃꯥꯁꯤꯒꯤ ꯃꯐꯝ ꯃꯊꯛꯇ ꯐꯠꯇ ꯍꯥꯎꯗꯤ ꯀꯌꯥ ꯇꯧꯔꯤꯕ, ꯈꯣꯡꯅ ꯈꯨꯠꯅ ꯅꯦꯠꯂꯤꯕ, ꯁꯣꯛꯏꯕ, ꯌꯩꯈꯥꯏ ꯊꯤꯡꯒꯥꯏ ꯇꯧꯈꯥꯏꯕ ꯀꯌꯥ ꯇꯧꯔꯤꯕꯁꯦ, ꯃꯁꯤ ꯉꯁꯤ ꯉꯁꯤ ꯂꯪꯖꯕ, ꯉꯁꯤ ꯉꯁꯤ ꯀꯣꯛꯆꯒꯦ ꯏꯃꯥ꯫ ꯏꯃꯥ, ꯅꯪꯒꯤ ꯂꯩꯁꯥ ꯃꯔꯤꯛ ꯑꯃꯇꯪ ꯂꯧꯖꯔꯒ ꯅꯆꯥꯅ ꯂꯃꯟ ꯁꯤꯡꯕ ꯑꯣꯏꯅ ꯅꯆꯥꯅ ꯂꯥꯟꯖꯈꯤꯕ ꯄꯨꯝꯅꯃꯛ ꯀꯣꯛꯆꯒꯦ ꯍꯥꯏꯗꯅ ꯃꯄꯨ ꯃꯥꯒꯤ ꯂꯩꯐꯝꯅꯤ ꯍꯥꯏꯔꯤꯕ ꯇꯥꯏꯕꯪ ꯍꯛꯆꯥꯡ ꯀꯌꯥꯠꯇ ꯂꯥꯏꯅ ꯄꯛꯇꯨꯅ ꯂꯩ ꯍꯥꯏꯗꯨꯅ ꯂꯥꯏꯄꯛ ꯀꯧꯔꯤꯕ ꯂꯥꯏꯕꯛ ꯈꯦꯂꯥꯏꯊꯣꯡ ꯇꯦꯡꯕꯥꯟꯕ ꯃꯄꯨ ꯏꯕꯨꯡꯉꯣ ꯁꯤꯗꯕ ꯃꯥꯒꯤ ꯂꯩꯐꯝꯁꯤꯗ ꯏꯃꯥꯒꯤ ꯃꯔꯤꯛ, ꯂꯩꯕꯥꯛ ꯃꯔꯤꯛ ꯑꯃꯇꯪ ꯂꯧꯈꯠꯆꯔꯒ ꯂꯥꯏꯕꯛ ꯑꯁꯤꯗ ꯈꯨꯅꯤꯡꯊꯧꯅ ꯅꯝꯖꯕ ꯃꯇꯝꯗ ꯉꯁꯤ ꯅꯣꯡꯃꯒꯤ ꯑꯩꯅ ꯐꯠꯇ ꯍꯥꯎꯗꯤ ꯑꯃꯥꯡ ꯑꯁꯣꯏ ꯇꯧꯔꯤꯕ, ꯌꯩꯈꯥꯏ ꯊꯤꯡꯒꯥꯏꯔꯤꯕ, ꯈꯣꯡꯅ ꯈꯨꯠꯅ ꯅꯦꯠꯂꯤꯕ ꯄꯨꯝꯅꯃꯛꯀꯤ ꯑꯔꯥꯜ ꯑꯍꯨꯏ ꯄꯨꯝꯅꯃꯛꯁꯤ ꯀꯣꯛꯄ ꯉꯝꯃꯤ꯫ ꯃꯔꯝ ꯑꯗꯨꯅ ꯃꯥꯂꯦꯝ ꯏꯃꯥꯒꯤ ꯂꯩꯁꯥ ꯃꯔꯤꯛ ꯑꯃꯇꯪ ꯂꯧꯗꯨꯅ ꯃꯤꯑꯣꯏꯕꯅ ꯂꯥꯏꯕꯛꯇ ꯊꯤꯟꯅꯔꯤꯕꯅꯤ ꯍꯥꯏꯕꯁꯤꯁꯨ ꯅꯝꯁꯥ ꯊꯤꯟꯕꯒꯤ ꯌꯥꯝꯅ ꯆꯥꯎꯕ ꯋꯥꯉꯨꯂꯣꯟ ꯑꯃ ꯑꯣꯏꯔꯤ꯫ ꯑꯗꯨꯅ ꯃꯁꯤꯇ ꯅꯠꯇꯅ ꯑꯃꯨꯛ ꯌꯥꯝꯅ ꯈꯪ ꯍꯩꯔꯕ, ꯅꯨꯡꯒꯤ ꯀꯥꯡꯂꯣꯟ ꯈꯪꯂꯕ ꯑꯈꯪ ꯑꯍꯩꯁꯤꯡꯗꯤ ꯅꯝꯁꯥ ꯊꯤꯟꯕꯁꯤ ꯊꯤꯟꯗ꯭ꯔꯕꯁꯨ ꯌꯥꯏ ꯍꯥꯏꯔꯤ꯫ ꯀꯔꯝ ꯍꯥꯏꯅ? ꯃꯥꯅ ꯉꯁꯤ ꯑꯍꯤꯡ ꯆꯨꯞꯄ ꯀꯥꯡꯊꯣꯟ ꯄꯥꯕꯟ ꯊꯛꯇ ꯃꯣꯂꯥꯡ ꯆꯦꯞꯇꯥꯏꯅꯗꯅ ꯅꯨꯡꯉꯥꯏꯅ ꯈꯣꯝꯂꯦꯟ ꯇꯨꯡꯈꯨꯟ ꯇꯥꯜꯂꯨꯔꯦ꯫ ꯈꯣꯝꯂꯦꯟ ꯇꯨꯡꯈꯨꯟ ꯇꯥꯟꯕꯗꯒꯤ ꯃꯤꯀꯞ ꯊꯣꯛꯂꯛꯑꯕ ꯏꯅꯨꯡ ꯉꯥꯜꯂꯕ ꯃꯇꯝꯗ ꯃꯥ ꯍꯧꯒꯠꯂꯒ ꯅꯤꯡꯁꯥꯒꯤ ꯂꯝꯕꯤ ꯌꯦꯡꯉꯤ, ꯍꯥꯏꯕꯗꯤ ꯅꯥꯇꯣꯟ ꯑꯅꯤꯁꯤ ꯀꯗꯣꯝꯗ ꯍꯣꯒꯦ ꯍꯥꯏꯗꯅ꯫ ꯍꯣꯕ ꯃꯥꯏꯀꯩꯗꯨ ꯌꯦꯡꯉꯒ ꯈꯨꯅꯤꯡꯊꯧꯅ ꯃꯥꯂꯦꯝꯁꯤꯗꯒꯤ ꯂꯧꯔꯒ, "ꯍꯦ ꯃꯥꯂꯦꯝ ꯂꯩꯃ ꯏꯃꯥ, ꯏꯃꯥ ꯅꯪꯒꯤ ꯂꯩꯁꯥ ꯃꯔꯤꯛ ꯑꯃꯇꯪ ꯂꯧꯖꯗꯅ ꯇꯣꯜꯂꯕ ꯅꯆꯥꯅ, ꯅꯆꯥ ꯑꯩꯒꯤ ꯁꯃꯨ ꯂꯥꯏꯕꯛ ꯑꯁꯤꯗ, ꯌꯥꯗꯣꯏꯅꯣ? ꯁꯃꯨ ꯂꯥꯏꯕꯛ ꯑꯁꯤꯗ ꯊꯤꯡꯒꯠꯆꯒꯦ꯫ ꯃꯔꯝ ꯑꯗꯨꯅ ꯏꯃꯥ, ꯉꯁꯤ ꯅꯆꯥꯅ ꯂꯥꯟꯈꯤꯕ, ꯁꯣꯏꯈꯤꯕ ꯄꯨꯝꯅꯃꯛ ꯉꯥꯛꯄꯤꯌꯨ" ꯍꯥꯏꯗꯅ ꯃꯥꯂꯦꯝ ꯏꯃꯥꯒꯤ ꯃꯐꯝꯗ ꯊꯧꯅꯤꯖꯔꯒ ꯑꯩꯅ ꯇꯨꯝ ꯍꯧꯔꯛꯄꯗ ꯃꯥꯂꯦꯝꯁꯤꯗꯒꯤ ꯂꯧꯔꯒ ꯂꯥꯏꯕꯛꯇ ꯈꯨꯅꯤꯡꯊꯪꯅ ꯅꯝꯈꯤꯕꯁꯦ, ꯃꯁꯤ ꯅꯝꯁꯥ ꯊꯤꯟꯕ ꯀꯧꯔꯦ꯫ ꯃꯔꯝ ꯑꯗꯨꯅ ꯑꯃꯨꯛ ꯇꯣꯉꯥꯟꯅ ꯊꯤꯟꯅꯤꯡꯉꯥꯏ ꯑꯣꯏꯗꯦ ꯍꯥꯏꯕ ꯑꯍꯜ ꯂꯃꯟꯁꯤꯡꯒꯤ ꯄꯥꯎꯇꯥꯛꯁꯨ ꯂꯩ꯫ ꯑꯗꯨꯕꯨ ꯃꯤꯑꯣꯏꯕꯒꯤ ꯃꯄꯣꯛ ꯍꯥꯏꯕꯁꯤꯗꯤ ꯃꯤꯌꯥꯝꯅ ꯆꯠꯅꯕ, ꯃꯤꯌꯥꯝꯅ ꯇꯧꯅꯔꯤꯗꯨ ꯇꯧꯅꯕ ꯍꯥꯏꯕꯁꯤ, ꯇꯧꯕ ꯍꯥꯏꯕꯁꯤ ꯃꯁꯥꯅ ꯇꯥꯕꯅꯤ꯫ ꯃꯌꯥꯝ ꯄꯨꯝꯅꯃꯛꯅ ꯌꯥꯅꯔꯒ ꯇꯧꯈ꯭ꯔꯕ ꯊꯕꯛꯇꯨꯕꯨ ꯑꯩꯅ ꯃꯗꯨꯗꯒꯤ ꯍꯦꯟꯕ ꯁꯤꯅꯤ ꯍꯥꯏꯗ ꯑꯩ ꯏꯇꯣꯝꯇ ꯇꯣꯉꯥꯟꯅ ꯂꯩꯍꯧꯕꯗꯨꯗꯤ ꯑꯉꯥꯎ ꯇꯥꯏ꯫ ꯃꯌꯥꯝꯅ ꯆꯠꯅꯔꯤꯕꯁꯤꯒꯤ ꯇꯨꯡ ꯏꯟꯗꯅ ꯑꯩꯈꯣꯏꯁꯨ ꯑꯗꯨꯃꯛ ꯊꯤꯟꯕ ꯇꯥꯕꯅꯤ, ꯇꯧꯕ ꯇꯥꯕꯅꯤ꯫ ꯃꯥꯟꯅꯕ ꯍꯥꯏꯕꯁꯤ ꯐꯖꯕꯅꯤ, ꯃꯥꯟꯅꯕ ꯍꯥꯏꯕꯁꯤꯅ ꯑꯄꯨꯟꯕꯅꯤ, ꯑꯄꯨꯟꯕ ꯍꯥꯏꯁꯤꯅ ꯄꯥꯡꯒꯜꯅꯤ꯫ ꯑꯗꯨꯅ ꯑꯩꯈꯣꯏ ꯃꯥꯟꯅꯕꯁꯤꯗꯤ ꯀꯥꯏꯍꯟꯅꯕ ꯁꯤꯟꯕ ꯐꯠꯇꯦ꯫ ꯑꯗꯨꯅ ꯅꯝꯁꯥ ꯊꯤꯟꯕꯒꯤ ꯃꯇꯥꯡꯁꯤꯗ ꯁꯨꯝꯗꯧꯗꯅ ꯃꯈꯜ ꯀꯌꯥ ꯊꯣꯛꯅ ꯃꯤꯇꯩꯒꯤ ꯋꯥꯉꯨꯂꯣꯟꯗ ꯅꯩꯅꯔꯤ꯫ ꯑꯗꯨꯅ ꯑꯩꯅ ꯍꯧꯖꯤꯛ ꯊꯝꯖꯅꯤꯡꯉꯤꯕꯁꯤ ꯉꯁꯥꯏ ꯃꯥꯡꯗ ꯊꯝꯖꯈꯤꯕ ꯍꯤꯟꯗꯨ ꯁꯥꯁꯇ꯭ꯔꯒꯤ ꯆꯟꯗꯣꯟ ꯕꯤꯆꯥꯔ ꯇꯥꯛꯄ ꯚꯛꯇꯤ ꯇꯠꯇ ꯁꯥꯔ ꯀꯧꯕ ꯂꯥꯏꯔꯤꯛ ꯑꯗꯨꯗ ꯅꯩꯅꯔꯒ ꯄꯤꯔꯝꯃꯤꯕ ꯗ꯭ꯋꯥꯗꯁ ꯇꯤꯂꯣꯛ ꯍꯥꯏꯕꯒꯤ ꯆꯟꯗꯣꯟ ꯊꯤꯟꯕꯒꯤ ꯋꯥꯉꯨꯂꯣꯟ ꯑꯁꯤꯒ ꯃꯤꯇꯩꯒꯤ ꯄꯥꯛꯂꯩ ꯅꯝꯁꯥ ꯊꯤꯟꯕꯒꯤ ꯄꯤꯔꯤꯕ ꯄꯨꯌꯥꯅ ꯄꯤꯔꯤꯕ ꯋꯥꯉꯨꯂꯣꯟ ꯑꯁꯤꯒ ꯋꯥꯉꯨꯂꯣꯟ ꯑꯅꯤꯁꯤ ꯉꯁꯤꯒꯤ ꯇꯔꯥ ꯃꯥꯡꯗ ꯊꯝꯖꯒꯦ꯫ ꯃꯁꯤꯒꯤ ꯑꯅꯤꯃꯛ ꯑꯁꯤ ꯄꯨꯛꯅꯤꯡ ꯆꯤꯡꯁꯤꯟꯕꯤꯗꯨꯅ ꯀꯔꯝꯕꯅ ꯍꯦꯟꯅ ꯋꯥꯡꯉꯤꯕ, ꯀꯅꯥꯅ ꯅꯦꯝꯃꯤꯕ, ꯀꯅꯥꯅ ꯋꯥꯡꯉꯤꯕ, ꯀꯅꯥꯅ ꯂꯨꯔꯤꯕ, ꯀꯅꯥꯅ ꯂꯨꯗ꯭ꯔꯤꯕ ꯍꯥꯏꯕꯗꯨ ꯈ꯭ꯋꯥꯏ ꯇꯔꯥꯅ ꯉꯁꯤ ꯋꯥꯈꯜꯗ ꯆꯤꯡꯁꯤꯟꯕꯤꯔꯒ ꯑꯆꯨꯝ ꯑꯔꯥꯟꯗꯨ ꯂꯧꯈꯠꯄꯤꯌꯨ ꯍꯥꯏꯅ ꯑꯩ ꯊꯝꯖꯒꯦ꯫ ꯃꯁꯤꯅꯤ ꯑꯍꯥꯟꯕꯗ ꯙꯔꯃ ꯑꯅꯤꯒꯤ, ꯃꯤꯇꯩ ꯂꯥꯏꯅꯤꯡ, ꯍꯤꯟꯗꯨ ꯙꯔꯃ ꯑꯅꯤꯒꯤ ꯃꯥꯟꯅꯗꯕ ꯈꯦꯟꯅꯕ ꯍꯥꯏꯗꯨ ꯂꯩꯔꯤꯁꯤ꯫ ꯃꯁꯤꯗꯒꯤ ꯑꯗꯨꯝ ꯍꯧꯔꯛꯑꯕꯅꯤ꯫ ꯃꯁꯤꯗꯒꯤ ꯃꯥꯟꯅꯗꯕꯁꯤꯅ ꯀꯗꯥꯏꯗꯒꯤ ꯀꯔꯤ ꯀꯔꯤ ꯃꯥꯟꯅꯔꯛꯇ꯭ꯔꯦ? ꯃꯁꯤꯗꯒꯤ ꯃꯥꯟꯅꯔꯛꯇꯕꯁꯤꯅ ꯂꯣꯟ ꯃꯥꯟꯅꯔꯛꯇ꯭ꯔꯦ, ꯐꯤꯖꯦꯠ ꯃꯥꯟꯅꯔꯛꯇ꯭ꯔꯦ, ꯂꯝꯆꯠ ꯃꯥꯟꯅꯔꯛꯇ꯭ꯔꯦ꯫ ꯁꯨꯝꯗꯧꯗꯅ ꯃꯥꯟꯅꯗꯕꯒꯤ ꯃꯥꯟꯅꯗꯕ ꯉꯥꯛꯇꯅꯤ ꯂꯥꯛꯀꯗꯧꯔꯤꯁꯤ꯫ ꯑꯗꯣ ꯑꯩꯈꯣꯏꯅ ꯍꯧꯖꯤꯛꯀꯥꯟꯒꯤ ꯑꯩꯈꯣꯏ ꯂꯩꯔꯕ ꯑꯍꯜ ꯂꯃꯟꯁꯤꯡꯅ ꯀꯔꯤ ꯍꯥꯏꯒꯦ ꯍꯥꯏꯕꯨ, ꯁꯅꯥꯃꯍꯤ ꯍꯥꯏꯕꯗꯨꯒ ꯀ꯭ꯔꯤꯁꯅ ꯍꯥꯏꯕꯗꯨꯒ ꯑꯃꯠꯇꯅꯤ ꯍꯥꯏ꯫ ꯑꯄꯪꯕ ꯁꯥ, ꯅꯣꯏꯅ ꯀꯔꯤ ꯈꯪꯗꯅ ꯀꯥ ꯍꯥꯏꯗꯅ ꯑꯩꯈꯣꯏꯗꯒ ꯑꯣꯟꯁꯤꯟꯗꯅ ꯄꯥꯎꯇꯥꯛ ꯄꯤꯁꯤꯜꯂꯛꯄ ꯌꯥꯎꯏ꯫ ꯑꯩꯈꯣꯏꯗꯤ ꯃꯗꯨ ꯇꯥꯕꯗ ꯌꯥꯝ ꯅꯣꯛꯅꯤꯡꯉꯤ꯫ ꯁꯥꯎꯕꯗꯤ ꯇꯣꯛꯇꯅ ꯅꯣꯛꯅꯤꯡꯉꯕ꯫ ꯁꯅꯥꯃꯍꯤꯒ ꯀ꯭ꯔꯤꯁꯅꯒ ꯑꯃꯠꯇꯅꯤ ꯍꯥꯏꯗꯨꯒꯗꯤ꯫ ꯀ꯭ꯔꯤꯁꯅ ꯍꯥꯏꯔꯤꯕꯗꯨꯗꯤ ꯇꯥꯏꯕꯪ ꯃꯄꯣꯛꯅꯤ꯫ ꯂꯥꯏꯒꯨꯝꯅ ꯇꯧꯕ ꯉꯝꯃꯤ, ꯂꯥꯏꯒꯤ ꯃꯅꯥꯏꯅꯤ ꯍꯥꯏꯕꯒꯤ ꯋꯥꯅꯤ꯫ ꯀ꯭ꯔꯤꯁꯅ ꯍꯥꯏꯔꯤꯕ ꯏꯕꯨꯡꯉꯣꯗꯣ ꯑꯩꯈꯣꯏꯗꯒꯤꯗꯤ ꯌꯥꯝꯅ ꯍꯦꯟꯕ ꯏꯁꯣꯔꯅꯤ꯫ ꯑꯩꯈꯣꯏꯅꯗꯤ ꯃꯥꯕꯨ ꯂꯝꯕꯥ ꯉꯝꯄꯣꯟꯇꯦ꯫ ꯇꯧꯕꯇꯕꯨ ꯃꯥ ꯇꯥꯏꯕꯪ ꯃꯄꯣꯛꯅꯤ, ꯖꯣꯅꯤ ꯁꯝꯚꯣꯞꯅꯤ꯫ ꯖꯣꯅꯤ ꯁꯝꯚꯣꯞ ꯍꯥꯏꯕꯗꯤ ꯃꯃꯥ ꯄꯤꯕꯨꯛꯅꯨꯡꯗꯒꯤ ꯄꯣꯛꯄ ꯂꯥꯡꯑꯣꯟ ꯃꯄꯣꯛꯅꯤ꯫ ꯃꯊꯨꯔꯥ ꯖꯤꯂꯥꯗ ꯄꯣꯛꯈꯤꯕꯅꯤ꯫ ꯃꯊꯨꯔꯥ ꯖꯤꯂꯥꯗ ꯄꯣꯛꯑꯒ ꯃꯥꯁꯤ ꯕ꯭ꯔꯤꯟꯗꯥꯕꯟꯗ UP ꯃꯅꯨꯡꯗ ꯆꯥꯎꯔꯨꯕꯅꯤ꯫ ꯑꯗꯨꯒꯨꯝꯕ ꯃꯃꯥ ꯄꯤꯕꯨꯛꯅꯨꯡꯗ ꯊꯥ 10 ꯅꯥꯎ ꯄꯨꯔꯒ ꯄꯣꯛꯄ ꯀ꯭ꯔꯤꯁꯅ ꯍꯥꯏꯕꯗꯨꯒ ꯃꯤꯒꯤ ꯁꯅꯥꯃꯍꯤ ꯃꯃꯥꯒꯤ ꯄꯤꯕꯨꯛꯅꯨꯡꯗ ꯆꯪꯉꯒ ꯂꯥꯛꯄꯁꯨ ꯅꯠꯇꯕ, ꯇꯦꯡꯕꯥꯟꯕ ꯃꯄꯨꯅ ꯁꯌꯪ ꯑꯣꯏꯅ ꯑꯣꯜꯂꯛꯄ ꯁꯥꯌꯣꯟ ꯑꯣꯏꯔꯤꯕ ꯁꯅꯥꯃꯍꯤ ꯏꯁꯥ ꯏꯐꯨ ꯃꯅꯨꯡꯗ ꯃꯄꯨꯒꯤ ꯁꯛꯂꯩꯅ ꯁꯛꯇꯝꯅ ꯂꯦꯞꯄꯔꯤꯕ, ꯑꯉꯥꯡ ꯍꯨꯝꯅꯤ ꯁꯨꯕ ꯑꯉꯥꯡꯒꯨꯝ ꯂꯦꯞꯄꯔꯤꯕ, ꯃꯄꯨꯒꯤ ꯃꯁꯥꯅ ꯑꯣꯜꯂꯛꯄ ꯏꯕꯨꯡꯉꯣ ꯑꯗꯨꯕꯨ ꯃꯃꯥ ꯄꯤꯕꯨꯛꯅꯨꯡꯗ ꯆꯪꯉꯒ ꯄꯣꯛꯏꯕ ꯀ꯭ꯔꯤꯁꯅꯒ ꯑꯃꯠꯇꯅꯤ, ꯆꯞ ꯃꯥꯟꯅꯩ ꯀꯥꯏ ꯍꯥꯏꯕꯁꯤꯗꯤ ꯑꯩꯈꯣꯏꯅ ꯇꯥꯕꯗ ꯌꯥꯝ ꯅꯣꯛꯅꯤꯡꯉꯕꯗꯣ꯫ ꯃꯤ ꯁꯅꯥꯃꯍꯤ ꯍꯥꯏꯕꯗꯨꯗꯤ ꯃꯤꯒꯤ ꯁꯥꯌꯣꯟꯅꯤ, ꯀ꯭ꯔꯤꯁꯅ ꯍꯥꯏꯕꯗꯨꯅ ꯂꯥꯡꯑꯣꯟꯅꯤ꯫ ꯑꯗꯨꯒꯨꯝꯕ ꯂꯨꯈ꯭ꯔꯕ ꯏꯕꯨꯡꯉꯣ, ꯃꯄꯥ ꯂꯩꯇ꯭ꯔꯕ, ꯃꯃꯥ ꯂꯩꯇ꯭ꯔꯕ, ꯀꯅꯥꯏ ꯃꯆꯥꯅꯣ, ꯀꯅꯥꯏ ꯃꯁꯨꯅꯣ ꯍꯥꯏꯕꯗ ꯃꯥꯒꯤ ꯃꯔꯤ ꯃꯈꯣꯡ ꯊꯤꯕꯗ ꯊꯤꯐꯝ ꯈꯪꯗ꯭ꯔꯤꯕ, ꯃꯍꯧꯁꯥ ꯀꯧꯕꯤ ꯄ꯭ꯔꯀ꯭ꯔꯤꯇꯤ ꯄꯨꯔꯨꯁ ꯍꯥꯏꯗꯅ ꯍꯤꯟꯗꯨꯅ ꯁꯤꯡꯊꯥꯔꯤꯕ ꯑꯗꯨꯒꯨꯝꯕ ꯄ꯭ꯔꯀ꯭ꯔꯤꯇꯤ ꯄꯨꯔꯨꯁ, ꯃꯍꯧꯁꯥ ꯂꯥꯏꯔꯦꯝꯕꯤ, ꯇꯦꯡꯕꯥꯟꯕ ꯃꯄꯨ ꯏꯕꯨꯡꯉꯣꯒꯤ ꯀꯌꯥꯠꯇꯒꯤ ꯏꯕꯨꯡꯉꯣ ꯃꯥꯒꯤ ꯑꯅꯤꯡꯕꯗꯒꯤ ꯑꯣꯏꯔꯛꯈ꯭ꯔꯕ ꯁꯅꯥꯃꯍꯤ ꯏꯕꯨꯡꯉꯣꯕꯨ ꯃꯤꯔꯝꯂꯦꯟꯗ ꯄꯣꯛꯄ ꯀ꯭ꯔꯤꯁꯅꯒ ꯑꯃꯠꯇꯅꯤ ꯀꯥꯏꯅ ꯍꯥꯏꯔꯛꯄꯗꯨꯗ ꯑꯣꯏꯔꯦ ꯑꯩꯈꯣꯏꯅ ꯌꯥꯝ ꯅꯣꯛꯅꯤꯡꯉꯤꯁꯤ꯫ ꯑꯗꯨ ꯇꯧꯕꯇꯕꯨ ꯃꯁꯤ ꯑꯩꯈꯣꯏꯅ ꯃꯌꯥꯝ ꯃꯃꯥꯡꯗ ꯑꯍꯟꯁꯤꯡꯗꯨꯗ ꯍꯥꯏꯍꯟꯅꯤꯡꯗꯦ꯫ ꯃꯣꯏꯒꯤ ꯈꯪꯗꯕ, ꯃꯣꯏꯒꯤ ꯑꯁꯣꯏꯕ, ꯃꯣꯏꯒꯤ ꯑꯄꯪꯕꯗꯣ ꯃꯤꯅ ꯈꯪꯈ꯭ꯔꯒ ꯃꯤꯇꯩ ꯑꯍꯟꯁꯤꯡꯁꯤ ꯊꯧꯁꯥꯕꯤꯔꯣꯏꯅ ꯈꯟꯕꯗ ꯃꯗꯨ ꯃꯤꯃꯥꯡꯗ ꯍꯥꯏꯗ꯭ꯔꯗꯤ ꯐꯅꯤꯗ ꯍꯥꯏꯅ ꯑꯩꯈꯣꯏ ꯈꯜꯂꯤ꯫ ꯑꯩꯈꯣꯏꯅ ꯍꯥꯏꯔꯨꯅꯨ ꯀꯥꯏꯗꯤ ꯃꯣꯏꯅ ꯇꯥꯕꯤꯒꯗꯕꯖꯥꯠ ꯅꯠꯇꯦ꯫ ꯃꯁꯤꯅꯤ ꯑꯩꯈꯣꯏꯗ ꯋꯥꯔꯤꯁꯦ꯫ ꯑꯗꯨꯅ ꯀꯅꯥꯒꯨꯝꯕ ꯑꯍꯜ ꯂꯃꯟꯁꯤꯡꯅ ꯍꯥꯏꯕ ꯑꯃꯁꯨ ꯂꯩꯔꯤ, ꯃꯍꯥꯗꯦꯕ ꯍꯥꯏꯕꯁꯤꯒ ꯁꯅꯥꯃꯍꯤ ꯍꯥꯏꯕꯁꯤꯒ ꯑꯃꯠꯇꯅꯤ ꯍꯥꯏꯗꯅ ꯍꯥꯏ꯫ ꯃꯁꯤꯃꯗꯤ ꯂꯧꯈꯠꯄ ꯌꯥꯕ ꯂꯣꯟꯅꯤ꯫ ꯀꯔꯝ ꯍꯥꯏꯅ ꯂꯧꯈꯠꯄ ꯌꯥꯏ? ꯃꯍꯥꯗꯦꯕ ꯍꯥꯏꯕꯁꯤ ꯕꯪꯂꯥ ꯃꯔꯣꯟꯅꯤ, ꯁꯅꯥꯃꯍꯤ ꯍꯥꯏꯁꯤꯅ ꯃꯤꯇꯩꯂꯣꯟꯅꯤ꯫ ꯑꯗꯨꯕꯨ ꯌꯥꯔꯤꯕ ꯃꯔꯝꯗꯤ ꯃꯍꯥꯗꯦꯕ ꯍꯥꯏꯕ ꯂꯥꯏꯁꯦ ꯃꯃꯥ ꯃꯄꯥ ꯂꯩꯇꯕ ꯂꯥꯏꯅꯤ꯫ ꯃꯄꯨꯒꯤ ꯁꯥꯌꯣꯟꯅꯤ꯫ ꯃꯄꯨꯒꯤ ꯁꯥꯌꯣꯟꯗꯒꯤ ꯑꯣꯏꯔꯛꯄ ꯃꯄꯣꯛ ꯂꯩꯇꯕꯒꯤ ꯁꯥꯒꯩꯅꯤ, ꯑꯆꯠ ꯆꯠꯇꯕꯒꯤ ꯃꯌꯣꯟꯅꯤ ꯍꯥꯏꯔꯤꯕꯅꯤ꯫ ꯑꯗꯨꯅ ꯃꯄꯣꯛ ꯂꯩꯇꯕꯒꯤ ꯁꯥꯒꯩ ꯑꯣꯏꯔꯤꯕ, ꯑꯆꯠ ꯆꯠꯇꯕꯒꯤ ꯃꯌꯣꯟ ꯑꯣꯏꯔꯤꯕ ꯃꯍꯥꯗꯦꯕꯁꯦ ꯃꯣꯏꯅ ꯃꯍꯥꯗꯦꯕ ꯀꯧꯖꯈꯤꯕꯒꯤ ꯋꯥꯅꯤ꯫ ꯃꯤꯇꯩ ꯑꯩꯈꯣꯏꯅ ꯆꯤꯉꯨ ꯂꯥꯏ, ꯆꯤꯉꯨ ꯄꯥꯡꯒꯟꯕ ꯍꯥꯏꯔꯤꯁꯤꯅꯤ꯫ ꯑꯗꯨꯅ ꯑꯗꯨꯒꯨꯝꯕ ꯆꯤꯉꯨ ꯏꯕꯨꯡꯉꯣꯗꯨꯒ ꯑꯩꯈꯣꯏꯒꯤ ꯃꯃꯥ ꯃꯄꯥ ꯂꯩꯇ꯭ꯔꯕ, ꯑꯆꯠ ꯆꯠꯇꯕꯒꯤ ꯃꯌꯣꯟ ꯑꯣꯏꯕ, ꯃꯄꯣꯛ ꯂꯩꯇꯕꯒꯤ ꯁꯥꯒꯩ ꯑꯣꯏꯕ ꯁꯅꯥꯃꯍꯤꯒ ꯃꯍꯥꯗꯦꯕꯒ ꯃꯥꯟꯅꯩ ꯍꯥꯏꯔꯒꯗꯤ, ꯃꯃꯤꯡꯂꯣꯝꯗ ꯈꯦꯠꯅꯈ꯭ꯔꯁꯨ ꯂꯥꯏ ꯑꯅꯤꯁꯤꯒꯤ ꯍꯧꯔꯛꯐꯝ ꯁꯥꯂꯛꯐꯝ ꯃꯥꯟꯅꯕꯅꯤꯅ ꯁꯅꯥꯃꯍꯤꯒ ꯃꯍꯥꯗꯦꯕꯒ ꯆꯥꯡꯗꯝꯅꯕꯁꯤꯃꯗꯤ ꯑꯩꯈꯣꯏꯅ ꯌꯦꯠꯅꯤꯡꯗꯦ꯫ ꯃꯥꯏ ꯃꯥꯏ ꯃꯔꯣꯟꯗ ꯍꯥꯏꯖꯈꯤꯕ ꯄꯣꯠꯇꯨꯗꯤ ꯑꯃꯠꯇꯅꯤ ꯍꯥꯏꯅ ꯂꯧꯕ ꯌꯥꯏ꯫ ꯁꯨꯃꯥꯏꯅ ꯍꯤꯟꯗꯨ ꯆꯠꯄ ꯑꯍꯟꯁꯤꯡꯗꯁꯨ ꯋꯥꯈꯜ ꯃꯥꯟꯅꯗꯕ ꯀꯌꯥ ꯑꯃ ꯂꯩꯔꯤ꯫ ꯃꯁꯤꯅꯤ ꯑꯩꯈꯣꯏꯒꯤ ꯈꯦꯠꯅꯔꯛꯏꯁꯦ꯫ ꯑꯩꯈꯣꯏꯒꯤ ꯃꯤꯇꯩꯒ, ꯃꯤꯇꯩ ꯂꯥꯏꯅꯤꯡꯒ ꯍꯤꯟꯗꯨ ꯙꯔꯃꯒ ꯈꯦꯠꯅꯕꯒꯤ ꯋꯥꯗꯤ ꯇꯣꯛꯁꯤ꯫ ꯍꯤꯟꯗꯨ ꯃꯅꯨꯡꯗ ꯍꯤꯟꯗꯨ ꯈꯦꯠꯅꯩ, ꯃꯤꯇꯩ ꯅꯠꯇꯕ꯫ ꯍꯤꯟꯗꯨ ꯃꯅꯨꯡꯗ ꯍꯤꯟꯗꯨ ꯈꯦꯠꯅꯔꯤꯁꯦ ꯀꯃꯥꯏꯅ ꯈꯦꯠꯅꯔꯦ? ꯔꯥꯃꯥꯟꯗꯤ ꯙꯔꯃꯒ ꯑꯩꯈꯣꯏꯒꯤ ꯍꯤꯟꯗꯨ ꯒꯧꯔꯥꯡꯒ ꯑꯅꯤꯁꯤꯅꯤ ꯌꯥꯝ ꯆꯥꯎꯅ ꯈꯦꯠꯅꯔꯤꯁꯦ꯫ ꯃꯁꯤ ꯀꯔꯝꯍꯥꯏꯅ ꯈꯦꯠꯅꯩ? ꯃꯣꯏꯕꯨ ꯅꯤꯡꯕ ꯚꯛꯇꯁꯤꯡ, ꯃꯅꯥꯏꯁꯤꯡꯅ ꯍꯥꯏꯔꯝꯕ ꯁꯥꯁꯇ꯭ꯔꯒꯤ ꯋꯥꯍꯩ ꯂꯩꯔꯤ꯫ ꯀꯔꯝꯍꯥꯏꯅ ꯁꯥꯁꯇ꯭ꯔꯒꯤ ꯋꯥꯍꯩ ꯂꯩ? ꯀꯜꯂꯕ, ꯋꯥꯔꯕ, ꯆꯤꯔꯕ ꯃꯇꯝ ꯑꯃꯗ ꯀ꯭ꯔꯤꯁꯅꯅ ꯃꯥꯒꯤ ꯃꯅꯥꯏꯁꯤꯡꯅ ꯀꯔꯤꯝꯇ ꯇꯧꯕ ꯉꯝꯃꯛꯇ꯭ꯔꯕ ꯃꯇꯝꯗ ꯍꯅꯨꯃꯥꯟꯕꯨ ꯀꯧꯔꯒ, ꯍꯅꯨꯃꯥꯟ ꯍꯥꯏꯁꯤ ꯔꯥꯝ ꯃꯅꯥꯏꯅꯤ, ꯀ꯭ꯔꯤꯁꯅ ꯃꯅꯥꯏ ꯅꯠꯇꯦ꯫ ꯍꯅꯨꯃꯥꯟꯕꯨ ꯀꯧꯔꯒ, "ꯏꯕꯨꯡꯉꯣ, ꯅꯪꯗꯤ ꯅꯕꯨꯡꯉꯣ ꯔꯥꯝꯅ ꯄꯥꯜꯂꯤꯉꯩ ꯃꯇꯝꯗ ꯅꯄꯥꯡꯒꯜ ꯅꯕꯨꯙꯤ ꯅꯔꯨꯁꯤꯡ ꯆꯥꯎꯕꯅꯤ, ꯅꯪꯅ ꯇꯧꯒꯦ ꯍꯥꯏꯕ ꯉꯝꯕꯅꯤ ꯏꯕꯨꯡꯉꯣ, ꯉꯁꯤꯗꯤ ꯏꯄꯥ ꯌꯥꯝꯅ ꯋꯥꯔꯦ, ꯅꯪꯅ ꯏꯄꯥꯒꯤ ꯑꯋꯥꯕꯁꯤ ꯑꯃꯨꯛꯇꯪ ꯀꯣꯛꯍꯜꯂꯨ" ꯍꯥꯏꯗꯨꯅ ꯀ꯭ꯔꯤꯁꯅꯅ ꯍꯅꯨꯃꯥꯟꯗ ꯊꯦꯝꯕ꯫ ꯍꯅꯨꯃꯥꯟꯅ ꯃꯇꯝꯗꯨꯗ, "ꯏꯕꯨꯡꯉꯣ, ꯅꯅꯥꯏ ꯑꯩ ꯏꯕꯨꯡꯉꯣꯒꯤ ꯌꯥꯊꯪꯁꯤ ꯄꯥꯡꯊꯣꯛꯆꯕꯗꯤ ꯉꯝꯒꯅꯤ, ꯑꯗꯨꯝꯗꯤ ꯑꯣꯏꯔꯒ ꯅꯅꯥꯏ ꯑꯩꯅ ꯍꯧꯖꯤꯛ ꯄꯥꯡꯊꯣꯛꯄ ꯌꯥꯗ꯭ꯔꯦ꯫ ꯑꯩ ꯏꯕꯨꯡꯉꯣꯒꯤ ꯔꯥꯝꯒꯤ ꯌꯥꯊꯪ ꯅꯠꯇꯅꯗꯤ ꯑꯩꯗꯤ ꯀꯅꯥꯒꯨꯝꯕ ꯑꯃꯒꯤ ꯌꯥꯊꯪ ꯃꯈꯥꯗ ꯊꯕꯛ ꯇꯧꯔꯣꯏ ꯍꯥꯏꯅ ꯋꯥꯁꯛꯈ꯭ꯔꯦꯅꯦ꯫ ꯍꯦ ꯖꯒꯠꯀꯤ ꯃꯄꯨ" ꯍꯥꯏꯔꯛꯄ ꯃꯇꯝꯗ ꯀ꯭ꯔꯤꯁꯅꯅ, "ꯉꯥꯏꯈꯣꯅꯦ ꯍꯅꯨꯃꯥꯟ, ꯅꯪꯅ ꯚꯥꯞ ꯇꯥꯗꯅ ꯇꯧꯕꯅꯤ ꯏꯕꯨꯡꯉꯣ꯫ ꯁꯤꯇꯥꯒꯤ ꯃꯕꯨꯡꯉꯣ ꯔꯥꯝ ꯍꯥꯏꯕꯗꯨꯁꯨ, ꯀ꯭ꯔꯤꯁꯅꯒꯤ ꯃꯕꯨꯡꯉꯣ, ꯔꯥꯙꯥꯒꯤ ꯃꯕꯨꯡꯉꯣ ꯀ꯭ꯔꯤꯁꯅ ꯍꯥꯏꯕꯗꯨꯁꯨ ꯑꯃꯠꯇꯅꯤꯅꯦ ꯍꯅꯨꯃꯥꯟ, ꯅꯪꯅ ꯈꯪꯗꯕꯅꯅꯤ, ꯖꯨꯛ ꯖꯨꯛꯀꯤ ꯑꯕꯇꯥꯔꯅꯤ, ꯁꯛ ꯑꯣꯟꯕꯇꯅꯤ" ꯍꯥꯏꯔꯛꯄꯗ ꯍꯅꯨꯃꯥꯟꯅ ꯃꯈꯨꯠ ꯂꯣꯟꯅꯔꯒ, "ꯅꯅꯥꯏꯁꯨ ꯈꯪꯉꯤ ꯄ꯭ꯔꯚꯨ, శ్రీనాథే జానకీనాథే నోభేదో పరమత్తమాని తథాపి మమ సద్వసు రామకమలలోచనో." ꯑꯁꯨꯝ ꯍꯥꯏꯅ ꯔꯥꯝ ꯚꯛꯇ ꯍꯅꯨꯃꯥꯟꯅ ꯈꯨꯝꯈꯤ꯫ ꯍꯅꯨꯃꯥꯟꯅ ꯍꯥꯏꯕ ꯋꯥꯍꯩꯗꯤ ꯁꯤꯅꯤ, "శ్రీనాథే జానకీనాథే" ꯍꯥꯏꯕꯗꯤ ꯂꯛꯈꯤꯃꯤꯒꯤ ꯃꯕꯨꯡꯉꯣ ꯀ꯭ꯔꯤꯁꯅꯗꯣ, ꯑꯗꯨꯒ "జానకీనాథే", ꯁꯤꯇꯥꯒꯤ ꯃꯕꯨꯡꯉꯣ ꯔꯥꯝ ꯍꯥꯏꯕꯁꯦ "నోభేద పరమత్తమాని", ꯈꯦꯟꯅꯕ ꯂꯩꯇꯦ, ꯄꯔꯃꯥꯠꯃꯥ ꯑꯃꯠꯇꯅꯤ ꯏꯕꯨꯡꯉꯣ, ꯃꯄꯨ ꯑꯃꯠꯇꯅꯤ ꯍꯥꯏꯕꯁꯦ ꯅꯅꯥꯏ ꯑꯩꯁꯨ ꯈꯪꯉꯤ꯫ ꯑꯗꯨꯕꯨ ꯑꯗꯨꯝ ꯑꯣꯏꯅꯃꯛ ꯏꯕꯨꯡꯉꯣꯒꯤ ꯕꯥꯁꯨꯗꯦꯕꯒꯤ ꯃꯨꯔꯇꯤꯅ ꯅꯅꯥꯏꯗ ꯊꯧꯗꯥꯕꯁꯤꯗꯤ ꯅꯅꯥꯏ ꯊꯕꯛ ꯇꯧꯕ ꯉꯝꯃꯣꯏ꯫ ꯅꯅꯥꯏ ꯑꯩꯅ ꯄꯥꯝꯖꯔꯤꯕꯗꯤ ꯑꯩ ꯏꯕꯨꯡꯉꯣꯒꯤ "తథాపి" ꯀꯗꯥꯄꯤ ꯔꯥꯃ ꯀꯃꯂꯨꯂꯨꯆꯅꯣ, ꯊꯝꯕꯥꯜ ꯂꯩꯀꯥꯅ ꯇꯝꯖꯅꯤꯡꯉꯥꯏ ꯑꯣꯏꯕ ꯑꯩ ꯏꯕꯨꯡꯉꯣꯒꯤ ꯃꯤꯠꯁꯅꯥ ꯊꯝꯕꯥꯜ ꯑꯅꯤꯗꯨꯅ ꯑꯩꯕꯨ ꯆꯤꯡꯅ ꯌꯦꯡꯕꯤꯔꯒ ꯔꯥꯝꯒꯤ ꯐꯖꯕ ꯔꯨꯞ ꯑꯗꯨꯅ ꯅꯅꯥꯏ ꯍꯅꯨꯃꯥꯟꯗ ꯁꯤꯃꯇꯪ ꯅꯪ ꯇꯧꯗꯕ ꯌꯥꯗꯦ ꯍꯥꯏꯅꯕꯨ ꯍꯥꯏꯕꯤꯔꯕꯗꯤ, ꯁꯔꯒ ꯃꯔꯇ ꯄꯇꯥꯜ ꯍꯥꯏꯗꯨꯅ ꯂꯩꯔꯤꯕ ꯃꯔꯣꯜ ꯑꯍꯨꯝꯁꯤꯗ ꯅꯅꯥꯏ ꯍꯅꯨꯃꯥꯟꯅ ꯇꯧꯕ ꯉꯝꯗꯕ ꯑꯃꯠꯇ ꯂꯩꯇꯦꯅꯦ, ꯍꯦ ꯀ꯭ꯔꯤꯁꯅ꯫ ꯍꯥꯏꯔꯛꯄꯗ ꯀ꯭ꯔꯤꯁꯅꯅ ꯈꯥꯡꯕ ꯉꯝꯗꯗꯅ ꯔꯥꯝꯒꯤ ꯃꯨꯔꯇꯤ ꯄꯨꯊꯣꯛꯑꯒ ꯃꯅꯥꯏ ꯍꯅꯨꯃꯥꯟꯕꯨ ꯗꯣꯔꯁꯣꯟ ꯄꯤ, ꯎꯍꯟꯕꯤ꯫ ꯔꯥꯝ ꯃꯨꯔꯇꯤ ꯐꯪꯉꯕ ꯃꯇꯝꯗ ꯀ꯭ꯔꯤꯁꯅꯅ ꯊꯧꯗꯥꯕꯗꯨ ꯍꯅꯨꯃꯥꯟꯅ ꯌꯥꯈꯤ ꯍꯥꯏꯔꯤ꯫ ꯔꯥꯃꯥꯟꯗꯤ ꯙꯔꯃ, ꯒꯧꯔꯥꯡꯒ ꯙꯔꯃꯁꯤꯗ ꯍꯤꯟꯗꯨꯅꯤ, ꯑꯅꯤꯃꯛ ꯍꯤꯟꯗꯨꯅꯤ꯫ ꯅꯟ ꯍꯤꯟꯗꯨ ꯅꯠꯇꯦ, ꯍꯤꯟꯗꯨ ꯉꯥꯛꯇꯅꯤ꯫ ꯍꯤꯟꯗꯨꯗꯨꯒꯤ ꯃꯅꯨꯡꯗ ꯍꯤꯟꯗꯨꯗꯨ ꯃꯥꯟꯅꯗ꯭ꯔꯤꯕ꯫ ꯔꯥꯝ ꯅꯤꯡꯕꯒ ꯀ꯭ꯔꯤꯁꯅ ꯅꯤꯡꯕꯒ ꯑꯅꯤꯒꯤ ꯆꯦꯟꯅꯔꯛꯏꯅꯤ, ꯍꯤꯟꯗꯨꯗꯤ ꯑꯣꯏꯔꯒ꯫ ꯑꯗꯨꯗꯤ ꯍꯤꯟꯗꯨꯒꯤ ꯃꯕꯨꯛ ꯃꯅꯨꯡꯗ ꯂꯩꯔꯤꯕ ꯔꯥꯝ ꯀ꯭ꯔꯤꯁꯅ ꯑꯅꯤꯗꯨ ꯐꯥꯎ ꯃꯥꯟꯅꯗꯦ, ꯍꯤꯟꯗꯨ ꯃꯁꯦꯟ ꯐꯥꯎ ꯃꯥꯟꯅꯗ꯭ꯔꯤꯕ ꯄꯣꯠ ꯑꯗꯨꯕꯨ ꯃꯤꯇꯩ ꯂꯥꯏꯅꯤꯡꯒ ꯍꯤꯟꯗꯨ ꯙꯔꯃꯒ ꯀꯔꯝꯍꯥꯏꯅ ꯃꯥꯟꯅꯗꯣꯏꯅꯣ? ꯃꯥꯟꯅꯕ ꯁꯨꯡꯌꯥ ꯌꯥꯔꯔꯣꯏꯗꯕ ꯂꯣꯟꯅꯤ ꯃꯁꯤ꯫ ꯃꯁꯤꯅꯤ ꯍꯤꯟꯗꯨ ꯙꯔꯃꯒ ꯑꯩꯈꯣꯏꯒꯤ ꯃꯤꯇꯩ ꯂꯥꯏꯅꯤꯡꯒ ꯈꯦꯠꯅꯕ ꯍꯥꯏꯔꯤꯁꯦ꯫ ꯑꯍꯧꯕꯗ ꯊꯝꯖꯈ꯭ꯔꯦ, ꯃꯃꯤꯡꯗꯒꯤ ꯈꯦꯠꯅꯕ ꯍꯧꯔꯛꯄ ꯍꯧꯔꯦ ꯍꯥꯏꯗꯅ꯫ ꯃꯁꯤꯅꯤ ꯑꯩꯅ ꯊꯝꯖꯅꯤꯡꯉꯤꯁꯦ꯫ ꯋꯥꯐꯝ ꯑꯃꯅ, ꯑꯩꯈꯣꯏꯒꯤ ꯌꯦꯛ ꯇꯔꯦꯠ ꯂꯩꯖꯔꯤꯕꯁꯤꯗ ꯒꯣꯇ꯭ꯔ 12 ꯅꯞꯁꯤꯜꯂꯛꯑꯦ꯫ ꯑꯩꯈꯣꯏꯒꯤꯗꯤ ꯃꯉꯥꯡ, ꯂꯨꯋꯥꯡ, ꯈꯨꯃꯟ, ꯑꯉꯣꯝ, ꯃꯣꯏꯔꯥꯡ, ꯈꯥ ꯉꯥꯟꯕ, ꯆꯦꯡꯂꯩ, ꯁꯔꯥꯡ, ꯂꯩꯁꯥꯡꯊꯦꯝ ꯍꯥꯏꯗꯅ ꯂꯩꯖꯔꯤꯕ ꯌꯦꯛ ꯇꯔꯦꯠꯁꯤꯒ ꯅꯞꯁꯤꯜꯂꯛꯏꯕ ꯒꯣꯇ꯭ꯔꯁꯤꯗꯤ ꯁꯥꯟꯇꯤꯜꯂ ꯒꯣꯇ꯭ꯔ, ꯃꯙꯨꯀꯦꯜꯂ ꯒꯣꯇ꯭ꯔ, ꯀꯥꯏꯁꯣꯞ ꯒꯣꯇ꯭ꯔ, ꯅꯤꯃꯤꯔꯩꯁ ꯒꯣꯇ꯭ꯔ, ꯒꯧꯇꯣꯝ ꯒꯣꯇ꯭ꯔ, ꯑꯂꯃꯣꯟ ꯒꯣꯇ꯭ꯔ, ꯁꯨꯝ ꯍꯥꯏꯗꯅ ꯑꯩꯈꯣꯏ ꯒꯣꯇ꯭ꯔ ꯃꯌꯥꯝꯁꯦ, ꯚꯔꯗ꯭ꯋꯥꯖ ꯒꯣꯇ꯭ꯔ ꯀꯥꯏꯅ ꯒꯣꯇ꯭ꯔ 12ꯁꯦ ꯑꯩꯈꯣꯏꯒꯤ ꯌꯦꯛꯁꯤꯗ ꯊꯦꯠꯆꯤꯜꯂꯛꯏꯅꯤ꯫ ꯑꯁꯤ ꯒꯣꯇ꯭ꯔ 12ꯁꯤꯅ ꯌꯦꯛꯁꯤꯗ ꯊꯦꯠꯄꯁꯤ ꯀꯔꯝꯕ ꯈꯨꯊꯦꯠꯅꯣ ꯍꯥꯏꯕꯗꯤ ꯆꯦꯡꯄꯣꯠꯇ ꯃꯥꯏꯔꯦꯟ ꯇꯣꯞꯄ ꯍꯥꯏꯗꯣ ꯑꯗꯨꯅꯤ ꯇꯧꯔꯛꯏꯁꯤ꯫ ꯍꯥꯏꯗꯤ ꯒꯣꯇ꯭ꯔ ꯍꯥꯏꯁꯤ ꯀꯔꯤꯅꯣ? ꯒꯣꯇ꯭ꯔ ꯍꯥꯏꯁꯤ ꯃꯙꯨꯀꯦꯂꯥ ꯍꯥꯏꯁꯤ ꯕꯥꯃꯣꯟ ꯑꯃꯅꯤ, ꯀꯥꯏꯁꯣꯞ ꯍꯥꯏꯁꯤꯁꯨ ꯃꯨꯅꯤ ꯕꯥꯃꯣꯟ ꯑꯃꯅꯤ, ꯑꯗꯨꯗꯒꯤ ꯁꯥꯟꯇꯤꯜꯂꯣꯁꯨ ꯕꯥꯃꯣꯟ ꯑꯃꯅꯤ꯫ ꯍꯥꯏꯔꯤꯕ ꯕꯥꯃꯣꯟꯁꯤꯡꯁꯦ ꯑꯩꯈꯣꯏ ꯂꯩꯕꯥꯛꯇ ꯂꯥꯛꯄ ꯌꯥꯎꯏ, ꯂꯥꯛꯈꯤꯗꯕ ꯌꯥꯎꯏ꯫ ꯑꯩꯈꯣꯏ ꯂꯩꯕꯥꯛꯇ ꯈꯣꯡꯗꯥꯔꯛꯄ ꯕ꯭ꯔꯥꯍꯃꯟꯁꯤꯡꯗꯨꯅ ꯍꯌꯦꯡ ꯁꯤꯔꯕ ꯃꯇꯨꯡꯗ ꯃꯤꯇꯩꯅ ꯖꯍꯥ ꯆꯦꯡ ꯃꯔꯨ ꯑꯃ, ꯊꯣꯏꯗꯤꯡ ꯃꯔꯨ ꯑꯃ ꯀꯠꯂꯛꯄꯗ ꯃꯣꯏꯒꯤ ꯃꯉꯥꯡ ꯁꯂꯥꯏ, ꯂꯨꯋꯥꯡ ꯁꯂꯥꯏ ꯍꯥꯏꯅ ꯀꯠꯈ꯭ꯔꯕꯗꯤ ꯑꯩꯈꯣꯏ ꯏꯄꯥ ꯏꯄꯨꯅ ꯐꯪꯉꯔꯣꯏ꯫ ꯃꯔꯝ ꯑꯗꯨꯅ ꯃꯣꯏꯒꯤ ꯂꯨꯋꯥꯡ ꯃꯉꯥꯡ ꯁꯂꯥꯏꯒꯤ ꯃꯍꯨꯠꯇ ꯁꯥꯟꯇꯤꯜꯂꯣ ꯒꯣꯇ꯭ꯔꯅ ꯁꯤꯜꯂꯁꯤ꯫ ꯅꯣꯏꯗꯤ ꯃꯉꯥꯡ ꯅꯠꯇꯦ, ꯁꯥꯟꯇꯤꯜꯂꯣ ꯍꯥꯏꯅ ꯁꯣꯟꯒꯗꯕꯅꯤ꯫ ꯂꯨꯋꯥꯡꯒꯤ ꯃꯍꯨꯠꯇ ꯀꯥꯏꯁꯣꯞꯅ ꯁꯤꯜꯂꯁꯦ ꯍꯥꯏꯗꯤ ꯀꯥꯏꯁꯣꯞ ꯒꯣꯇ꯭ꯔ ꯍꯥꯏꯅ ꯁꯣꯟꯒꯗꯕꯅꯤ꯫ ꯈꯨꯃꯟꯒꯤ ꯃꯍꯨꯠꯇ ꯃꯨꯙꯨꯀꯩꯂꯥ ꯍꯥꯏꯕ ꯒꯣꯇ꯭ꯔ, ꯃꯣꯏꯒꯤ ꯒꯨꯔꯨ, ꯃꯣꯏ ꯃꯄꯨꯗꯣ, ꯃꯗꯨꯒꯤ ꯃꯃꯤꯡꯗꯣ ꯍꯥꯞꯆꯤꯜꯂꯒ ꯈꯨꯃꯟꯗꯨꯗ ꯃꯨꯙꯨꯀꯩꯂꯥ ꯑꯣꯜꯍꯜꯂꯦ꯫ ꯑꯗꯨꯗꯤ ꯍꯌꯦꯡ ꯈꯨꯃꯟ ꯃꯆꯥꯅ, ꯂꯨꯋꯥꯡ ꯃꯆꯥꯅ, ꯃꯉꯥꯡ ꯃꯆꯥꯅ, ꯑꯉꯣꯝ ꯃꯆꯥꯅ ꯃꯄꯥ ꯃꯄꯨꯒꯤ ꯆꯦꯡ ꯂꯩ ꯈꯔ ꯀꯜꯂꯛꯄꯗꯨ ꯃꯣꯏꯒꯤ ꯃꯨꯙꯨꯀꯩꯂꯗ, ꯒꯧꯇꯣꯝꯗ, ꯁꯥꯟꯇꯤꯂꯣꯗ, ꯅꯤꯃꯤꯔꯩꯁꯗ, ꯚꯣꯔꯗ꯭ꯋꯥꯖꯗ, ꯑꯂꯩꯃꯣꯟꯗ, ꯃꯣꯏꯒꯤ ꯃꯄꯥ ꯃꯄꯨꯗꯨꯗ ꯀꯜꯍꯜꯂꯦꯗꯅ꯫ ꯇꯧꯔꯤꯕ ꯊꯕꯛꯅ ꯑꯩꯒꯤ ꯏꯄꯥ ꯏꯄꯨꯒꯤ ꯊꯕꯛ ꯊꯧꯔꯝꯅꯤ, ꯀꯠꯂꯤꯕꯅ ꯃꯣꯏ ꯃꯄꯥ ꯃꯄꯨꯗ ꯀꯠꯄꯩ ꯋꯥꯅꯤ꯫ ꯑꯩꯈꯣꯏꯅ ꯒꯣꯇ꯭ꯔ ꯒꯣꯇ꯭ꯔ ꯍꯥꯏꯅ ꯁꯣꯜꯂꯤꯁꯦ꯫ ꯊꯕꯛꯅ ꯑꯩꯒꯤ ꯏꯄꯥ ꯏꯄꯨꯒꯤ ꯁꯣꯟꯖꯕ ꯇꯧꯖꯕ, ꯀꯠꯄꯅ ꯃꯣꯏ ꯃꯄꯥ ꯃꯄꯨꯗ ꯀꯠꯄ꯫ ꯃꯁꯤꯅꯤ ꯒꯣꯇ꯭ꯔꯗ ꯁꯣꯟꯕ ꯍꯥꯏꯔꯤꯁꯦ꯫ ꯑꯗꯨꯅ ꯃꯁꯤ ꯒꯣꯇ꯭ꯔꯗ ꯁꯣꯟꯕꯁꯦ, ꯃꯁꯤꯅ ꯃꯥꯡꯉꯛꯏꯕꯁꯦ ꯌꯥꯝꯅ ꯃꯥꯡꯈ꯭ꯔꯕ ꯖꯥꯠꯅꯤ, ꯄꯨꯡꯃꯥꯡ ꯃꯥꯡꯉꯤꯕ ꯖꯥꯠꯅꯤ꯫ ꯃꯁꯤ ꯑꯩꯈꯣꯏ ꯃꯤꯇꯩꯅ ꯉꯁꯤ ꯐꯥꯎ ꯚꯥꯞ ꯇꯥꯗꯕ ꯀꯣꯡꯒꯥꯏ ꯑꯃ ꯂꯩꯔꯤ ꯍꯧꯖꯤꯛꯁꯦ꯫ ꯃꯁꯤ ꯚꯥꯞ ꯇꯥꯗꯕꯁꯦ ꯑꯩꯈꯣꯏꯅ ꯚꯥꯞ ꯇꯥꯕꯤꯔꯣ, ꯃꯇꯝ ꯌꯧꯔꯦ꯫ ꯊꯥꯏꯅ ꯁ꯭ꯀꯨꯜ ꯀꯣꯂꯦꯖ ꯂꯩꯇ꯭ꯔꯤꯉꯩ, ꯑꯋꯥꯡꯕ ꯊꯥꯛꯀꯤ ꯃꯍꯩꯒꯤ ꯃꯁꯤꯡꯒꯤ ꯒ꯭ꯌꯥꯟ ꯐꯪꯗ꯭ꯔꯤꯉꯩꯗ, ꯃꯤꯇꯩꯅ ꯈꯤꯇꯪ ꯄꯪꯉꯤꯉꯩꯗ ꯄꯪꯇꯧ ꯇꯧꯔꯝꯃꯕꯁꯨ, ꯍꯧꯖꯤꯛꯇꯤ ꯁ꯭ꯀꯨꯜ ꯀꯣꯂꯦꯖꯀꯤ ꯃꯉꯥꯜ ꯐꯪꯉꯛꯇꯅ ꯃꯥꯂꯦꯝꯒꯤ ꯆꯥꯎꯈꯠꯄꯒꯤ ꯂꯝꯕꯤ ꯂꯝꯗꯥꯡꯗ ꯃꯤꯇꯩꯁꯨ ꯂꯝꯖꯦꯟ ꯊꯥꯕ ꯌꯥꯎꯔꯛꯑꯕ, ꯃꯥꯂꯦꯝ ꯄꯨꯝꯕꯅ ꯃꯤꯇꯩ ꯀꯧꯕ ꯐꯨꯔꯨꯞ ꯑꯃ ꯂꯩꯖꯔꯤ ꯍꯥꯏꯕ ꯃꯁꯛ ꯈꯪꯕꯤꯕ ꯃꯇꯝ ꯌꯧꯔꯕ ꯑꯁꯤ ꯐꯥꯎꯕꯗ ꯑꯩꯈꯣꯏꯅ ꯒꯣꯇ꯭ꯔꯒꯤ ꯚꯥꯞꯇ ꯑꯩꯒꯤ ꯏꯄꯥ ꯏꯄꯨꯒꯤ ꯊꯕꯛ ꯇꯧꯔꯒ ꯃꯤꯒꯤ ꯃꯄꯥ ꯃꯄꯨꯗ ꯀꯠꯇꯅ, ꯑꯩꯈꯣꯏꯅ ꯄꯤꯖꯕꯅ ꯑꯃ, ꯆꯥꯕꯅ ꯑꯃꯅ ꯆꯥꯗꯅ ꯂꯩꯔꯤꯕꯁꯦ, ꯃꯁꯤ ꯑꯩꯈꯣꯏ ꯈꯪꯕ ꯃꯇꯝ ꯊꯤꯜꯂꯕꯅꯤ, ꯃꯇꯝ ꯌꯥꯝꯅ ꯁꯥꯡꯊꯈ꯭ꯔꯕꯅꯤ ꯍꯥꯏꯕꯁꯤ ꯑꯩ ꯊꯝꯖꯅꯤꯡꯏ꯫ ꯃꯔꯝꯗꯤ ꯃꯁꯤ ꯑꯩꯈꯣꯏꯅ ꯇꯧꯗꯕ ꯌꯥꯗꯦ, ꯇꯧ ꯍꯥꯏꯔꯒ ꯇꯧꯒꯗꯕ ꯅꯠꯇꯦ꯫ ꯑꯩꯈꯣꯏ ꯈꯨꯟꯅꯥꯏ ꯑꯁꯤꯅ ꯆꯞ ꯃꯥꯟꯅꯅ ꯒ꯭ꯌꯥꯟ ꯇꯥꯃꯤꯟꯅꯔꯕ ꯃꯇꯝꯗ ꯍꯥꯏꯔꯤꯕ ꯋꯥꯐꯝꯁꯤ ꯂꯥꯛꯀꯗꯕꯅꯤ꯫ ꯃꯁꯤ ꯀꯅꯥꯒꯨꯝꯕ ꯑꯃꯗꯒꯤ ꯍꯨꯀꯨꯝꯅ ꯃꯁꯤ ꯇꯧꯍꯟꯕ ꯌꯥꯕ ꯄꯣꯠꯁꯨ ꯅꯠꯇꯦ꯫ ꯑꯩꯈꯣꯏꯅ ꯒ꯭ꯌꯥꯟ ꯏꯁꯥ ꯏꯁꯥꯅ ꯈꯟꯊꯅꯔꯒ, ꯏꯁꯥ ꯏꯁꯥꯅ ꯒ꯭ꯌꯥꯟ ꯇꯥꯅꯔꯕ ꯃꯇꯝꯗ ꯋꯥꯐꯝꯁꯤ ꯑꯣꯏꯔꯛꯀꯗꯧꯔꯤꯕꯅꯤ꯫ ꯑꯗꯨꯕꯨ ꯍꯧꯖꯤꯛ ꯐꯥꯎꯕꯗ ꯑꯩꯈꯣꯏꯅ ꯒ꯭ꯌꯥꯟ ꯇꯥꯕ ꯉꯝꯗꯗꯅ ꯌꯦꯛꯄꯨ ꯒꯣꯇ꯭ꯔꯅꯤ ꯍꯥꯏꯗꯅ ꯂꯩꯕꯁꯤꯗꯤ ꯌꯥꯝꯅ ꯂꯥꯟꯒꯅꯤ꯫ ꯑꯗꯨꯒ ꯃꯇꯥꯡ ꯑꯁꯤꯗ ꯕ꯭ꯔꯍ꯭ꯃ ꯁꯚꯥꯒꯤ ꯃꯐꯝꯗ ꯑꯩꯈꯣꯏꯅ ꯈꯤꯇꯪ ꯊꯝꯖꯅꯤꯡꯏ꯫ ꯃꯁꯤ ꯑꯩꯈꯣꯏꯅ ꯕ꯭ꯔꯍ꯭ꯃ ꯁꯚꯥꯕꯨ ꯎꯁꯤꯠ ꯊꯑꯣꯏꯗꯕꯒꯤ, ꯕ꯭ꯔꯍ꯭ꯃ ꯁꯚꯥꯕꯨ ꯅꯨꯡꯁꯤꯗꯕꯒꯤꯗꯤ ꯅꯠꯇꯦ꯫ ꯃꯣꯏꯅ ꯇꯧꯔꯤꯕ, ꯃꯣꯏꯅ ꯁꯥꯟꯅꯔꯤꯕ ꯃꯣꯅꯣꯄꯣꯂꯤꯁꯦ, ꯃꯁꯤꯗꯤ ꯇꯧꯕꯤꯗꯕ ꯐꯩ ꯍꯥꯏꯅ ꯊꯝꯖꯒꯦ꯫ ꯃꯔꯝꯗꯤ ꯃꯣꯅꯣꯄꯣꯂꯤ ꯍꯥꯏꯕꯗꯤ ꯀꯔꯤꯅꯣ? ꯕ꯭ꯔꯥꯍꯃꯟꯁꯤꯡꯅ ꯃꯃꯥ ꯃꯅꯥ ꯇꯧꯏ꯫ ꯄ꯭ꯔꯤꯊꯤꯕꯤꯗ ꯄꯣꯛꯄ ꯃꯤꯑꯣꯏꯕ ꯀꯅꯥꯅ ꯃꯃꯥ ꯃꯅꯥ ꯇꯧꯕ ꯑꯩꯈꯣꯏ ꯊꯦꯡꯅꯖꯗ꯭ꯔꯤ, ꯕ꯭ꯔꯥꯍꯃꯟꯁꯤꯡꯒꯤ ꯇꯧꯔꯦ꯫ ꯀꯔꯝꯍꯥꯏꯅ ꯇꯧꯔꯦ? ꯅꯣꯡꯆꯨꯞ ꯂꯝꯗꯒꯤ ꯀꯥꯔꯛꯄ ꯑꯩꯈꯣꯏꯒꯤ ꯒꯣꯁꯥꯏꯁꯤꯡ, ꯂꯥꯛꯈꯤꯕ ꯕ꯭ꯔꯥꯍꯃꯟ ꯒꯣꯁꯥꯏꯁꯤꯡ ꯃꯌꯥꯝ ꯑꯃ ꯂꯥꯛꯈꯤꯕꯗꯨ ꯕꯥꯃꯣꯟ ꯈꯣꯟꯊꯣꯛꯂꯣꯟ ꯀꯧꯕ ꯄꯨꯌꯥ ꯂꯥꯏꯔꯤꯛ ꯑꯗꯨꯅ ꯁꯥꯈꯤꯅꯤ꯫ ꯃꯁꯤ ꯅꯅꯥꯏꯅ ꯍꯥꯏꯖꯟꯕ ꯅꯠꯇꯦ꯫ ꯀꯅꯥꯒꯨꯝꯕꯅ ꯃꯁꯤ ꯍꯛꯊꯦꯡꯅꯅ ꯌꯦꯠꯅꯁꯤ ꯍꯥꯏꯔꯒꯁꯨ ꯃꯗꯨ ꯕꯥꯃꯣꯟ ꯈꯣꯟꯊꯣꯛꯂꯣꯟ ꯄꯨꯌꯥ ꯃꯥꯡꯗ ꯊꯝꯃꯒ ꯍꯦꯛꯇ ꯉꯥꯡꯅꯕ ꯌꯥꯅꯤ꯫ ꯕꯥꯃꯣꯟ ꯈꯣꯟꯊꯣꯛꯂꯣꯟꯗ ꯂꯥꯛꯈꯤꯕ ꯒꯣꯁꯥꯏꯁꯤꯡ, ꯕ꯭ꯔꯥꯍꯃꯟ ꯂꯝꯕꯣꯏꯕꯁꯤꯡꯁꯤ ꯅꯨꯄꯤ ꯌꯥꯎꯔꯛꯇꯦ, ꯃꯁꯥ ꯃꯁꯥꯇ ꯂꯥꯛꯄꯅꯤ꯫ ꯃꯁꯥ ꯃꯁꯥꯇ ꯂꯥꯛꯄꯗꯒꯤ ꯃꯤꯇꯩ ꯅꯤꯡꯊꯧꯗ ꯆꯪꯖꯔꯒ ꯑꯌꯥꯕ ꯂꯧꯗꯅ ꯂꯩꯕꯥꯛ ꯑꯁꯤꯗ ꯈꯨꯟꯄꯥ ꯈꯨꯟꯗꯥ ꯂꯩꯇꯥꯗꯨꯅ ꯂꯩꯈꯤ꯫ ꯃꯤꯇꯩ ꯅꯤꯡꯊꯧꯗ ꯅꯨꯄꯤ ꯄꯤꯕꯤꯌꯨ ꯍꯥꯏꯅ ꯅꯤꯖꯕꯗꯒꯤ ꯃꯤꯇꯩ ꯅꯤꯡꯊꯧꯅ ꯃꯤꯇꯩ ꯅꯨꯄꯤ ꯄꯤꯔꯒ ꯃꯤꯇꯩ ꯅꯨꯄꯤꯒ ꯄꯥꯟꯅꯔꯒ ꯕ꯭ꯔꯥꯍꯃꯟ ꯁꯥꯒꯩꯁꯤ ꯁꯟꯗꯣꯔꯛꯏꯕꯅꯤ꯫ ꯇꯈꯦꯟ ꯆꯪꯐꯝ, ꯂꯩꯍꯥꯎ ꯊꯥꯐꯝ, ꯊꯣꯡꯒ꯭ꯔꯥ ꯇꯥꯐꯝ, ꯀꯣꯡꯒ꯭ꯔꯥꯏ ꯂꯥꯛꯐꯝ, ꯍꯪꯉꯣꯏꯕꯝ, ꯁꯨꯝ ꯍꯥꯏꯗꯅ ꯕꯥꯁꯄꯇꯤ ꯃꯌꯨꯝ, ꯃꯅꯣꯍꯣꯔ ꯃꯌꯨꯝ, ꯑꯆꯥꯔꯖ ꯃꯌꯨꯝ ꯀꯥꯏꯅ ꯕꯥꯃꯣꯟ ꯁꯥꯒꯩ 27, 28, 30ꯃꯨꯛꯁꯦ ꯃꯤꯇꯩ ꯅꯤꯉꯣꯜ ꯂꯧꯔꯒ ꯂꯣꯏ ꯁꯟꯗꯣꯔꯛꯄꯅꯤ꯫ ꯑꯗꯨꯗꯤ ꯕ꯭ꯔꯥꯍꯃꯟꯁꯤ ꯀꯅꯥꯅ ꯄꯣꯛꯏ ꯍꯥꯏꯔꯗꯤ ꯃꯤꯇꯩ ꯅꯨꯄꯤꯅ ꯄꯣꯛꯏꯑꯕ꯫ ꯑꯗꯨ ꯕ꯭ꯔꯥꯍꯃꯟꯒꯤ ꯃꯃꯥꯁꯤ ꯀꯅꯥ ꯑꯣꯏꯔꯗꯤ ꯃꯤꯇꯩ ꯅꯨꯄꯤ ꯑꯣꯏꯔꯦ꯫ ꯃꯁꯤ ꯆꯦꯟꯕ ꯌꯥꯔꯔꯣꯏꯗꯕ ꯋꯥꯐꯝꯅꯤ, ꯄꯨꯌꯥ ꯂꯥꯏꯔꯤꯛꯅ, ꯍꯤꯁꯇ꯭ꯔꯤꯅ ꯁꯥꯈꯤꯅꯤ꯫ ꯑꯗꯨ ꯕ꯭ꯔꯥꯍꯃꯟꯁꯤ ꯃꯤꯇꯩ ꯅꯨꯄꯤꯒꯤ ꯃꯆꯥ ꯑꯣꯏꯔꯦ꯫ ꯑꯗꯨ ꯉꯁꯤ ꯕ꯭ꯔꯥꯍꯃꯟꯒꯤ ꯏꯃꯨꯡ ꯑꯃꯗ ꯑꯩ ꯏꯆꯥ ꯅꯨꯄꯤꯗꯣ ꯕ꯭ꯔꯥꯍꯃꯟ ꯑꯍꯜ ꯑꯃꯒꯤ ꯃꯆꯥ ꯅꯨꯄꯥꯅ ꯂꯧꯕꯤꯈ꯭ꯔꯦ, ꯃꯥꯏ ꯃꯃꯧ ꯑꯣꯏꯔꯦ꯫ ꯑꯗꯨ ꯑꯩꯒꯥ ꯄꯨꯔꯦꯟꯗꯨꯅ ꯑꯩ ꯏꯆꯥ ꯅꯨꯄꯤꯗꯣ ꯃꯈꯨꯠ ꯆꯥꯕꯤꯗ꯭ꯔꯦꯕ, ꯃꯤꯇꯩ ꯅꯤꯉꯣꯜꯅꯦꯅ꯫ ꯃꯋꯥꯗꯨꯁꯨ ꯃꯈꯨꯠ ꯆꯥꯍꯟꯗꯦ꯫ ꯃꯥ ꯂꯧꯔꯤ ꯅꯨꯄꯤꯗꯨꯕꯨ ꯃꯋꯥꯗꯨ ꯃꯈꯨꯠ ꯆꯥꯕ ꯌꯥꯔꯣꯏꯅ ꯊꯤꯡꯉꯤꯕꯅꯤ ꯃꯄꯥꯗꯨꯅ꯫ ꯑꯩ ꯅꯨꯄꯤꯒꯤ ꯃꯈꯨꯠꯇꯣ ꯑꯩꯅ ꯆꯥꯗꯕ ꯍꯥꯏꯕꯁꯦ ꯑꯩ ꯅꯨꯄꯤꯗꯨꯒꯤ ꯄꯨꯛꯅꯤꯡꯁꯤ ꯀꯅꯥ ꯅꯨꯡꯉꯥꯏꯔꯝꯒꯗ꯭ꯔꯥꯕ? ꯑꯩꯅ ꯂꯧꯖꯔꯤꯕ ꯑꯩꯒꯤ ꯃꯣꯂꯥꯡ ꯑꯃꯠꯇꯗ ꯈꯥꯡꯃꯤꯟꯅꯔꯤꯕ ꯅꯨꯄꯤꯗꯨꯒꯤ ꯃꯈꯨꯠꯇꯨ ꯑꯩꯅ ꯆꯥꯗꯕ ꯍꯥꯏꯁꯤꯕꯨ ꯑꯩ ꯅꯨꯄꯤꯗꯨꯒꯤ ꯃꯕꯨꯛꯅꯤꯡꯗ ꯄꯦꯜꯂꯝꯒꯗ꯭ꯔꯥ, ꯍꯔꯥꯎꯔꯝꯒꯗ꯭ꯔꯥ, ꯀꯞꯄꯝꯒꯗ꯭ꯔꯥ, ꯅꯣꯛꯑꯝꯒꯗ꯭ꯔꯥ? ꯃꯁꯤ ꯅꯩꯅꯅꯤꯡꯉꯥꯏ ꯑꯣꯏꯕ ꯋꯥꯅꯤ꯫ ꯑꯗꯨꯒꯤ ꯃꯄꯥ ꯃꯀꯨꯕꯣꯛꯇꯨꯅ ꯃꯆꯥꯗꯨꯅ ꯄꯨꯔꯛꯏꯕ ꯃꯃꯧꯗꯣ, ꯃꯃꯧꯗꯨ ꯅꯨꯡꯁꯤꯅꯗꯤ ꯑꯗꯨꯝ ꯈꯟꯕ, ꯃꯃꯧꯗꯨꯅ ꯁꯣꯛꯄ ꯏꯁꯤꯡ ꯐꯥꯎ ꯊꯛꯄꯤꯗꯕ, ꯃꯗꯨ ꯃꯃꯧꯗꯨꯅ ꯅꯨꯡꯉꯥꯏꯔꯝꯒꯗ꯭ꯔꯥꯕ? ꯅꯨꯡꯉꯥꯏꯐꯝ ꯊꯣꯛꯇꯦ ꯍꯥꯏꯅ ꯈꯜꯂꯤ꯫ ꯑꯗꯨꯒꯤ ꯃꯃꯧꯗꯨꯗꯤ ꯀꯔꯝꯕ ꯅꯤꯉꯣꯜꯅꯣ ꯍꯥꯏꯗꯤ ꯃꯤꯇꯩ ꯅꯤꯉꯣꯜꯅꯦꯕ꯫ ꯑꯗꯨ ꯃꯥ ꯉꯁꯥꯏ ꯃꯤꯇꯩ ꯅꯤꯉꯣꯜ ꯃꯃꯧ ꯅꯨꯄꯤꯗꯨꯒꯤ ꯃꯈꯨꯠ ꯆꯥꯗ꯭ꯔꯤꯕ ꯑꯩꯒꯥ ꯄꯨꯔꯦꯟꯗꯨꯗꯤ ꯀꯅꯥ ꯄꯣꯛꯀꯦ? ꯃꯤꯇꯩ ꯅꯤꯉꯣꯜꯅ ꯄꯣꯛꯏꯑꯕ꯫ ꯃꯁꯤꯅꯤ ꯕꯥꯃꯣꯟꯅ ꯃꯃꯥ ꯃꯅꯥ ꯇꯧꯕ ꯍꯥꯏꯔꯤꯁꯦ꯫ ꯃꯅ ꯑꯩꯅ ꯊꯝꯖꯔꯤꯁꯦ꯫ ꯃꯁꯤ ꯇꯧꯗꯦ ꯍꯥꯏꯕ ꯌꯥꯔꯣꯏ, ꯃꯣꯏ ꯆꯦꯟꯕ ꯌꯥꯔꯣꯏ꯫ ꯁꯤꯡꯅꯕꯁꯨ ꯅꯠꯇꯦ ꯑꯩꯈꯣꯏꯅ ꯍꯥꯏꯖꯔꯤꯁꯦ, ꯇꯧꯔꯤꯕꯗꯨꯃꯛ ꯆꯞ ꯆꯥꯅ ꯍꯥꯏꯖꯕꯩ ꯋꯥꯅꯤ꯫ ꯑꯗꯨꯅ ꯃꯁꯤꯒꯨꯝꯕ ꯑꯩꯈꯣꯏꯒꯤ ꯕ꯭ꯔꯥꯍꯃꯟꯁꯤꯡꯒꯤ ꯆꯠꯅꯕꯤꯗ ꯃꯃꯥ ꯃꯅꯥ ꯇꯧꯕꯒꯤ ꯆꯠꯅꯕꯤꯁꯤꯃꯁꯨ ꯊꯥꯗꯣꯛꯄ ꯐꯩ ꯍꯥꯏꯅ ꯑꯩ ꯊꯝꯖꯅꯤꯡꯏ꯫ ꯃꯔꯝꯗꯤ ꯕ꯭ꯔꯥꯍꯃꯟ ꯍꯥꯏꯕꯁꯤ ꯑꯩꯈꯣꯏꯒꯤ ꯃꯤꯇꯩꯒ ꯄꯨꯟꯅ ꯑꯗꯨꯃꯛ ꯅꯨꯃꯤꯠ ꯊꯥꯅ ꯂꯩꯔꯤꯉꯩ ꯂꯩꯃꯤꯟꯅꯒꯗꯧꯔꯕ, ꯀꯥꯏꯅꯕ ꯌꯥꯔꯔꯣꯏꯗꯕ ꯑꯗꯨꯒꯨꯝꯕ ꯈꯨꯠꯄꯨ ꯑꯃꯅꯤ꯫ ꯑꯩꯈꯣꯏꯒ ꯃꯈꯣꯏꯒ ꯆꯥꯟꯅ ꯆꯦꯟꯅꯅ ꯍꯤꯡꯃꯤꯟꯅꯒꯗꯧꯔꯕꯅꯤ꯫ ꯍꯤꯡꯃꯤꯟꯅꯕꯁꯨ ꯇꯥꯏ, ꯂꯩꯃꯤꯟꯅꯕꯁꯨ ꯃꯊꯧ ꯇꯥꯏ, ꯅꯨꯡꯁꯤꯅꯗꯕꯁꯨ ꯌꯥꯗꯦ, ꯈꯠꯅ ꯆꯩꯅꯕ ꯌꯥꯗꯦ꯫ ꯑꯩꯈꯣꯏꯒꯤ ꯐꯨꯔꯨꯞꯁꯤꯗ ꯇꯤꯜꯂꯔꯕꯅꯤ꯫ ꯃꯤꯇꯩ ꯌꯦꯛ ꯁꯂꯥꯏꯃꯛꯇ ꯇꯤꯟꯗ꯭ꯔꯕꯁꯨ ꯃꯤꯇꯩꯒꯤ ꯐꯨꯔꯨꯞꯇꯗꯤ, ꯐꯨꯗꯗꯤ ꯇꯤꯜꯂꯔꯕ ꯑꯗꯨꯒꯨꯝꯕ ꯕ꯭ꯔꯥꯍꯃꯟ ꯈꯨꯟꯅꯥꯏꯁꯨ ꯄꯨꯛꯅꯤꯡ ꯂꯩꯇꯥꯅ ꯈꯟꯕꯤꯗꯨꯅ ꯃꯃꯥ ꯃꯅꯥ ꯇꯧꯕꯒꯤ ꯆꯠꯅꯕꯤ ꯊꯥꯗꯣꯛꯄ ꯐꯩ ꯍꯥꯏꯕꯁꯤꯃꯁꯨ ꯃꯃꯥꯡꯉꯩꯗ ꯖꯤꯔꯤ ꯂꯝꯗꯝꯗ ꯈꯦꯇ꯭ꯔꯤ ꯁꯚꯥ, ꯕ꯭ꯔꯍ꯭ꯃ ꯁꯚꯥ ꯐꯝꯕ ꯃꯇꯝꯗꯁꯨ ꯋꯥꯐꯝ ꯑꯁꯤ ꯑꯩꯉꯣꯟꯗ ꯅꯨꯃꯤꯠ ꯑꯗꯨꯒꯤ ꯃꯤꯇꯤꯡꯗ ꯀꯔꯤꯒꯨꯝꯕ ꯋꯥꯍꯩ ꯈꯔꯗꯪ ꯉꯥꯡꯕꯤꯌꯨ ꯍꯥꯏꯅ ꯑꯩꯈꯣꯏꯒꯤ ꯃꯤꯇꯤꯡꯒꯤ ꯀꯟꯚꯦꯅꯔꯁꯤꯡꯅ ꯄꯥꯎ ꯑꯃ ꯑꯩꯉꯣꯟꯗ ꯕꯥꯔꯇꯣꯟ ꯑꯃ ꯄꯤꯕꯤꯔꯛꯄꯗꯒꯤ ꯑꯩ ꯋꯥꯐꯝ ꯍꯥꯏꯔꯤꯕ ꯃꯤꯇꯤꯡꯁꯤꯗ ꯋꯥ ꯈꯔ ꯉꯥꯡꯖꯈꯤ꯫ ꯉꯁꯤꯗꯩꯅ ꯆꯍꯤ 12-13ꯒꯤ ꯃꯃꯥꯡꯗ꯫ ꯃꯁꯤꯗ ꯍꯥꯏꯔꯤꯕ ꯋꯥꯐꯝ ꯑꯁꯤꯃꯛ ꯑꯩ ꯊꯥꯡꯒꯠꯆꯈꯤꯕꯅꯤ꯫ ꯑꯩꯅ ꯊꯥꯡꯒꯠꯈꯤꯕ ꯋꯥꯐꯝꯁꯤꯗ ꯕ꯭ꯔꯥꯍꯃꯟ ꯄꯟꯗꯤꯠꯁꯤꯡꯒꯤ ꯃꯥꯏꯀꯩꯗꯒꯤ ꯄꯦꯟꯗꯕ ꯋꯥꯐꯝ ꯀꯌꯥ ꯊꯝꯃꯛꯏ꯫ ꯅꯪꯅ ꯃꯗꯨ ꯍꯥꯏꯕꯗꯤ ꯈꯤꯇꯪ ꯀꯟꯃꯜꯂꯤ, ꯅꯪꯒꯤ ꯋꯥꯗꯨ ꯍꯦꯟꯃꯜꯂꯤ, ꯃꯗꯨꯗꯤ ꯕ꯭ꯔꯥꯍꯃꯟ ꯁꯥꯒꯩ ꯈꯨꯟꯅꯥꯏꯕꯨ ꯏꯟꯊꯣꯛꯅꯕꯒꯤ ꯊꯧꯁꯤꯜꯅꯤ ꯀ ꯍꯥꯏꯗꯅ ꯑꯌꯦꯠꯄ ꯀꯌꯥ ꯑꯃ ꯂꯥꯛꯈꯤ ꯑꯩꯉꯣꯟꯗ꯫ ꯑꯗꯨꯒꯤ ꯋꯥꯌꯦꯠꯁꯤꯡꯗꯨ ꯑꯩꯅ ꯌꯥꯝ ꯂꯥꯏꯅ ꯀꯛꯊꯠꯈꯤ꯫ ꯃꯁꯤ ꯑꯩꯗꯤ ꯕ꯭ꯔꯥꯍꯃꯟ ꯈꯨꯟꯅꯥꯏꯕꯨ ꯅꯨꯡꯁꯤꯗꯕꯒꯤ ꯅꯠꯇꯦ, ꯕ꯭ꯔꯥꯍꯃꯟꯅ ꯆꯠꯊꯔꯤꯕ ꯊꯕꯛ ꯊꯧꯔꯝꯁꯤꯡꯗꯨ ꯃꯤꯇꯩꯁꯤꯡꯅ ꯉꯁꯤꯐꯥꯎ ꯐꯣꯡꯗꯣꯛꯄꯤꯗꯗꯨꯅ ꯂꯩꯕ, ꯃꯤꯇꯩꯁꯤꯡꯅ ꯑꯩꯒꯥꯅ ꯍꯥꯏꯔꯒ ꯂꯣꯏꯔꯦ, ꯑꯩꯒꯥꯅ ꯌꯥꯊꯪ ꯇꯧꯔꯒ ꯂꯣꯏꯔꯦ ꯍꯥꯏꯅ ꯂꯩꯕꯗꯨꯗꯤ ꯉꯁꯤꯒꯤ ꯃꯇꯝꯁꯤꯗ ꯆꯠꯅꯔꯔꯣꯏ, ꯃꯗꯨꯒꯤ ꯃꯇꯝ ꯂꯣꯏꯈ꯭ꯔꯦ꯫ ꯑꯗꯨꯅ ꯅꯣꯏꯅ ꯇꯧꯕ ꯅꯣꯏꯒꯤ ꯅꯔꯥꯟ, ꯑꯩꯈꯣꯏꯅ ꯇꯧꯕ ꯑꯩꯈꯣꯏꯒꯤ ꯏꯔꯥꯟ ꯑꯗꯨ ꯐꯣꯡꯗꯣꯛꯅꯕ ꯈꯪꯃꯤꯟꯅꯕꯒꯤ ꯇꯥꯟꯖꯥ ꯑꯣꯏꯔꯦ ꯍꯥꯏꯗꯅ ꯕ꯭ꯔꯥꯍꯃꯟꯁꯤꯡꯅ ꯇꯧꯔꯤꯕ ꯆꯠꯊꯔꯤꯕ ꯊꯕꯛ ꯑꯗꯨ ꯃꯗꯨ ꯈꯤꯇꯪ ꯅꯤꯌꯣꯝ ꯂꯥꯜꯂꯤ, ꯃꯃꯥ ꯃꯅꯥ ꯇꯧꯕ ꯇꯧꯕꯤꯅꯨ ꯍꯥꯏꯗꯅ ꯍꯥꯏꯖꯕꯇꯅꯤ꯫ ꯊꯣꯏꯗꯣꯛꯅ ꯅꯨꯡꯁꯤꯖꯔꯕ ꯑꯃꯗꯥ ꯂꯣꯏꯁꯪꯒꯤ ꯏꯆꯤꯜ ꯏꯅꯥꯎ, ꯃꯔꯨꯞ ꯃꯄꯥꯡꯁꯤꯡ, ꯏꯆꯦ ꯏꯆꯜ, ꯏꯃꯥ ꯏꯟꯗꯣꯜ, ꯈ꯭ꯋꯥꯏ ꯃꯌꯥꯝꯁꯤꯅ ꯑꯩꯍꯥꯛꯅ ꯅꯣꯡ ꯅꯤꯅꯤꯒꯤ ꯑꯣꯏꯅ ꯏꯝꯐꯥꯜꯗ ꯂꯥꯛꯆꯕꯁꯤꯗ ꯃꯤꯇꯩ ꯈꯨꯟꯅꯥꯏ ꯑꯁꯤꯒꯤ ꯃꯔꯤꯗ ꯁꯣꯠꯊꯗꯨꯅ ꯂꯩꯔꯕ ꯀꯌꯥꯃꯔꯨꯝꯒ ꯃꯔꯤ ꯂꯩꯅꯕ ꯋꯥꯐꯝ ꯈꯔ ꯊꯝꯕꯤꯅꯕꯒꯤꯗꯃꯛ ꯇꯥꯛꯄꯤꯔꯛꯄ, ꯉꯔꯥꯡꯁꯨ ꯑꯩꯅ ꯈꯪꯖꯕ ꯈꯔ ꯏꯒꯤ ꯄꯜ ꯍꯥꯏꯕ ꯇꯣꯄꯤꯛ ꯑꯗꯨꯗ ꯑꯩꯅ ꯈꯪꯖꯕ ꯈꯔ ꯊꯝꯖꯈ꯭ꯔꯦ꯫ ꯉꯁꯤꯒꯤ ꯅꯤꯅꯤ ꯆꯟꯕ ꯅꯨꯃꯤꯠ ꯑꯁꯤꯗ ꯑꯩꯅ ꯊꯝꯖꯅꯤꯡꯉꯤꯕ ꯉꯁꯤꯒꯤ ꯇꯣꯄꯤꯛ ꯑꯁꯤꯒꯤ ꯃꯃꯤꯡꯗꯤ ꯐꯨꯡꯒꯥ ꯍꯥꯏꯕꯁꯤ ꯃꯤꯇꯩꯒꯤ ꯀꯣꯂꯦꯖꯅꯤ ꯍꯥꯏꯕ ꯇꯣꯄꯤꯛ ꯑꯁꯤꯗ ꯊꯝꯖꯒꯦ꯫ ꯃꯃꯥꯡꯉꯩꯗ ꯃꯤꯇꯩ ꯏꯄꯥ ꯏꯄꯨꯁꯤꯡꯅ ꯂꯩꯔꯝꯕ ꯌꯨꯝꯂꯩ ꯀꯩꯔꯩ, ꯃꯤꯇꯩ ꯏꯄꯥ ꯏꯄꯨꯁꯤꯡꯅ ꯂꯩꯔꯝꯕ ꯌꯨꯝꯁꯤꯡꯁꯤ ꯂꯣꯏꯅ ꯌꯨꯡꯅ ꯁꯥꯕ ꯌꯨꯝ ꯉꯥꯛꯇꯅꯤ꯫ ꯑꯋꯥꯡ ꯅꯣꯡꯄꯣꯛ ꯇꯥꯏꯅꯕ ꯆꯤꯡꯈꯩ ꯄꯥꯡꯕꯗ ꯂꯩꯃꯔꯦꯟ ꯀꯥꯒꯤ ꯈꯨꯕꯝ ꯌꯥꯕ, ꯈꯥ ꯅꯣꯡꯆꯨꯞ ꯊꯪꯕ ꯃꯥꯏꯀꯩ ꯁꯟꯊꯣꯡꯗ ꯂꯥꯏꯅꯤꯡꯊꯧ ꯁꯅꯥꯃꯍꯤꯒꯤ ꯈꯨꯕꯝ ꯌꯥꯕ, ꯏꯃꯨꯡꯒꯤ ꯂꯝꯌꯥꯏ ꯑꯁꯤꯃꯛꯇꯗ ꯐꯨꯡꯒꯥꯒꯤ ꯈꯨꯕꯝ ꯌꯥꯗꯨꯅ ꯐꯨꯡꯒꯥꯒꯤ ꯃꯇꯣꯟꯗ ꯄꯨꯡ ꯃꯆꯥ ꯑꯃ ꯊꯣꯜꯂꯒ ꯏꯃꯣꯏꯅꯨ ꯑꯍꯣꯡꯕꯤ ꯏꯃꯥ ꯑꯃꯗꯤ ꯏꯄꯥ ꯏꯄꯨ ꯄꯣꯛꯄ ꯑꯄꯣꯛꯄꯒꯤ ꯏꯕꯨꯡ ꯏꯕꯦꯝꯃ ꯑꯅꯤꯒꯤ ꯇꯨꯡꯅꯐꯝ ꯑꯣꯏꯔꯤꯕ ꯄꯨꯡ ꯃꯆꯥ ꯑꯃ ꯊꯣꯜꯂꯒ ꯊꯝꯃꯤ꯫ ꯃꯗꯨꯕꯨ ꯐꯨꯡꯒꯥ ꯂꯥꯏꯔꯨ ꯍꯥꯏꯅ ꯈꯪꯅꯩ꯫ ꯐꯨꯡꯒꯥ ꯂꯥꯏꯔꯨ ꯍꯥꯏꯕꯁꯤꯒꯤ ꯆꯞ ꯆꯥꯕ ꯋꯥꯍꯟꯊꯣꯛꯇꯤ ꯐꯨꯡꯒꯥꯒꯤ ꯃꯇꯣꯟꯗ ꯂꯩꯔꯤꯕ ꯄꯨꯡ ꯑꯁꯤꯗ ꯑꯔꯨꯕ ꯂꯥꯏꯅ ꯂꯩꯔꯦ ꯍꯥꯏꯕꯒꯤ ꯐꯨꯡꯒꯥ ꯂꯥꯏ ꯑꯔꯨꯕ ꯍꯥꯏꯕꯗꯒꯤ ꯂꯣꯟꯁꯝꯗ ꯐꯨꯡꯒꯥ ꯂꯥꯏꯔꯨ ꯍꯥꯏꯅ ꯈꯪꯅꯔꯤꯕꯅꯤ꯫ ꯃꯔꯝ ꯑꯗꯨꯅ ꯐꯨꯡꯒꯥ ꯍꯥꯏꯕꯁꯤ ꯑꯩꯈꯣꯏ ꯃꯤꯇꯩꯒꯤ ꯀꯣꯂꯦꯖꯅꯤ ꯍꯥꯏꯅ ꯑꯩꯅ ꯊꯝꯖꯅꯤꯡꯉꯤꯕꯗꯤ ꯁꯤꯅꯤ꯫ ꯊꯥꯏꯅꯉꯩꯗꯒꯤꯅ ꯉꯁꯤ ꯐꯥꯎꯕꯗ ꯑꯩꯈꯣꯏꯅ ꯐꯨꯡꯒꯥ ꯋꯥꯔꯤ ꯍꯥꯏꯕ ꯑꯃ ꯏꯇꯠ ꯇꯠꯇꯅ ꯇꯥꯅꯔꯤ, ꯍꯥꯏꯅꯔꯤ꯫ ꯃꯇꯝ ꯑꯃꯗ ꯃꯅꯤꯄꯨꯔ, ꯑꯩꯈꯣꯏꯒꯤ ꯀꯪꯂꯩꯄꯥꯛ ꯑꯁꯤꯗ ꯁ꯭ꯀꯨꯜ ꯀꯣꯂꯦꯖꯅꯆꯤꯡꯕ, ꯂꯣꯏꯅꯅ ꯁ꯭ꯀꯨꯜ ꯀꯣꯂꯦꯖꯅꯆꯤꯡꯕ ꯑꯃꯠꯇ ꯂꯩꯔꯝꯗꯦ꯫ ꯆꯨꯝꯅꯒꯤ ꯄ꯭ꯔꯥꯏꯃꯥꯔꯤ ꯁ꯭ꯀꯨꯜ ꯐꯥꯎꯕ ꯂꯩꯔꯝꯗꯕ ꯂꯩꯄꯥꯛꯅꯤ꯫ ꯁ꯭ꯀꯨꯜ ꯂꯩꯇꯕ ꯂꯝꯁꯤꯗ ꯄꯣꯛꯄ, ꯃꯁꯤꯗ ꯆꯥꯎꯕ ꯑꯩꯈꯣꯏꯒꯤ ꯃꯤꯇꯩ ꯈꯨꯟꯅꯥꯏ ꯃꯤꯌꯥꯝꯁꯦ ꯏꯕ ꯄꯥꯕꯗꯤ ꯂꯣꯏꯅ ꯉꯝꯃꯤ, ꯁ꯭ꯀꯨꯜ ꯂꯩꯖꯗ꯭ꯔꯕꯁꯨ꯫ ꯑꯗꯨꯗꯤ ꯀꯔꯝ ꯍꯥꯏꯅ ꯉꯝꯃꯤꯕꯅꯣ ꯍꯥꯏꯔꯒꯗꯤ, ꯃꯥꯒꯤ ꯃꯥꯒꯤ ꯏꯃꯨꯡ ꯃꯅꯨꯡꯗ ꯃꯃꯥ ꯑꯣꯏꯕ, ꯃꯄꯥ ꯑꯣꯏꯕꯁꯤꯡꯗꯨꯅ ꯃꯆꯥ ꯃꯁꯨꯁꯤꯡꯗ ꯑꯩꯈꯣꯏꯒꯤ ꯏꯌꯦꯛ ꯑꯁꯤꯕꯨ ꯏꯅꯅꯕ, ꯄꯥꯅꯅꯕ, ꯃꯤꯇꯩ ꯄꯨꯌꯥ ꯏꯕ ꯉꯝꯅꯕ, ꯄꯥꯕ ꯉꯝꯅꯕ ꯇꯝꯕꯤꯕꯁꯤꯅ ꯃꯃꯥ ꯃꯄꯥꯁꯤꯡꯒꯤ ꯑꯆꯦꯠꯄ ꯊꯧꯗꯥꯡ ꯑꯣꯏꯔꯝꯃꯤ꯫ ꯃꯔꯝ ꯑꯗꯨꯅ ꯌꯨꯝꯊꯣꯡ ꯈꯨꯗꯤꯡꯃꯛꯇ ꯂꯥꯏꯔꯤꯛ ꯍꯩꯇꯕ ꯍꯥꯏꯕꯁꯤ ꯑꯃꯠꯇ ꯂꯩꯇꯦ, ꯂꯣꯏꯅ ꯂꯥꯏꯔꯤꯛ ꯍꯩꯔꯝꯃꯤ, ꯂꯣꯏꯅ ꯃꯌꯦꯛ ꯈꯪꯉꯝꯃꯤ꯫ ꯍꯧꯖꯤꯛꯀꯤ ꯆꯥꯎꯈꯠꯂꯕ ꯃꯇꯝꯁꯤꯗꯗꯤ ꯇꯝꯍꯧꯗꯕ ꯂꯥꯏꯔꯤꯛ ꯍꯩꯇꯕ ꯃꯌꯥꯝ ꯑꯃ ꯌꯥꯎꯔꯤ, ꯑꯍꯩꯕꯅ ꯃꯁꯤꯡ ꯍꯦꯟꯖꯔꯕꯁꯨ꯫ ꯃꯇꯝꯗꯨꯗꯗꯤ ꯍꯩꯇꯕ ꯍꯥꯏꯕꯁꯤ ꯂꯩꯇꯦ, ꯂꯣꯏꯅ ꯍꯩ꯫ ꯑꯗꯨꯅ ꯆꯥꯎꯈꯠꯄꯒꯤ ꯃꯑꯣꯡ ꯃꯇꯧꯁꯤ ꯍꯥꯟꯅꯒ ꯍꯧꯖꯤꯛꯀ ꯌꯥꯝꯅ ꯈꯦꯠꯅꯩ꯫ ꯍꯥꯟꯅꯒꯤ ꯆꯥꯎꯈꯠꯄꯁꯤꯅ ꯃꯤꯇꯩꯒꯤ ꯅꯥꯠ, ꯂꯥꯏꯅꯤꯡ, ꯂꯥꯏꯁꯣꯟ, ꯌꯨꯝꯂꯩ, ꯀꯩꯔꯩ, ꯐꯤꯖꯦꯠ ꯆꯥꯛꯆꯦꯠ, ꯐꯨꯡꯒꯥꯒꯤ ꯃꯇꯥꯡꯁꯦ ꯍꯌꯦꯡ ꯑꯃꯨꯛ ꯇꯥꯔꯁꯤ ꯃꯌꯥꯝ꯫ ꯉꯁꯤꯒꯤ ꯑꯣꯏꯅꯗꯤ ꯋꯥꯔꯤ ꯃꯇꯦꯛꯁꯦ ꯁ꯭ꯋꯥꯏꯗ ꯂꯣꯏꯁꯤꯜꯂꯁꯤ, ꯑꯗꯨꯒ ꯍꯌꯦꯡ ꯑꯃꯨꯛ ꯇꯥꯃꯤꯟꯅꯁꯤ ꯐꯨꯡꯒꯥꯒꯤ ꯃꯇꯦꯛꯁꯦ꯫